ꯀꯟꯇ꯭ꯔꯣꯜ ꯄ꯭ꯔꯣꯒ꯭ꯔꯥꯝꯒꯤ ꯃꯈꯥꯗ ꯄꯥꯡꯊꯣꯛꯏꯕ ꯑꯗꯨꯒꯨꯝꯕ ꯗꯣꯛꯇꯔ ꯀꯩꯅꯣ ꯑꯃꯅ ꯐꯣꯡꯗꯣꯛꯈꯤꯕ ꯋꯥꯐꯝ ꯑꯩꯈꯣꯏ ꯂꯩꯔꯦ꯫ ꯍꯥꯏꯔꯤꯕ ꯃꯍꯥꯛꯅ ꯐꯣꯡꯗꯣꯛꯈꯤꯕ ꯋꯥꯐꯝꯁꯤꯡ ꯑꯗꯨꯒꯤ ꯃꯅꯨꯡꯗ ꯍꯧꯖꯤꯛ ꯐꯥꯎꯕꯗ ꯏꯝꯐꯥꯜ ꯋꯦꯁꯇ ꯇꯣꯉꯥꯟ ꯇꯣꯉꯥꯟꯕ ꯀꯦꯁ 90 ꯊꯦꯡꯅꯔꯦ, ꯑꯗꯨꯒ ꯏꯝꯐꯥꯜ ꯏꯁꯇꯅ ꯀꯦꯁ 18 ꯊꯦꯡꯅꯔꯤ, ꯑꯗꯨꯒ ꯊꯧꯕꯥꯜ ꯗꯤꯁꯇ꯭ꯔꯤꯛꯇ ꯀꯦꯁ 12, ꯕꯤꯁꯅꯨꯄꯨꯔꯗ ꯀꯦꯁ 11, ꯆꯨꯔꯆꯥꯟꯄꯨꯔꯗ ꯀꯦꯁ ꯃꯔꯤ, ꯑꯗꯨꯒ ꯀꯥꯡꯄꯣꯛꯄꯤꯗꯁꯨ ꯃꯔꯤ, ꯆꯥꯟꯗꯦꯜꯗꯅ ꯑꯅꯤ, ꯑꯗꯨꯒ ꯁꯦꯅꯥꯄꯇꯤꯗꯅ ꯑꯃ ꯊꯦꯡꯅꯔꯦ ꯍꯥꯏꯕ ꯄꯥꯎ ꯑꯁꯤ ꯂꯩꯔꯤ꯫ ꯑꯗꯨꯒ ꯍꯥꯏꯔꯤꯕ ꯚꯦꯛꯇꯔ ꯕꯣꯔꯟ ꯑꯩꯈꯣꯏꯒꯤ ꯀꯥꯡꯗꯒꯤ ꯁꯟꯗꯣꯔꯛꯄ ꯂꯥꯏꯆꯠ ꯑꯃ ꯑꯣꯏꯔꯤꯕ ꯗꯦꯡꯒꯤꯒꯤ ꯂꯥꯏꯆꯠ ꯑꯁꯤ ꯀꯟꯇ꯭ꯔꯣꯜ ꯇꯧꯅꯕ ꯀꯩꯅꯣꯒꯤ ꯃꯅꯤꯄꯨꯔꯒꯤ ꯁ꯭ꯇꯦꯠ ꯂꯩꯉꯥꯛꯀꯤ ꯃꯥꯏꯀꯩꯗꯒꯤ ꯃꯔꯤ ꯂꯩꯅꯕ ꯗꯤꯄꯥꯔꯠꯃꯦꯟꯠꯀꯤ ꯂꯣꯏꯁꯪꯁꯤꯡꯅꯁꯨ ꯑꯀꯟꯕ ꯆꯦꯛꯁꯤꯟ ꯊꯧꯔꯥꯡ ꯂꯧꯈꯠꯂꯤ꯫ ꯑꯗꯨꯕꯨ ꯃꯤꯌꯥꯝꯅꯁꯨ ꯍꯥꯏꯔꯤꯕ ꯂꯥꯏꯆꯠ ꯑꯁꯤꯗꯒꯤ ꯉꯥꯛꯊꯣꯛꯅꯕ ꯇꯣꯉꯥꯟ ꯇꯣꯉꯥꯟꯕ ꯏꯁꯥꯅ ꯂꯧꯈꯠꯄ ꯌꯥꯕ ꯆꯦꯛꯁꯤꯟ ꯊꯧꯔꯥꯡꯁꯤꯡ ꯂꯧꯈꯠꯄꯤꯌꯨ ꯍꯥꯏꯕ ꯋꯥꯐꯝꯁꯤꯡ ꯐꯣꯡꯗꯣꯔꯛꯄ ꯂꯩꯔꯤ꯫ ꯃꯁꯤꯃꯛꯁꯨ ꯑꯩꯈꯣꯏ ꯌꯥꯝ ꯆꯦꯛꯁꯤꯟꯅꯤꯡꯉꯥꯏ ꯑꯣꯏꯕ ꯑꯃꯁꯨꯡ ꯍꯥꯏꯔꯤꯕ ꯂꯥꯏꯆꯠ ꯑꯁꯤꯗꯒꯤ ꯑꯩꯈꯣꯏ ꯃꯇꯧ ꯀꯔꯝꯅ ꯉꯥꯛꯊꯣꯛꯀꯗꯒꯦ, ꯂꯥꯏꯆꯠ ꯑꯁꯤ ꯃꯇꯧ ꯀꯔꯝꯅ ꯂꯩꯍꯜꯂꯣꯏꯒꯗꯒꯦ ꯍꯥꯏꯕꯁꯤ ꯑꯩꯈꯣꯏ ꯄꯨꯝꯅꯃꯛꯅ ꯆꯦꯛꯁꯤꯟꯃꯤꯟꯅꯕ, ꯈꯪꯃꯤꯟꯅꯕ ꯃꯊꯧ ꯇꯥꯏ ꯍꯥꯏꯕ ꯋꯥꯐꯝꯗꯨꯅꯤ꯫ ꯑꯗꯨꯕꯨ ꯑꯇꯣꯞ ꯑꯇꯣꯞꯄ ꯄꯥꯎ ꯈꯔꯗꯪ ꯂꯧꯈꯠꯂꯕ ꯃꯇꯝꯗ ꯑꯩꯈꯣꯏ ꯂꯥꯛꯏꯕ ꯑꯥꯒꯁꯀꯤ ꯇꯥꯡ 15, 15 ꯑꯥꯒꯁ ꯑꯩꯈꯣꯏ ꯚꯥꯔꯠꯀꯤ ꯅꯤꯡꯈꯥ ꯇꯝꯕꯒꯤ ꯄꯥꯂꯟ ꯊꯧꯔꯝ ꯑꯁꯤꯒꯤ ꯃꯥꯡꯑꯣꯏꯅꯅ ꯑꯩꯈꯣꯏ ꯄꯥꯝꯗꯕ ꯊꯧꯗꯣꯛꯁꯤꯡ ꯊꯣꯛꯇꯅꯕ ꯁꯦꯀ꯭ꯌꯨꯔꯤꯇꯤ ꯐꯣꯔꯁꯀꯤ ꯃꯥꯏꯀꯩꯗꯒꯤ ꯇꯣꯉꯥꯟ ꯇꯣꯉꯥꯟꯕ ꯃꯐꯝꯁꯤꯡꯗ ꯆꯦꯛꯁꯤꯟ ꯊꯧꯔꯥꯡꯒꯤ ꯊꯕꯛ ꯀꯌꯥ ꯂꯧꯈꯠꯂꯤ꯫ ꯉꯁꯤꯁꯨ ꯉꯁꯤ ꯑꯌꯨꯛꯇꯒꯤ ꯍꯧꯅ ꯑꯀꯟꯕ ꯏꯝꯐꯥꯜ ꯁꯤꯇꯤꯒꯤ ꯃꯅꯨꯡꯗ ꯆꯦꯛꯁꯤꯟ ꯊꯧꯔꯥꯡ ꯂꯧꯈꯠꯂꯤ꯫ ꯉꯔꯥꯡꯁꯨ ꯇꯣꯉꯥꯟ ꯇꯣꯉꯥꯟꯕ ꯃꯐꯝ ꯃꯔꯤ ꯃꯉꯥꯗ ꯑꯩꯈꯣꯏ ꯏꯝꯐꯥꯜ ꯏꯁ ꯋꯦꯁ ꯗꯤꯁꯇ꯭ꯔꯤꯛꯀꯤ ꯄꯨꯂꯤꯁꯁꯤꯡꯅ ꯑꯣꯄꯔꯦꯁꯟꯁꯤꯡ ꯆꯠꯊꯈꯤ꯫ ꯍꯥꯏꯔꯤꯕ ꯑꯣꯄꯔꯦꯁꯟꯁꯤꯡ ꯑꯗꯨꯗ ꯏꯝꯐꯥꯜ ꯋꯦꯁꯅ ꯆꯠꯊꯈꯤꯕ ꯑꯣꯄꯔꯦꯁꯟ ꯑꯃꯗ ꯇꯣꯉꯥꯟ ꯇꯣꯉꯥꯟꯕ ꯑꯥꯏꯟ ꯌꯥꯗꯕ ꯈꯨꯠꯂꯥꯏ ꯄꯥꯏꯕꯁꯤꯡꯅ ꯂꯣꯠꯇꯨꯅ ꯊꯝꯂꯝꯕꯅꯤ ꯍꯥꯏꯕ ꯊꯥꯖꯕ ꯈꯨꯠꯂꯥꯏ ꯈꯔꯁꯨ ꯀꯥꯡꯄꯣꯛꯄꯤꯒꯤ ꯑꯦꯔꯤꯌꯥ ꯑꯃꯁꯨꯡ ꯉꯁꯥꯏ ꯑꯦꯔꯤꯌꯥꯗꯒꯤ ꯐꯥꯒꯠꯈꯤꯕ ꯂꯩꯈꯤ꯫ ꯑꯗꯨꯒ ꯃꯈꯥ ꯇꯥꯅꯁꯨ ꯉꯁꯤꯁꯨ ꯃꯐꯝ ꯈꯔꯗ ꯑꯣꯄꯔꯦꯁꯟ ꯆꯠꯊꯔꯤ ꯍꯥꯏꯕ ꯄꯥꯎ ꯐꯪꯉꯤ꯫ ꯍꯥꯏꯔꯤꯕ ꯏꯟꯗꯤꯄꯦꯟꯗꯦꯟꯁ ꯗꯦꯒꯤ ꯊꯧꯔꯝ ꯑꯁꯤ ꯇꯣꯉꯥꯟ ꯇꯣꯉꯥꯟꯕ ꯑꯥꯏꯟ ꯌꯥꯗ꯭ꯔꯕ ꯂꯥꯜꯍꯧ ꯂꯨꯞ ꯀꯌꯥꯅꯁꯨ ꯚꯥꯔꯠ ꯅꯤꯡꯈꯥ ꯇꯝꯕꯒꯤ ꯄꯥꯂꯟ ꯑꯁꯤ ꯌꯥꯅꯤꯡꯗꯕ ꯐꯣꯡꯗꯣꯛꯄꯒ ꯂꯣꯏꯅꯅ ꯑꯩꯈꯣꯏ ꯅꯨꯃꯤꯠ ꯑꯁꯤꯗ ꯇꯣꯉꯥꯟ ꯇꯣꯉꯥꯟꯕ ꯃꯐꯝꯗ ꯑꯩꯈꯣꯏ ꯕꯣꯏꯀꯣꯠ ꯇꯧꯕ ꯑꯃꯁꯨꯡ ꯀꯥꯔꯐ꯭ꯌꯨ, ꯂꯝꯕꯤ ꯆꯠꯊꯣꯛ ꯆꯠꯁꯤꯟ ꯇꯧꯕꯗ ꯑꯊꯤꯡꯕ ꯊꯝꯕ ꯂꯥꯎꯊꯣꯛꯄꯒꯤ ꯑꯩꯈꯣꯏ ꯄꯥꯎꯆꯦꯁꯤꯡꯗ ꯊꯦꯡꯅꯈ꯭ꯔꯦ꯫ ꯑꯗꯨꯅ ꯄꯥꯝꯗꯕ ꯊꯧꯗꯣꯛꯁꯤꯡ ꯊꯣꯛꯂꯛꯇꯅꯕ ꯁꯦꯀ꯭ꯌꯨꯔꯤꯇꯤ ꯐꯣꯔꯁꯀꯤ ꯃꯥꯏꯀꯩꯗꯒꯤ ꯑꯀꯟꯕ ꯆꯦꯛꯁꯤꯟ ꯊꯧꯔꯥꯡ ꯂꯧꯈꯠꯂꯛꯄ ꯑꯣꯏꯒꯅꯤ ꯍꯥꯏꯕ ꯋꯥꯐꯝꯁꯤꯃ ꯂꯩꯔꯤ꯫ ꯑꯗꯨꯒ ꯑꯃꯔꯣꯝꯗ ꯉꯔꯥꯡꯁꯤ ꯑꯩꯈꯣꯏ United Council for Restoration of Communal Harmonyꯒꯤ ꯍꯥꯏꯕ ꯑꯣꯔꯒꯅꯥꯏꯖꯦꯁꯟ ꯑꯁꯤꯅ ꯁꯤꯜꯂꯀꯥꯟꯗ ꯉꯔꯥꯡ ꯗꯥꯟꯁ ꯑꯦꯀꯥꯗꯃꯤꯗ ꯑꯩꯈꯣꯏ ꯇꯣꯉꯥꯟ ꯇꯣꯉꯥꯟꯕ ꯀꯟꯚꯦꯟꯁꯟ ꯑꯃ ꯄꯥꯡꯊꯣꯛꯈꯤ꯫ ꯍꯥꯏꯔꯤꯕ ꯀꯟꯚꯦꯟꯁꯟ ꯑꯗꯨꯗ ꯂꯧꯕ ꯇꯣꯉꯥꯟ ꯇꯣꯉꯥꯟꯕ ꯋꯥꯔꯦꯞ ꯈꯔꯁꯨ ꯂꯧꯈꯤ꯫ ꯍꯥꯏꯔꯤꯕ ꯋꯥꯔꯦꯞꯁꯤꯡ ꯑꯗꯨꯒꯤ ꯃꯅꯨꯡꯗ ꯑꯩꯈꯣꯏ ꯍꯧꯖꯤꯛ ꯑꯥꯏꯟ ꯀꯥꯏꯅ, ꯅꯤꯌꯣꯝ ꯀꯥꯏꯅ ꯆꯪꯁꯤꯜꯂꯛꯂꯤꯕ ꯑꯩꯈꯣꯏꯒꯤ ꯏꯃꯤꯒ꯭ꯔꯦꯟꯠꯁꯤꯡ ꯑꯁꯤ ꯃꯄꯨꯡ ꯐꯥꯅ ꯇꯥꯟꯊꯣꯛꯈꯤꯕ ꯍꯥꯏꯕ ꯋꯥꯐꯝꯁꯤꯡ ꯌꯥꯎꯔꯤ꯫ ꯅꯥꯀꯜ ꯑꯃꯔꯣꯝꯗ ꯂꯝꯗꯝꯁꯤꯗ ꯈꯨꯟꯗꯥꯃꯤꯟꯅꯔꯤꯕ ꯀꯥꯡꯂꯨꯞ ꯐꯨꯔꯨꯞ ꯃꯁꯦꯟꯒꯤ ꯃꯔꯛꯇ ꯊꯣꯛꯏꯕ ꯅꯨꯡꯁꯤꯅꯗꯕ ꯈꯠꯅ ꯆꯩꯅꯕꯒꯤ ꯊꯧꯗꯣꯛ ꯊꯣꯛꯏ ꯃꯔꯛ ꯑꯁꯤꯗ ꯑꯩꯈꯣꯏ ꯂꯝꯗꯝꯁꯤꯗ ꯂꯩꯔꯤꯕ ꯑꯩꯈꯣꯏ ꯃꯩꯇꯩ ꯄꯥꯉꯜꯒꯤ ꯏꯆꯤꯜ ꯏꯅꯥꯎꯁꯤꯡꯅ ꯃꯥꯏꯀꯩ ꯑꯃꯠꯇꯗ ꯑꯩꯈꯣꯏ ꯃꯇꯦꯡ ꯄꯥꯡꯕ ꯇꯧꯒꯅꯨ ꯈꯣꯠꯀꯅꯨ ꯍꯥꯏꯕ ꯋꯥꯐꯝꯁꯤꯡ ꯉꯔꯥꯡ ꯑꯃꯨꯛ ꯀꯨꯀꯤ ꯃꯥꯏꯀꯩꯗꯒꯤ ꯐꯣꯡꯗꯣꯛꯈꯤꯕ ꯂꯩ꯫ ꯑꯃꯨꯛ ꯀꯨꯀꯤ ꯃꯥꯏꯀꯩꯗꯒꯤ ꯐꯣꯡꯗꯣꯛꯈꯤꯕ ꯋꯥꯐꯝ ꯑꯁꯤ ꯑꯩꯈꯣꯏ ꯀꯔꯤꯒꯨꯝꯕ ꯍꯥꯏꯔꯤꯕ ꯂꯦꯞꯈꯤꯕ ꯋꯥꯔꯦꯞ ꯑꯗꯨꯅ ꯑꯗꯨꯒꯤ ꯋꯥꯡꯃꯗ ꯊꯕꯛ ꯇꯧꯔꯝꯕꯁꯤꯡꯗꯤ ꯀꯝꯃꯨꯅꯤꯇꯤꯅ ꯑꯣꯏꯅ ꯃꯈꯣꯏꯗ ꯉꯥꯛꯄꯤꯕ ꯑꯃꯁꯨꯡ ꯁꯄꯣꯔꯠ ꯇꯧꯕ ꯂꯩꯔꯣꯏ꯫ ꯃꯗꯨꯗ ꯃꯁꯥ ꯃꯁꯥꯅ ꯂꯧꯖꯈꯤꯕ, ꯊꯦꯡꯅꯈꯤꯕ, ꯇꯧꯖꯈꯤꯕ ꯊꯕꯛꯁꯤꯡ ꯑꯗꯨꯒꯤ ꯗꯥꯏꯇ꯭ꯌ ꯃꯁꯥ ꯃꯁꯥꯅ ꯄꯨꯖꯒꯗꯕꯅꯤ ꯍꯥꯏꯕ ꯋꯥꯐꯝꯁꯤꯡ ꯐꯣꯡꯗꯣꯛꯏ꯫ ꯂꯣꯏꯅ ꯂꯣꯏꯅꯅ ꯑꯩꯈꯣꯏ ꯑꯣꯄꯣꯖꯤꯁꯟ ꯄꯥꯔꯇꯤꯒꯤ ꯃꯥꯏꯀꯩꯗꯒꯤ ꯊꯝꯂꯛꯈꯤꯕ ꯋꯥꯐꯝꯁꯤꯡ ꯉꯔꯥꯡ BJP Manipur ꯁ꯭ꯇꯦꯠꯀꯤ ꯄ꯭ꯔꯁꯤꯗꯦꯟꯠ A ꯁꯔꯗꯥꯅ ꯁꯦꯡꯗꯣꯛꯈꯤꯕ ꯋꯥꯐꯝ ꯂꯩ꯫ ꯍꯥꯏꯕꯗꯤ ꯄꯥꯔꯂꯤꯌꯥꯃꯦꯟꯠꯇ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯌꯨꯅꯤꯌꯟ ꯍꯣꯝ ꯃꯤꯅꯤꯁꯇꯔꯅ ꯃꯅꯤꯄꯨꯔꯒꯤ ꯏꯁꯨꯒꯤ ꯃꯇꯥꯡꯗ ꯌꯥꯝ ꯐꯖꯕ ꯋꯥꯐꯝ ꯐꯣꯡꯗꯣꯛꯈ꯭ꯔꯦ꯫ ꯑꯗꯨꯕꯨ ꯀꯣꯡꯒ꯭ꯔꯦꯁꯀꯤ ꯃꯥꯏꯀꯩꯗꯒꯤ ꯅꯣ ꯀꯟꯐꯤꯗꯦꯟꯁ ꯃꯣꯁꯟ ꯊꯥꯡꯒꯠꯇꯅ ꯑꯗꯨ ꯅꯨꯃꯤꯠ 3ꯅꯤ ꯁꯨꯞꯅ ꯈꯟꯅꯔꯛꯄ ꯃꯇꯝꯗ ꯄ꯭ꯔꯥꯏꯝ ꯃꯤꯅꯤꯁꯇꯔꯅ ꯃꯅꯤꯄꯨꯔꯒꯤ ꯋꯥꯐꯝ ꯄꯨꯊꯣꯔꯛꯄ ꯃꯇꯝꯗ ꯀꯣꯡꯒ꯭ꯔꯦꯁ ꯄꯥꯔꯇꯤꯅ ꯍꯥꯎꯁꯇꯒꯤ ꯃꯄꯥꯟ ꯊꯣꯛꯈꯤꯕ ꯑꯗꯨ ꯃꯤꯆꯦꯟꯅꯤ ꯍꯥꯏꯕ ꯃꯔꯥꯟ ꯐꯥꯎꯕ ꯁꯤꯈꯤ꯫ ꯂꯣꯏꯅ ꯂꯣꯏꯅꯅ ꯏꯟꯗꯤꯌꯥꯅ ꯅꯤꯡꯇꯝꯂꯕ ꯃꯇꯨꯡꯗ ꯆꯍꯤ 65 ꯂꯩꯉꯥꯛ ꯁꯥꯁꯟ ꯄꯥꯏꯔꯝꯕ ꯀꯣꯡꯒ꯭ꯔꯦꯁ ꯄꯥꯔꯇꯤꯅ ꯊꯥꯔꯝꯕ ꯑꯩꯈꯣꯏꯒꯤ ꯆꯥꯔ ꯑꯗꯨꯒꯤ ꯃꯍꯩꯅ ꯉꯁꯤ ꯂꯝꯗꯝ ꯑꯁꯤꯒꯤ ꯄ꯭ꯔꯖꯥ ꯃꯤꯌꯥꯝꯅ ꯋꯥꯕꯅꯤ ꯍꯥꯏꯕ ꯋꯥꯐꯝ ꯐꯣꯡꯗꯣꯛꯈꯤ꯫ ꯁꯔꯗꯥꯅ ꯐꯣꯡꯗꯣꯛꯈꯤꯕ ꯋꯥꯐꯝꯁꯤꯡ ꯑꯗꯨꯒꯤ ꯃꯔꯛꯇ 1993ꯗ ꯊꯣꯛꯈꯤꯕ ꯑꯗꯨꯒꯨꯝꯂꯕ ꯅꯥꯒꯥ ꯀꯨꯀꯤꯒꯤ ꯏꯔꯥꯡ, ꯑꯗꯩ ꯃꯩꯇꯩ ꯄꯥꯉꯜꯒꯤ ꯏꯔꯥꯡ, ꯀꯨꯀꯤ ꯑꯃꯁꯨꯡ ꯄꯥꯏꯇꯦꯒꯤ ꯏꯔꯥꯡ ꯍꯥꯏꯔꯤꯕ ꯊꯧꯗꯣꯛꯁꯤꯡ ꯑꯗꯨ ꯃꯤꯑꯣꯏ ꯀꯌꯥꯒꯤ ꯄꯨꯟꯁꯤ ꯄꯤꯈꯝꯅꯈꯤ꯫ ꯃꯗꯨ ꯀꯣꯡꯒ꯭ꯔꯦꯁꯅ ꯄꯥꯜꯂꯤꯉꯩ ꯃꯇꯝꯗ ꯂꯝꯗꯝ ꯑꯁꯤꯗ ꯊꯣꯛꯈꯤꯕ ꯏꯔꯥꯡꯁꯤꯡꯅꯤ꯫ ꯍꯥꯏꯔꯤꯕ ꯃꯇꯝ ꯑꯗꯨꯗ ꯀꯣꯡꯒ꯭ꯔꯦꯁꯀꯤ ꯄꯥꯔꯂꯤꯌꯥꯃꯦꯟꯠ ꯄꯥꯔꯂꯥꯃꯦꯟꯠꯇ ꯐꯥꯎꯕ ꯄꯨꯈꯠꯂꯒ ꯈꯟꯅꯈꯤꯗꯦ꯫ ꯚꯥꯔꯠꯀꯤ ꯄ꯭ꯔꯥꯏꯝ ꯃꯤꯅꯤꯁꯇꯔ ꯑꯃꯗꯤ ꯌꯨꯅꯤꯌꯟ ꯍꯣꯝ ꯃꯤꯅꯤꯁꯇꯔ ꯁ꯭ꯇꯦꯠ ꯑꯁꯤꯗ ꯂꯥꯛꯈꯤꯕ ꯂꯩꯇꯦ꯫ ꯑꯗꯨꯕꯨ ꯁ꯭ꯇꯦꯠ ꯑꯁꯤꯒꯤ ꯑꯣꯏꯅꯗꯤ ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍ ꯂꯥꯛꯇꯨꯅ ꯑꯃꯁꯨꯡ ꯇꯣꯉꯥꯟ ꯇꯣꯉꯥꯟꯕ ꯀꯥꯎꯟꯁꯤꯜ ꯑꯣꯐ ꯃꯤꯅꯤꯁꯇꯔ ꯀꯌꯥ ꯂꯥꯛꯑꯒ ꯌꯦꯡꯁꯤꯟꯕꯒꯤ ꯊꯧꯗꯣꯛ ꯂꯩ꯫ ꯚꯥꯔꯠ ꯁꯔꯀꯥꯔꯒꯤ ꯃꯥꯏꯀꯩꯗꯒꯤꯁꯨ ꯍꯥꯏꯔꯤꯕ ꯂꯝꯗꯝ ꯑꯁꯤꯗ ꯊꯣꯛꯂꯤꯕ ꯏꯔꯥꯡ ꯑꯁꯤ ꯁꯥꯟꯇꯤ ꯑꯣꯏꯅ ꯄꯨꯔꯛꯅꯕ ꯍꯣꯠꯅꯔꯤ ꯍꯥꯏꯕ ꯁꯔꯗꯥꯅ ꯋꯥꯐꯝꯁꯤꯡ ꯐꯣꯡꯗꯣꯛꯏ꯫ ꯔꯥꯍꯨꯜ ꯒꯥꯟꯙꯤꯗ ꯆꯥꯔꯖ ꯇꯧꯔꯀꯥꯟꯗ ꯁꯔꯗꯥꯅ ꯍꯥꯏ, ꯔꯥꯍꯨꯜ ꯒꯥꯟꯙꯤꯅ ꯚꯥꯔꯠꯇꯅ ꯃꯍꯥꯛꯀꯤ ꯚꯥꯔꯠ ꯖꯇ꯭ꯔꯣꯒꯤ ꯈꯣꯡꯆꯠ ꯆꯠꯂꯤ, ꯑꯗꯨꯕꯨ ꯃꯅꯤꯄꯨꯔꯗ ꯂꯥꯛꯄ ꯃꯇꯝꯗꯗꯤ ꯃꯅꯤꯄꯨꯔ ꯇꯣꯔꯣ ꯍꯥꯏꯕ ꯈꯣꯡꯆꯠ ꯑꯗꯨ ꯆꯠꯄꯅꯤ꯫ ꯃꯍꯥꯛꯀꯤ ꯋꯥꯐꯝ ꯑꯗꯨ ꯁꯦꯟꯒꯤ ꯃꯃꯥꯏ ꯑꯅꯤ ꯂꯣꯡꯕꯒ ꯆꯞ ꯃꯥꯟꯅꯩ ꯍꯥꯏꯕ ꯋꯥꯐꯝꯁꯤꯡ ꯐꯣꯡꯗꯣꯛꯄꯒ ꯊꯝꯈꯤ꯫ ꯑꯗꯨ ꯄꯥꯎꯃꯤꯁꯤꯡꯅ ꯍꯪꯈꯤꯕ ꯋꯥꯍꯪ ꯑꯃꯗ ꯚꯥꯔꯇꯤꯌ ꯖꯅꯇꯥ ꯄꯥꯔꯇꯤꯒꯤ MLA 40ꯅ ꯈꯨꯌꯦꯛ ꯄꯤꯔꯀꯥꯟꯗ ꯚꯥꯔꯠꯀꯤ ꯄ꯭ꯔꯥꯏꯝ ꯃꯤꯅꯤꯁꯇꯔꯗ ꯄꯤꯁꯤꯟꯈꯤꯕ ꯃꯦꯃꯣꯔꯦꯟꯗꯝ ꯑꯗꯨꯗ ꯃꯅꯤꯄꯨꯔꯗꯒꯤ ꯑꯁꯥꯝ ꯔꯥꯏꯐꯜꯁ ꯂꯧꯊꯣꯛꯅꯕ ꯋꯥꯐꯝ ꯄꯜꯂꯤ꯫ ꯑꯗꯨ ꯍꯥꯏꯔꯤꯕ ꯋꯥꯐꯝꯁꯤꯡ ꯑꯗꯨ ꯀꯗꯥꯏ ꯐꯥꯎꯕ ꯈꯣꯡꯖꯦꯜ ꯌꯥꯡꯅ ꯆꯪꯁꯤꯜꯂꯕꯒꯦ ꯍꯥꯏꯅ ꯍꯪꯕ ꯃꯇꯝꯗ, ꯁꯔꯗꯥꯅ ꯄꯤꯈꯤꯕ ꯄꯥꯎꯈꯨꯝꯗ ꯃꯅꯤꯄꯨꯔꯒꯤ ꯄ꯭ꯔꯖꯥꯒꯤ ꯃꯤꯌꯥꯝꯒꯤ ꯑꯄꯥꯝꯕꯒꯤꯗꯃꯛ ꯄꯥꯔꯇꯤꯅ, BJPꯅ ꯐꯤꯔꯦꯞ ꯂꯧꯕꯅꯤ꯫ ꯑꯗꯨꯕꯨ ꯍꯧꯖꯤꯛ ꯐꯥꯎꯕꯒꯤ ꯑꯣꯏꯅꯗꯤ ꯁꯦꯟꯇꯔ ꯂꯩꯉꯥꯛꯇꯒꯤ ꯇꯣꯉꯥꯟꯕ ꯔꯦꯁꯄꯣꯟꯁ ꯑꯃꯠꯇ ꯂꯥꯛꯇ꯭ꯔꯤ ꯍꯥꯏꯕ ꯋꯥꯐꯝ ꯊꯝꯈꯤ꯫ ꯑꯇꯣꯞꯄ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯁꯔꯗꯥꯅ ꯍꯥꯏꯈꯤ ꯃꯗꯨꯗꯤ ꯂꯝꯗꯝ ꯑꯁꯤꯗ ꯊꯣꯛꯏꯕ ꯅꯨꯄꯤ ꯑꯉꯥꯡꯒꯤ ꯃꯊꯛꯇ ꯆꯠꯊꯕ ꯍꯤꯡꯁꯥꯒꯤ ꯊꯧꯗꯣꯛꯁꯤꯡꯒꯤ ꯃꯥꯌꯣꯛꯇ ꯚꯥꯔꯇꯤꯌ ꯖꯅꯇꯥ ꯄꯥꯔꯇꯤ, BJPꯅ ꯑꯗꯨꯃꯛ ꯂꯦꯞꯄꯒ ꯂꯩ꯫ ꯃꯗꯨꯒꯤꯗꯃꯛ ꯃꯇꯤꯛ ꯆꯥꯕ ꯆꯩꯔꯥꯛ ꯄꯤꯅꯕ ꯃꯔꯤ ꯂꯩꯅꯕ ꯂꯣꯏꯁꯪ ꯑꯃꯁꯨꯡ ꯁꯦꯟꯇꯔ ꯂꯩꯉꯥꯛꯇ ꯇꯛꯁꯤꯟꯒꯅꯤ ꯍꯥꯏꯕ ꯋꯥꯐꯝꯁꯤꯡ ꯊꯝꯈꯤ꯫ ꯍꯥꯏꯔꯤꯕ ꯊꯧꯗꯣꯛꯁꯤꯡ ꯑꯁꯤꯅ ꯑꯩꯈꯣꯏ ꯉꯔꯥꯡꯗꯒꯤ ꯉꯁꯤ ꯐꯥꯎꯕꯗ ꯊꯣꯛꯄ ꯊꯧꯗꯣꯛꯁꯤꯡꯗꯒꯤ ꯃꯔꯨꯑꯣꯏꯕ ꯄꯥꯎ ꯑꯣꯏꯅ ꯂꯧꯈꯠꯄ ꯌꯥꯕ ꯄꯥꯎꯁꯤꯡ ꯑꯣꯏꯔꯤ, ꯔꯥꯀꯦꯁ꯫ ꯑꯣꯀꯦ, ꯁꯥꯔ, ꯑꯩꯈꯣꯏ ꯉꯁꯤꯒꯤ ꯏ-ꯄꯥꯎ ꯃꯌꯥꯝꯗ ꯈꯪꯍꯟꯕ ꯌꯥꯕ ꯇꯣꯉꯥꯟ ꯇꯣꯉꯥꯟꯕ ꯏ-ꯄꯥꯎꯁꯤꯡ ꯁꯥꯔꯅ ꯊꯝꯕꯤꯈ꯭ꯔꯦ꯫ ꯀꯣꯜ ꯇꯧꯕꯤꯔꯛꯀꯗꯕ ꯅꯝꯕꯔ ꯑꯩꯈꯣꯏ ꯁ꯭ꯀ꯭ꯔꯤꯟꯗ ꯄꯤꯔꯒ ꯂꯩꯖꯔꯦ꯫ ꯑꯗꯣꯝ ꯑꯗꯣꯝꯒꯤ ꯋꯥꯈꯜꯂꯣꯟ ꯁꯦꯌꯔ ꯇꯧꯕꯤꯅꯤꯡꯕ ꯂꯩꯔꯒꯗꯤ ꯁꯣꯏꯗꯅ ꯃꯃꯤ ꯕ꯭ꯔꯦꯛꯐꯥꯁꯇ ꯀꯣꯜ ꯇꯧꯕꯤꯔꯛꯇꯨꯅ ꯑꯗꯣꯝ ꯑꯗꯣꯝꯒꯤ ꯋꯥꯈꯜꯂꯣꯟ ꯁꯣꯏꯗꯅ ꯐꯣꯡꯗꯣꯛꯄꯤꯌꯨ꯫ ꯁꯥꯔ, ꯑꯍꯥꯟꯕꯗ ꯂꯧꯈꯠꯄ ꯌꯥꯕꯁꯦ ꯍꯧꯖꯤꯛ ꯍꯧꯖꯤꯛ ꯂꯩꯔꯤꯕ ꯆꯨꯔꯆꯥꯟꯄꯨꯔꯗ ꯃꯩꯇꯩꯒꯤ ꯆꯅꯨꯔꯥꯁꯤꯡ ꯏꯖꯠ ꯇꯦꯝꯁꯤꯡꯅꯈꯤ ꯍꯥꯏꯕ ꯋꯥꯐꯝꯁꯤꯒ ꯃꯔꯤ ꯂꯩꯅꯅ ꯍꯥꯏꯔꯤꯕ ꯀꯦꯁ ꯑꯗꯨ CBIꯗ ꯁꯤꯟꯅꯒꯗꯕꯅꯤ ꯍꯥꯏꯕꯒꯤ ꯋꯥꯐꯝ ꯂꯥꯛꯏ꯫ ꯍꯧꯖꯤꯛꯁꯤ ꯀꯝꯃꯨꯅꯤꯇꯤ ꯑꯅꯤꯒꯤ ꯃꯔꯛꯇ ꯊꯣꯛꯍꯟꯅꯤꯡꯗꯕ ꯊꯧꯗꯣꯛ ꯃꯌꯥꯝ ꯑꯃ ꯊꯣꯛꯈ꯭ꯔꯦ꯫ ꯎꯝꯈꯠꯅꯕ ꯂꯩꯕꯅꯤꯅ ꯆꯨꯔꯆꯥꯟꯄꯨꯔ ꯄꯨꯂꯤꯁ ꯁ꯭ꯇꯦꯁꯟꯁꯤꯗꯁꯨ ꯑꯌꯥꯝꯕꯅ ꯀꯨꯀꯤꯒꯤ ꯏꯆꯤꯟ ꯏꯅꯥꯎ ꯉꯥꯛꯇꯅꯤ ꯂꯩꯗꯣꯏꯁꯦ꯫ ꯑꯗꯨꯒ ꯁꯣꯝꯗꯅ ꯃꯩꯇꯩꯒꯤ, ꯍꯥꯏꯔꯤꯕ ꯃꯩꯇꯩꯒꯤ ꯀꯥꯡꯕꯨꯁꯤꯅ ꯆꯪꯉꯀꯥꯟꯗ ꯏꯟꯚꯦꯁꯇꯤꯒꯦꯁꯟ ꯇꯧꯔꯨꯕ ꯌꯥꯕ ꯃꯐꯝꯁꯨ ꯑꯣꯏꯔꯣꯏꯗꯧꯔꯤꯅꯤ, ꯃꯣꯏꯒꯤ ꯖꯨꯔꯤꯁꯗꯤꯛꯁꯟ ꯅꯠꯇꯕꯅꯤꯅ꯫ ꯀꯦꯁꯁꯨ ꯁꯣꯏꯗꯅ ꯇ꯭ꯔꯥꯟꯁꯐꯔ ꯇꯧꯔꯝꯃꯅꯤ ꯍꯥꯏꯕꯒꯤ ꯊꯥꯖꯕꯗꯨꯁꯨ ꯂꯩ ꯆꯨꯔꯆꯥꯟꯄꯨꯔꯗ꯫ ꯑꯗꯨꯒ ꯆꯨꯔꯆꯥꯟꯄꯨꯔꯗꯁꯨ ꯏꯐꯦꯛꯇꯤꯚꯂꯤ ꯇꯧꯔꯛꯀꯅꯤ ꯍꯥꯏꯕꯒꯤ ꯊꯥꯖꯕꯗꯨꯗꯤ ꯃꯌꯥꯝꯗ ꯐꯤꯜ ꯑꯃ ꯇꯧꯕ ꯁꯨꯡꯉꯝ ꯉꯝꯗ꯭ꯔꯤ꯫ ꯃꯔꯝ ꯑꯁꯤꯅ ꯑꯣꯏꯕ ꯇꯥꯏꯅ ꯈꯟꯖꯩ ꯑꯩꯈꯣꯏ CBIꯗ ꯁꯤꯟꯅꯍꯟꯅꯤꯡꯕꯒꯤ ꯋꯥꯐꯝ ꯐꯣꯡꯗꯣꯛꯅꯔꯛꯂꯤꯕꯁꯤ ꯃꯌꯥꯝꯗꯒꯤ꯫ ꯃꯁꯤ ꯁꯤꯟꯅꯐꯝꯁꯨ ꯊꯣꯛꯑꯦꯅ ꯈꯜꯂꯤ꯫ ꯀꯔꯝ ꯍꯥꯏꯅ ꯌꯦꯡꯕ ꯌꯥꯏ? ꯁꯤ ꯁꯣꯏꯗꯅ CBIꯅ ꯍꯥꯏꯔꯤꯕ ꯀꯦꯁ ꯑꯁꯤ ꯍꯦꯟꯗꯜ ꯇꯧꯐꯝ ꯊꯣꯛꯑꯦꯅ ꯂꯧꯕ ꯌꯥꯕ꯭ꯔꯥ, ꯁꯥꯔ? ꯀꯔꯝ ꯍꯥꯏꯅ ꯌꯦꯡꯕ? ꯑꯩꯒꯤ ꯋꯥꯈꯜꯗꯁꯨ ꯁꯨꯡꯁꯣꯏ ꯁꯣꯏꯗꯅ ꯀꯦꯁ ꯑꯁꯤ CBIꯒꯤ ꯃꯈꯨꯠ ꯂꯥꯛꯀꯅꯤ꯫ ꯃꯔꯝꯗꯤ ꯑꯩꯈꯣꯏꯒꯤ ꯍꯥꯏꯔꯤꯕ ꯃꯃꯥꯡꯗ ꯊꯣꯛꯈꯤꯕ ꯊꯧꯗꯣꯛ ꯑꯃꯈꯛꯇ ꯚꯥꯔꯠ ꯂꯩꯉꯥꯛꯅ ꯑꯗꯨꯛꯀꯤ ꯃꯇꯤꯛ ꯍꯛꯆꯤꯟꯅ ꯂꯧꯕꯒ ꯂꯣꯏꯅꯅ ꯚꯥꯔꯠ ꯂꯩꯉꯥꯛꯀꯤꯗꯤ ꯍꯥꯏꯔꯤꯕ ꯊꯧꯗꯣꯛ ꯑꯗꯨꯈꯛ ꯅꯠꯇꯅ ꯅꯨꯄꯤꯁꯤꯡꯒꯤ ꯃꯊꯛꯇ, ꯑꯉꯥꯡꯁꯤꯡꯒꯤ ꯃꯊꯛꯇ ꯆꯠꯊꯕ ꯑꯩꯈꯣꯏꯒꯤ ꯀꯩꯅꯣꯁꯤ, ꯃꯤꯑꯣꯠ ꯃꯤꯅꯩꯒꯤ ꯃꯥꯌꯣꯛꯇ ꯚꯥꯔꯠ ꯁꯔꯀꯥꯔꯁꯨ ꯈꯥꯡꯅ ꯂꯩꯔꯣꯏꯀꯣ꯫ ꯑꯗꯨ ꯃꯣꯏ ꯍꯥꯟꯅ ꯃꯃꯥꯡꯗꯁꯨ ꯐꯤꯔꯦꯞ ꯂꯧꯈꯤꯕꯅꯤꯅ ꯁꯨꯡꯁꯣꯏ ꯁꯣꯏꯗꯅ ꯂꯧꯅꯤ ꯍꯥꯏ, ꯂꯧꯔꯣꯏꯗꯕꯒꯤ ꯃꯔꯝꯁꯨ ꯂꯩꯇꯦ꯫ ꯃꯔꯝꯗꯤ ꯍꯥꯏꯔꯤꯕ ꯏꯟꯁꯤꯗꯦꯟꯁꯤ ꯃꯐꯝꯁꯤꯗ ꯑꯗꯨꯝ ꯊꯣꯛꯄꯅꯤ꯫ ꯍꯥꯏꯔꯤꯕ ꯃꯦ 3, ꯃꯦ 4 ꯀꯣ, ꯑꯗ ꯑꯩꯈꯣꯏꯒꯤ ꯂꯥꯛꯏꯕ ꯀꯥꯡꯂꯨꯞꯀꯤ ꯏꯔꯥꯡꯁꯤꯒꯤ ꯃꯅꯨꯡ ꯆꯟꯅ ꯊꯣꯛꯄ ꯊꯧꯗꯣꯛ ꯑꯃ ꯑꯣꯏꯕꯅꯤꯅ, ꯃꯁꯤ ꯑꯩꯒꯤ ꯋꯥꯈꯜꯗꯁꯨ CBIꯗ ꯁꯨꯡꯁꯣꯏ ꯁꯣꯏꯗꯅ ꯁꯤꯟꯅꯒꯅꯦꯅ ꯈꯜꯂꯤ꯫ ꯑꯗꯨꯕꯨ CBIꯗ ꯁꯤꯟꯅꯕ ꯍꯥꯏꯕꯁꯤ ꯀꯦꯁ ꯑꯗꯨꯒꯤ ꯑꯩꯈꯣꯏꯒꯤ ꯃꯄꯨꯡ ꯐꯥꯕ ꯗꯤꯇꯦꯜꯁ ꯑꯃꯗꯤ ꯁ꯭ꯇꯦꯠꯀꯤ ꯂꯩꯉꯥꯛꯇꯒꯤ ꯅꯠꯇ꯭ꯔꯒ ꯁ꯭ꯇꯦꯠꯀꯤ ꯁꯦꯀ꯭ꯌꯨꯔꯤꯇꯤ ꯐꯣꯔꯁꯇꯒꯤ ꯊꯤꯕ ꯑꯃ ꯃꯊꯧ ꯇꯥꯔꯤ ꯍꯥꯟꯅ꯫ ꯍꯥꯏꯔꯤꯕ ꯄꯣꯁꯇꯨ, ꯃꯥꯒꯤ ꯁ꯭ꯇꯦꯠꯀꯤ ꯁꯦꯀ꯭ꯌꯨꯔꯤꯇꯤ ꯐꯣꯔꯁꯀꯤ ꯃꯥꯏꯀꯩꯗꯒꯤ ꯌꯦꯡꯁꯤꯜꯂꯕ ꯃꯇꯨꯡꯗ ꯆꯞ ꯆꯥꯕ ꯑꯩꯈꯣꯏꯒꯤ ꯄ꯭ꯔꯣꯄꯔ ꯑꯩꯈꯣꯏꯒꯤ FIR register ꯇꯧꯔꯕ ꯃꯇꯨꯡꯗ ꯑꯩꯈꯣꯏ CBIꯗ ꯁꯤꯟꯅꯒꯗꯣꯏꯅꯤ꯫ ꯑꯗꯣ CBIꯗ ꯁꯤꯟꯅꯕ ꯃꯇꯝꯗꯗꯤ ꯁꯨꯡꯁꯣꯏ ꯁꯣꯏꯗꯅ ꯊꯤꯒꯠꯂꯛꯀꯅꯤ꯫ ꯑꯗꯨꯕꯨ ꯃꯇꯝ ꯆꯪꯕ ꯆꯪꯗꯕ ꯍꯥꯏꯕꯗꯨꯗꯤ ꯇꯣꯉꯥꯜꯂꯦꯀꯣ꯫ ꯑꯗꯨꯒ ꯊꯤꯖꯤꯟꯕꯗꯤ ꯑꯩ CBIꯗ ꯌꯧꯔꯛꯀꯅꯦꯅ ꯈꯜꯂꯤ꯫ ꯑꯗꯨꯒ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗꯒꯤ, ꯑꯩꯈꯣꯏꯗꯒꯤ ꯂꯩꯕꯥꯛꯁꯤꯒꯤ ꯇꯣꯉꯥꯟ ꯇꯣꯉꯥꯟꯕ ꯃꯐꯝ ꯀꯌꯥꯗꯒꯤꯁꯨ ꯍꯧꯖꯤꯛ ꯈꯣꯜꯂꯥꯎ ꯂꯥꯎꯕ ꯍꯧꯔꯛꯑꯦꯅꯀꯣ꯫ ꯍꯥꯏꯕꯗꯤ ꯍꯥꯏꯔꯤꯕ ꯀꯦꯁꯇꯨ ꯇꯔꯥꯏꯅ ꯂꯧꯐꯝ ꯊꯣꯛꯇꯦ, ꯍꯦꯟꯅ ꯊꯤꯖꯤꯟꯕ ꯗꯔꯀꯥꯔ ꯑꯣꯏ ꯍꯥꯏꯅ ꯊꯝꯃꯛꯏꯅꯦꯕ꯫ ꯑꯗꯒꯤ ꯁꯤꯒꯤ ꯃꯊꯛꯁꯤꯗ ꯑꯃꯨꯛ ꯍꯧꯖꯤꯛ ꯌꯥꯝ ꯀꯟꯅ ꯂꯨꯔꯤꯁꯤ ꯀꯩꯗꯧꯒꯦ ꯍꯥꯏꯗ, ꯑꯩꯈꯣꯏꯒꯤ ꯁ꯭ꯇꯦꯠ ꯄꯨꯂꯤꯁ ꯗꯤꯄꯥꯔꯠꯃꯦꯟꯇ, ꯁ꯭ꯇꯦꯠꯀꯤ ꯏꯟꯇꯦꯂꯤꯖꯦꯟꯁꯀꯤ ꯀꯥꯡꯕꯨꯗ ꯍꯥꯏꯔꯤꯕ ꯊꯧꯗꯣꯛꯁꯤ, ꯅꯨꯄꯤ ꯑꯃꯈꯛꯇꯤ ꯃꯁꯥꯅ ꯌꯥꯅ ꯋꯤꯂꯤꯡꯂꯤ ꯃꯥ ꯆꯣꯡꯊꯣꯔꯛꯑꯦꯀꯣ꯫ ꯃꯉꯣꯟꯗ ꯀꯩꯅꯣ, ꯅꯝꯖꯥ ꯅꯥꯊꯦꯛ ꯇꯧꯕꯤꯈ꯭ꯔꯦ, ꯃꯤꯑꯣꯏ ꯈꯔꯅ ꯄꯨꯜꯂꯒ ꯆꯠꯊꯈꯤꯕꯅꯤ ꯍꯥꯏꯕ ꯋꯥꯐꯝꯐꯥꯎ ꯊꯝꯃꯛꯑꯦꯀꯣ꯫ ꯍꯥꯏꯔꯤꯕ ꯊꯝꯃꯛꯏꯕ ꯑꯗꯨꯒꯤꯗꯃꯛꯇꯗꯤ ꯍꯧꯖꯤꯛ ꯀꯦꯁ ꯑꯃ ꯔꯦꯖꯤꯁꯇꯥꯔ ꯇꯧꯔꯦꯕ꯫ ꯑꯗꯨꯕꯨ ꯍꯧꯖꯤꯛ ꯃꯅꯤꯄꯨꯔꯒꯤ ꯄ꯭ꯔꯖꯥ ꯃꯤꯌꯥꯝꯅ ꯍꯥꯏꯅꯔꯤꯕꯗꯤ ꯍꯥꯏꯔꯤꯕ ꯑꯩꯈꯣꯏꯒꯤ ꯃꯦ 3ꯗꯒꯤ ꯍꯧꯈꯤꯕ ꯊꯧꯗꯣꯛ ꯑꯁꯤꯗ ꯂꯝꯗꯝ ꯑꯁꯤꯒꯤ ꯏꯆꯟ ꯏꯔꯥ ꯀꯌꯥ ꯑꯃ, ꯅꯨꯄꯤ ꯀꯌꯥ ꯑꯃ ꯑꯩꯈꯣꯏ ꯏꯖꯠ ꯇꯦꯝꯁꯤꯟꯅꯈꯤꯕ, ꯃꯣꯂꯦꯁꯟ ꯇꯧꯈꯤꯕ ꯊꯧꯗꯣꯛ ꯀꯌꯥ ꯑꯃ ꯊꯣꯛꯈꯤꯕ ꯂꯩ꯫ ꯑꯗꯨꯕꯨ ꯍꯧꯖꯤꯛ ꯃꯁꯥꯅ ꯍꯥꯏꯗꯣꯛꯆꯕ ꯉꯝꯗꯕꯗꯒꯤ ꯂꯣꯠꯂꯒ ꯂꯩꯕꯅꯤ ꯍꯥꯏꯕ ꯋꯥꯐꯝ ꯂꯥꯛꯑꯦꯀꯣ꯫ ꯁꯤꯗꯩꯁꯤꯗ ꯁ꯭ꯇꯦꯠ ꯐꯣꯔꯁꯀꯤ, ꯁ꯭ꯇꯦꯠ ꯏꯟꯇꯦꯂꯤꯖꯦꯟꯁꯀꯤ ꯀꯥꯡꯕꯨꯅꯁꯨ ꯋꯥꯀꯠ ꯂꯥꯛꯇ꯭ꯔꯒꯁꯨ ꯊꯤꯖꯤꯟꯕ ꯗꯔꯀꯥꯔꯗꯤ ꯑꯣꯏ꯫ ꯊꯤꯖꯤꯟꯕ ꯗꯔꯀꯥꯔ ꯑꯣꯏ꯫ ꯇꯧꯈꯤꯕ꯭ꯔꯥ ꯇꯧꯗꯕ꯭ꯔꯥ ꯍꯥꯏꯕ ꯐꯖꯅ ꯊꯤꯖꯤꯟꯕ ꯑꯃ ꯆꯪꯉꯦꯕꯀꯣ꯫ ꯍꯥꯏꯗꯤ ꯍꯧꯖꯤꯛ ꯋꯥꯀꯠ ꯑꯃ ꯃꯌꯥꯝ ꯑꯃ ꯂꯥꯛꯑꯕꯅꯤꯅꯀꯣ꯫ ꯑꯗꯨꯒ ꯑꯩꯈꯣꯏꯒꯤ ꯍꯧꯖꯤꯛ ꯂꯩꯔꯤꯕ ꯊꯧꯗꯣꯛꯇꯨꯗ ꯆꯦꯟꯅꯈꯤꯕ ꯃꯤꯑꯣꯠ ꯃꯤꯅꯩꯗ ꯑꯩꯈꯣꯏꯒꯤ ꯃꯥꯌꯣꯛꯅꯈꯤꯕꯁꯤꯡꯅꯁꯨ ꯑꯩꯈꯣꯏ ꯁꯛꯇꯤ ꯂꯩꯅ, ꯊꯧꯅꯥ ꯂꯩꯅꯀꯣ, ꯃꯉꯣꯟꯗ ꯊꯦꯡꯅꯈꯤꯕ ꯋꯥꯐꯝꯗꯨ ꯃꯇꯨꯡ ꯇꯥꯔꯛꯄꯗ ꯌꯥꯗꯦ ꯍꯥꯏꯕ ꯈꯪꯍꯟꯅꯕꯒꯤꯗꯃꯛꯇ ꯑꯩꯈꯣꯏ ꯊꯃꯣꯏ ꯁꯦꯡꯅ ꯃꯉꯣꯟꯗ ꯆꯠꯊꯈꯤꯕ ꯃꯤꯑꯣꯠ ꯃꯤꯅꯩꯁꯤꯡꯗꯣ ꯇꯧꯈꯤꯅ, ꯑꯩ ꯁꯨꯃꯥꯏꯅ ꯇꯧꯒꯦ, ꯁꯤ ꯇꯧꯒꯦꯅ ꯍꯥꯏꯗꯣꯛꯄꯒꯤ ꯇꯥꯟꯖꯥ ꯃꯇꯝꯗꯨ ꯌꯧꯔꯦꯀꯣ꯫ ꯑꯩꯒꯤ ꯋꯥꯈꯜꯗꯗꯤ ꯂꯣꯠꯁꯤꯜꯂꯒ ꯊꯝꯕꯅ ꯑꯩꯈꯣꯏ ꯏꯁꯥꯒꯤ ꯏꯖꯠ ꯌꯥꯝ ꯂꯨꯏꯀꯣ꯫ ꯂꯨꯔꯒꯁꯨ ꯏꯖꯠ ꯈꯛꯀꯤ ꯌꯦꯡꯗꯕꯤꯗ ꯑꯩꯈꯣꯏꯒꯤ ꯇꯨꯡꯒꯤ ꯂꯥꯛꯀꯗꯕ ꯃꯤꯔꯣꯜꯁꯤꯡꯒꯤ ꯌꯦꯡꯉꯒ, ꯑꯗꯩ ꯁ꯭ꯇꯦꯠꯀꯤ ꯌꯦꯡꯉꯒꯀꯣ, ꯑꯩꯉꯣꯟꯗꯁꯨ ꯁꯨꯃꯥꯏꯅ ꯇꯧꯈꯤꯅ, ꯁꯨꯃꯥꯏꯅ ꯇꯧꯈꯤꯅ ꯍꯧꯖꯤꯛ ꯅꯨꯄꯤ ꯑꯃꯈꯛ ꯆꯨꯔꯆꯥꯟꯄꯨꯔ, ꯕꯤꯁꯦꯟꯄꯨꯔ ꯄꯨꯂꯤꯁꯇ ꯋꯥꯀꯠꯂꯛꯄ ꯉꯝꯃꯤꯁꯦ, ꯁꯤꯒꯨꯝꯕꯒꯤ ꯊꯧꯅꯥꯁꯦ ꯑꯇꯩ ꯂꯩꯍꯧꯔꯤꯕ ꯏꯆꯟ ꯏꯆꯦꯁꯤꯡꯗꯁꯨ ꯂꯩꯍꯟꯅꯤꯡꯉꯤ꯫ ꯑꯗꯨꯒ ꯍꯥꯏꯔꯤꯕ ꯀꯦꯁꯁꯤꯁꯨ ꯃꯄꯨꯡ ꯐꯥꯅ ꯊꯤꯖꯤꯟꯅꯕ ꯍꯣꯠꯅꯕꯗ ꯑꯩꯈꯣꯏ ꯂꯩꯕꯥꯛ ꯃꯤꯌꯥꯝꯅ ꯑꯩꯈꯣꯏ ꯇꯣꯉꯥꯟꯕ ꯑꯩꯈꯣꯏꯒꯤ ꯏꯁꯨꯔꯣꯝꯗ ꯆꯠꯈꯤꯗꯅꯕ ꯍꯥꯏꯇꯥꯔꯦ꯫ ꯏꯁꯨꯔꯣꯝꯗ ꯅꯥꯊꯩꯔꯒ ꯄꯨꯔꯒ ꯆꯠꯈꯤꯗꯕ, ꯑꯗꯨꯒ ꯑꯆꯨꯝꯕ ꯑꯩꯈꯣꯏ ꯄ꯭ꯔꯣꯄꯔ ꯋꯦꯗ ꯆꯠꯂꯀꯥꯟꯗ ꯑꯩꯈꯣꯏ ꯃꯔꯥꯜ ꯂꯩꯕꯁꯤꯡ ꯐꯥꯅꯕ ꯍꯣꯠꯅꯕ ꯃꯊꯧ ꯇꯥꯏ꯫ ꯃꯁꯥ ꯃꯁꯥꯅ ꯀꯝꯄ꯭ꯂꯦꯟ ꯇꯧꯔꯛꯄ ꯉꯥꯏꯗ꯭ꯔꯒꯁꯨ, ꯍꯥꯏꯔꯤꯕ ꯔꯤꯂꯦꯇꯦꯗ ꯀꯟꯁꯔꯟ ꯄꯨꯂꯤꯁ ꯁ꯭ꯇꯦꯁꯟꯁꯤꯡꯗꯨꯅ ꯁꯤꯒꯨꯝꯕ ꯊꯧꯗꯣꯛ ꯊꯣꯛꯈꯤ ꯍꯥꯏꯕꯒꯤ ꯆꯤꯡꯅꯕ ꯑꯃ ꯂꯩꯔꯕꯅꯤꯅ, ꯇꯁꯦꯡꯅ ꯀꯗꯥꯏ ꯐꯥꯎꯕ ꯆꯨꯝꯃꯤꯕꯅꯣ ꯍꯥꯏꯕꯗꯨ ꯊꯤꯒꯠꯄ ꯃꯊꯧ ꯇꯥꯔꯦ ꯍꯥꯏꯕꯒꯤ ꯋꯥꯐꯝꯅꯤ꯫ ꯑꯗꯨꯒ ꯍꯧꯖꯤꯛꯁꯤ CBIꯗ ꯁꯤꯟꯅꯒꯗꯕꯅꯤ ꯍꯥꯏꯕꯒꯤ ꯗꯤꯃꯥꯟꯕꯨꯗꯤ ꯂꯩꯔꯦ꯫ ꯑꯗꯨꯒ ꯊꯣꯛꯏꯕ ꯀꯥꯡꯂꯨꯞꯀꯤ ꯏꯔꯥꯡꯁꯤꯅ ꯃꯔꯝ ꯑꯣꯏꯔꯀꯥꯟꯗ ꯐꯣꯡ ꯐꯣꯡ ꯁꯥꯅ ꯂꯩꯔꯤꯕ ꯏꯁꯨ ꯑꯁꯤ ꯁꯨꯝ ꯅꯦꯝꯊꯍꯟꯈ꯭ꯔꯀꯥꯟꯗ, CBIꯗ ꯁꯤꯟꯅꯗꯕ ꯁ꯭ꯋꯥꯏꯒꯤ ꯄꯨꯂꯤꯁꯁꯤꯅ ꯍꯥꯏꯔꯤꯕ ꯀꯦꯁꯇꯨ ꯏꯐꯦꯛꯇꯤꯚꯂꯤ ꯁꯣꯜꯕ ꯇꯧꯕ ꯉꯝꯗ꯭ꯔꯒꯁꯨ, ꯆꯩꯅꯩꯅꯅ ꯊꯝꯈ꯭ꯔꯀꯥꯟꯗ ꯁꯨꯝ ꯗꯤꯂꯦ ꯇꯧꯕꯒꯤ, ꯗꯤꯂꯦ ꯇꯦꯛꯇꯤꯛꯁ ꯇꯧꯔꯀꯥꯟꯗ CBIꯗꯒ ꯁꯤꯟꯅꯈꯤꯗ꯭ꯔꯒꯗꯤ, ꯃꯁꯤꯒꯤ ꯀꯟꯁꯤꯀ꯭ꯋꯦꯟꯁꯦꯁꯁꯤꯁꯨ ꯀꯔꯤ ꯑꯣꯏꯔꯛꯄ ꯌꯥꯏ? ꯃꯗꯨ ꯍꯧꯖꯤꯛꯇꯤ ꯍꯥꯏꯔꯤꯕ ꯀꯦꯁ ꯑꯃ ꯂꯩꯔꯦ꯫ ꯀꯦꯁ ꯔꯦꯖꯤꯁꯇꯥꯔ ꯇꯧꯔꯕꯅꯤꯅ ꯃꯥꯏ ꯀꯟꯁꯔꯟ ꯄꯨꯂꯤꯁꯇ ꯁꯤꯟꯅꯔꯝꯕꯁꯨ ꯌꯥꯔꯦ꯫ ꯆꯨꯔꯆꯥꯟꯄꯨꯔ ꯄꯨꯂꯤꯁ ꯁ꯭ꯇꯦꯁꯟꯗ ꯁꯨꯡꯁꯣꯏ ꯁꯣꯏꯗꯅ ꯁꯤꯟꯅꯔꯅꯤ꯫ ꯆꯨꯔꯆꯥꯟꯄꯨꯔ ꯄꯨꯂꯤꯁꯀꯤꯁꯨ ꯋꯨꯃꯦꯟ ꯄꯨꯂꯤꯁ ꯂꯩꯗꯣꯏꯅꯤ꯫ ꯍꯥꯏꯔꯤꯕ ꯆꯨꯔꯆꯥꯟꯄꯨꯔ ꯄꯨꯂꯤꯁꯁꯦ ꯄꯨꯂꯤꯁ ꯂꯩꯇꯕ ꯅꯠꯇꯦ꯫ ꯍꯧꯖꯤꯛ ꯁ꯭ꯇꯦꯠ ꯄꯨꯂꯤꯁꯁꯤꯡ ꯃꯄꯨꯡ ꯐꯥꯅ ꯂꯩꯔꯤ꯫ ꯍꯥꯏꯔꯤꯕ ꯁ꯭ꯇꯦꯠ ꯄꯨꯂꯤꯁꯁꯤꯡ ꯂꯩꯔꯤꯅ ꯑꯩꯈꯣꯏ ꯁꯤꯗꯩꯗ ꯅꯣꯡꯄꯣꯛ ꯁꯦꯛꯃꯥꯏꯒꯤ ꯃꯃꯥꯡ ꯊꯪꯕ ꯁꯣꯔꯣꯛꯇ ꯊꯣꯛꯈꯤꯕ ꯊꯧꯗꯣꯛ ꯑꯗꯨꯗꯩꯗꯤ ꯍꯦꯛ ꯊꯧꯗꯣꯛꯇꯨ ꯊꯣꯛꯑꯦ ꯍꯥꯏꯕꯒꯤ ꯚꯥꯏꯔꯦꯜ ꯚꯤꯗꯤꯑꯣꯗꯨ ꯍꯦꯛ ꯂꯥꯛꯄ ꯃꯇꯝꯗ ꯃꯅꯤꯄꯨꯔ ꯄꯨꯂꯤꯁꯅ ꯇꯣꯉꯥꯟ ꯇꯣꯉꯥꯟꯕ ꯋꯦꯗꯒꯤ ꯑꯦꯛꯁꯟ ꯃꯌꯥꯝ ꯇꯧꯈꯤꯅ꯫ ꯑꯦꯛꯁꯟ ꯃꯌꯥꯝ ꯇꯧꯔꯒ ꯆꯤꯡꯅꯕ ꯃꯤꯑꯣꯏ ꯐꯥꯒꯠꯈꯤꯅꯀꯣ꯫ ꯑꯗꯣ ꯀꯅꯥꯒꯨꯝꯕ ꯈꯔꯅꯗꯤ ꯍꯥꯏꯔꯤꯕꯅꯤꯅꯦ꯫ ꯈꯨꯟꯖꯥꯒ ꯐꯥꯎꯕ ꯃꯨꯛꯅꯔꯀꯥꯟꯗ ꯊꯣꯛꯏꯅꯦ꯫ ꯑꯗꯩ ꯍꯧꯖꯤꯛ ꯀꯅꯥ ꯈꯔ ꯑꯃꯅ ꯕ꯭ꯂꯦꯝ ꯇꯧꯔꯤ꯫ ꯍꯧꯖꯤꯛ ꯐꯥꯔꯒ CBIꯒꯤ ꯃꯈꯨꯠꯇ ꯂꯩꯔꯤꯕꯁꯤꯡꯁꯦ ꯇꯁꯦꯡꯅ ꯍꯥꯏꯔꯤꯕ ꯀꯦꯁꯇꯨꯗ ꯏꯟꯚꯣꯜꯕ ꯇꯧꯕ ꯃꯤ ꯅꯠꯇꯦꯅ꯫ ꯍꯥꯏꯕꯗꯤ ꯉꯁꯥꯏꯒꯤ ꯅꯣꯡꯄꯣꯛ ꯁꯦꯛꯃꯥꯏꯒꯤ ꯄ꯭ꯔꯖꯥꯁꯤꯡ, ꯃꯥꯒꯤ ꯅꯛꯅꯕ ꯐꯥꯔꯤꯕ ꯈꯨꯜꯁꯤꯡꯗꯨꯒꯤ ꯄ꯭ꯔꯖꯥꯁꯤꯡꯅ ꯐꯣꯡꯗꯣꯛꯈꯤꯕꯗ, ꯅꯨꯃꯤꯠ ꯑꯗꯨꯗ ꯃꯁꯥ ꯁꯨꯡꯂꯩ ꯂꯩꯇꯕ, ꯔꯤꯂꯤꯐ ꯀꯦꯝꯞꯇ ꯂꯩꯔꯨꯕ ꯃꯤꯑꯣꯏ ꯑꯗꯨ ꯔꯤꯂꯤꯐ ꯀꯦꯝꯞꯇ ꯂꯩꯔꯤꯕ ꯊꯧꯗꯣꯛ ꯑꯗꯨ ꯊꯣꯛꯈ꯭ꯔ ꯃꯇꯨꯡꯗ ꯍꯜꯂꯛꯑꯒ ꯃꯌꯨꯝꯗ ꯂꯩꯖꯕ ꯃꯤ ꯐꯥꯎꯕ ꯐꯥꯕꯗ ꯌꯥꯎꯔꯤ ꯍꯥꯏꯕ ꯀ꯭ꯂꯦꯝ ꯂꯩꯔꯤꯅꯦꯕ꯫ ꯑꯗꯨꯅ ꯑꯦꯛꯁꯟ ꯌꯥꯝ ꯐꯖꯅ ꯌꯥꯝ ꯊꯨꯅ ꯇꯧꯈꯤ꯫ ꯃꯅꯤꯄꯨꯔ ꯄꯨꯂꯤꯁ ꯗꯤꯄꯥꯔꯠꯃꯦꯟꯠꯀꯤ ꯃꯥꯏꯀꯩꯗꯒꯤ ꯃꯤꯒꯤ IG ꯊꯤꯝꯊꯤꯡ ꯐꯥꯎꯕ ꯃꯁꯥꯃꯛꯅ ꯆꯠꯂꯀꯥꯟꯗ ꯃꯐꯝꯗꯨꯗ ꯑꯣꯄꯔꯦꯁꯟ ꯆꯠꯊꯔꯤꯕꯅꯤ꯫ ꯃꯐꯝꯗꯨꯗ ꯆꯠꯊꯔꯒ ꯃꯤ ꯐꯥꯒꯠꯂꯤꯕꯅꯤꯀꯣ꯫ ꯑꯗꯨꯒꯨꯝꯕ ꯊꯧꯅꯥ ꯂꯩꯈꯤꯕ ꯑꯩꯈꯣꯏꯒꯤ ꯄꯨꯂꯤꯁ ꯑꯣꯐꯤꯁꯥꯔꯁꯤꯡ ꯑꯗꯨꯅ ꯍꯧꯖꯤꯛ ꯂꯩꯔꯤꯕ ꯆꯨꯔꯆꯥꯟꯄꯨꯔꯒꯤ ꯀꯦꯁ ꯑꯁꯤꯒꯤ ꯃꯇꯥꯡꯗꯁꯨ ꯃꯐꯝꯗꯨꯗ ꯆꯠꯄꯤꯕ ꯇꯥꯏ꯫ ꯃꯐꯝꯗꯨꯒꯤ ꯄ꯭ꯔꯖꯥꯁꯤꯡꯗ ꯐꯖꯅ ꯑꯟꯗꯔꯁ꯭ꯇꯦꯟꯗꯤꯡ ꯂꯩꯍꯟꯕ ꯇꯥꯏ꯫ ꯑꯗꯨꯒ ꯃꯔꯥꯜ ꯂꯩꯕꯁꯤꯡ ꯀꯅꯥ ꯀꯅꯥ ꯊꯤꯗꯣꯛꯄ ꯇꯥꯏ꯫ ꯑꯗꯨꯒꯤ ꯊꯤꯖꯤꯟ ꯍꯨꯝꯖꯤꯟꯕꯒꯤ ꯊꯕꯛ ꯇꯧꯅꯕꯒꯤꯗꯃꯛꯇꯁꯨ ꯂꯩꯔꯤꯕ ꯇꯣꯉꯥꯟ ꯇꯣꯉꯥꯟꯕ ꯐꯣꯔꯁ ꯃꯌꯥꯝ ꯂꯩꯌꯦꯅꯀꯣ꯫ ꯃꯈꯣꯏꯁꯤꯡꯁꯨ ꯇꯧꯔꯀꯥꯟꯗ ꯐꯖꯅ ꯊꯤꯗꯣꯛꯑꯀꯥꯟꯗ ꯃꯔꯤꯛ ꯆꯨꯝꯕ ꯑꯃꯈꯛ ꯄꯨꯊꯣꯛꯅꯕ ꯍꯣꯠꯅꯕ ꯃꯊꯧ ꯇꯥꯏ꯫ ꯑꯗꯨꯕꯨ ꯑꯍꯥꯟꯕꯒꯤ ꯀꯦꯁꯇꯨꯗꯤ ꯑꯩꯈꯣꯏ ꯚꯥꯏꯔꯦꯜ ꯚꯤꯗꯤꯑꯣ ꯑꯣꯏꯔꯛꯈꯤꯕꯅꯤꯅ ꯚꯤꯗꯤꯑꯣꯗꯨꯗ ꯌꯥꯎꯕ ꯈꯣꯠꯄ ꯃꯌꯥꯝ ꯃꯁꯛ ꯈꯪꯕ ꯈꯣꯠꯄꯗꯤ ꯈꯔ ꯌꯥꯝ ꯊꯨꯅ ꯑꯦꯛꯁꯟ ꯇꯦꯀꯜ ꯇꯧꯕ ꯉꯝꯈꯤꯀꯣ꯫ ꯑꯗꯣ ꯍꯧꯖꯤꯛꯀꯤꯁꯤꯅ ꯇꯣꯉꯥꯟꯕ ꯄꯣꯠ ꯑꯃꯈꯛ ꯑꯩꯈꯣꯏꯒꯤ ꯃꯁꯛ ꯈꯪꯍꯧꯗꯦ ꯍꯥꯏꯕꯒꯤ ꯄꯣꯠ ꯑꯃꯈꯛ ꯂꯩꯕꯅꯤꯅ ꯊꯤꯖꯤꯟꯅꯕ ꯍꯣꯠꯅꯕꯗ ꯈꯔ ꯈꯛꯇꯤ ꯑꯗꯨꯝ ꯇꯞꯀꯗ꯭ꯔꯥ ꯈꯜꯂꯦ꯫ ꯈꯨꯗꯣꯡꯆꯥꯗꯕ ꯈꯔꯗꯤ ꯑꯗꯨꯝ ꯃꯥꯌꯣꯛꯅꯕ ꯌꯥꯏ ꯍꯥꯏꯕꯗꯨꯒꯤ ꯋꯥꯐꯝꯅꯤ꯫ ꯀꯣꯜ ꯑꯃꯇꯪ ꯄꯥꯏꯈꯠꯆꯒꯦ꯫ ꯍꯜꯂꯣ꯫ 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 ꯍꯜꯂꯣ, ꯇꯥꯕꯤꯕ꯭ꯔꯣ? ꯀꯣꯜ ꯇꯠꯈ꯭ꯔꯕ ꯃꯥꯜꯂꯦ꯫ ꯃꯊꯪꯗ ꯅꯩꯅꯕ ꯌꯥꯕꯁꯤ, ꯁꯥꯔ, ꯍꯧꯖꯤꯛ ꯍꯧꯖꯤꯛ ꯐꯥꯎꯕꯗ, ꯑꯒꯁꯀꯤ ꯇꯥꯡ 10 ꯐꯥꯎꯕꯗ ꯗꯦꯡꯒꯤꯒꯤ ꯀꯦꯁꯁꯤ 144 ꯁꯨꯔꯦ꯫ ꯍꯣꯏ꯫ ꯃꯁꯤ ꯇꯔꯥꯏ ꯇꯔꯥꯏꯅ ꯂꯧꯕ ꯌꯥꯔꯣꯏꯗꯧꯔꯤ꯫ ꯍꯧꯖꯤꯛ ꯌꯥꯝ ꯀꯟꯅ ꯑꯥꯎꯠꯕ꯭ꯔꯦꯛ ꯑꯣꯏꯔꯛꯄꯒꯤ ꯃꯑꯣꯡ ꯑꯃ ꯂꯥꯛꯑꯦ꯫ ꯁ꯭ꯋꯥꯏꯁꯤꯗ ꯁ꯭ꯇꯦꯠ ꯒꯚꯔꯟꯃꯦꯟꯠꯀꯤ ꯍꯥꯏꯔꯤꯕ ꯀꯟꯁꯔꯟ ꯗꯤꯄꯥꯔꯠꯃꯦꯟꯠ ꯁꯤꯒꯤ ꯑꯆꯧꯕ ꯔꯦꯁꯄꯣꯟꯁꯤꯕꯤꯂꯤꯇꯤ ꯑꯃ ꯂꯥꯛꯀꯗꯣꯏꯅꯤ ꯍꯧꯖꯤꯛꯁꯦ꯫ ꯀꯔꯝ ꯍꯥꯏꯅ ꯌꯦꯡꯕ ꯌꯥꯏ? ꯃꯁꯤꯒꯤ ꯑꯥꯎꯠꯕ꯭ꯔꯦꯛꯁꯤ ꯍꯧꯖꯤꯛ ꯊꯣꯛꯏꯕ ꯏꯔꯥꯡꯁꯤꯒ ꯏꯁꯨꯁꯤꯒ ꯀꯗꯥꯏ ꯐꯥꯎꯕ ꯂꯥꯛꯁꯤꯟꯕ ꯉꯝꯒꯅꯦꯅ ꯈꯟꯕꯤ, ꯁꯥꯔ? ꯃꯁꯤ ꯆꯞ ꯆꯥꯅ ꯒꯚꯔꯟꯃꯦꯟꯠꯅ ꯇꯧꯒꯦ ꯍꯥꯏꯅ ꯇꯧꯔꯒꯗꯤ ꯊꯤꯡꯕ ꯉꯝꯕꯒꯤ ꯀꯦꯄꯦꯕꯤꯂꯤꯇꯤ ꯑꯗꯨꯝ ꯂꯩꯅꯦꯅ ꯈꯟꯕꯤꯕ꯭ꯔꯥ? ꯀꯃꯥꯏꯅ ꯇꯧꯏ, ꯁꯥꯔ, ꯍꯧꯖꯤꯛꯀꯤ ꯂꯩꯔꯤꯕ ꯁ꯭ꯇ꯭ꯔꯦꯟꯁꯤꯗ? ꯍꯥꯏꯔꯤꯕ ꯍꯧꯖꯤꯛꯀꯤ ꯀꯩꯅꯣꯁꯤ, ꯗꯦꯡꯒꯤꯒꯤ ꯂꯥꯏꯅꯥꯁꯤ ꯍꯧꯖꯤꯛ ꯂꯥꯏꯆꯠꯁꯤ ꯁꯟꯗꯣꯔꯛꯑꯦꯀꯣ꯫ ꯁꯟꯗꯣꯔꯛꯏꯕ ꯄꯣꯠꯁꯤꯗ ꯑꯩꯈꯣꯏ ꯍꯧꯖꯤꯛ ꯂꯩ ꯍꯥꯏꯔꯤꯁꯤꯅꯦꯕ꯫ ꯍꯥꯏꯔꯤꯕ ꯂꯥꯏꯆꯠꯁꯤ ꯑꯩꯈꯣꯏ ꯍꯧꯖꯤꯛꯀꯤ ꯑꯥꯒꯁꯀꯤ ꯇꯥꯡ 10 ꯐꯥꯎꯒꯤ ꯃꯅꯨꯡꯗ ꯃꯤꯑꯣꯏ ꯏꯝꯐꯥꯜ ꯁꯤꯇꯤ ꯌꯥꯎꯔꯒ ꯃꯤꯑꯣꯏ ꯁ꯭ꯇꯦꯠꯁꯤꯒꯤ ꯑꯣꯏꯅ ꯃꯤꯑꯣꯏ 144ꯁꯦ ꯀꯦꯁꯁꯤꯗ ꯑꯩꯈꯣꯏ ꯀꯦꯁ ꯂꯩꯔꯕꯅꯦꯕ꯫ ꯍꯥꯏꯗꯤ ꯃꯣꯏꯁꯦ ꯇꯦꯁ ꯇꯧꯗꯅ ꯈꯣꯠꯇꯅ ꯄꯣꯖꯤꯇꯤꯚ ꯑꯣꯏꯔꯕꯅꯦꯕ꯫ ꯂꯥꯏꯆꯠꯁꯤꯅ ꯅꯥꯔꯦ ꯍꯥꯏꯕ ꯈꯪꯉꯀꯥꯟꯗ ꯍꯧꯖꯤꯛ ꯃꯤꯑꯣꯏ 144 ꯑꯃꯗꯤ ꯂꯥꯏꯀꯟꯅꯔꯤ ꯍꯥꯏꯕ ꯇꯥꯕꯅꯦꯕ꯫ ꯂꯥꯏꯀꯟꯅꯔꯤ, ꯃꯥꯒꯤ ꯍꯤꯗꯥꯛ, ꯀꯩꯅꯣ, ꯍꯤꯗꯥꯛ ꯂꯥꯡꯊꯛ ꯆꯥꯗꯅ ꯈꯣꯠꯇꯅ ꯇꯧꯗꯅ ꯍꯥꯏꯔꯤꯕ ꯂꯥꯏꯆꯠ ꯑꯗꯨꯒꯤ ꯀꯟꯅꯕ ꯍꯣꯠꯅꯔꯤꯀꯣ꯫ ꯍꯣꯠꯅꯔꯤꯕꯁꯤꯡꯁꯤꯗ ꯂꯥꯏꯕꯛ ꯊꯤꯕ ꯌꯥꯎꯅꯤ ꯌꯥꯎꯔꯣꯏꯁꯨ ꯇꯝ ꯉꯝꯄꯣꯠꯇꯦ꯫ ꯑꯗꯨꯕꯨ ꯌꯥꯎꯗꯕꯁꯨ ꯑꯣꯏꯁꯅꯨꯀꯣ꯫ ꯑꯗꯨ ꯌꯥꯝ ꯊꯨꯅ ꯃꯣꯏ ꯅꯥꯔꯤꯕꯁꯤꯡ ꯑꯩꯈꯣꯏ ꯌꯥꯝ ꯊꯨꯅ ꯍꯟꯖꯤꯜꯂꯛꯑꯀꯥꯟꯗ ꯑꯩꯈꯣꯏ ꯃꯍꯧꯁꯥꯒꯤ ꯄꯨꯟꯁꯤꯗ ꯍꯥꯏꯇꯥꯔꯦꯀꯣ, ꯍꯟꯖꯤꯜꯂꯛꯄ ꯑꯣꯏꯕꯁꯨ꯫ ꯑꯗꯨ ꯍꯧꯖꯤꯛ ꯂꯩꯔꯤꯁꯦ ꯑꯩꯈꯣꯏꯒꯤ ꯁ꯭ꯇꯦꯠꯀꯤ ꯑꯣꯏꯅꯁꯨ ꯑꯩꯈꯣꯏꯒꯤ ꯃꯦꯂꯦꯔꯤꯌꯥ ꯑꯣꯐꯤꯁ ꯀꯣ, ꯁ꯭ꯇꯦꯠ ꯃꯦꯂꯦꯔꯤꯌꯥ ꯑꯣꯐꯤꯁꯀꯤ ꯃꯈꯥꯗ ꯑꯩꯈꯣꯏ National Vector Borne Disease Control Program ꯑꯅ ꯑꯗꯨꯝ ꯆꯍꯤ ꯈꯨꯗꯤꯡꯒꯤ ꯃꯇꯝ ꯃꯇꯝꯁꯤꯒꯤ ꯑꯗꯨꯝ ꯄꯥꯡꯊꯣꯛꯑꯒ ꯂꯥꯛꯑꯦꯕꯀꯣ꯫ ꯑꯗꯣ ꯍꯧꯖꯤꯛꯀꯤ ꯂꯥꯛꯏꯕ ꯑꯩꯈꯣꯏꯒꯤ, ꯃꯥꯒꯤ ꯑꯩꯈꯣꯏ ꯀꯥꯡꯗꯒꯤ ꯁꯟꯗꯣꯔꯛꯄ ꯍꯥꯏꯕ ꯗꯦꯡꯒꯤꯒꯤ ꯂꯥꯏꯆꯠꯁꯤ ꯑꯩꯈꯣꯏ ꯑꯌꯥꯝꯕ ꯃꯇꯝꯗ ꯆꯍꯤ ꯑꯃꯒꯤ ꯃꯅꯨꯡꯗ ꯖꯨꯂꯥꯏ ꯇꯨ ꯅꯕꯦꯝꯕꯔ, ꯁꯦꯞꯇꯦꯝꯕꯔ ꯐꯥꯎꯕꯒꯤ ꯃꯅꯨꯡꯗ ꯑꯗꯨꯃꯛ ꯁꯟꯗꯣꯛꯑꯦ ꯍꯥꯏꯕꯁꯤ ꯑꯩꯈꯣꯏ ꯃꯣꯏꯒꯤ ꯑꯦꯛꯁꯄꯥꯔꯠꯁꯤꯡꯅ ꯍꯥꯏꯕ ꯂꯩꯔꯕꯅꯦꯕ꯫ ꯍꯥꯏꯔꯤꯕ ꯇꯥꯟꯖꯥꯁꯤꯗ ꯍꯧꯖꯤꯛ ꯁꯟꯗꯣꯛꯄ ꯍꯧꯖꯤꯛꯁꯨ ꯑꯩꯈꯣꯏ ꯖꯨꯂꯥꯏꯗꯒꯤ ꯍꯧꯖꯤꯛ ꯑꯥꯒꯁꯅꯦꯕ ꯍꯧꯖꯤꯛ ꯂꯩꯔꯤꯁꯦꯀꯣ꯫ ꯑꯥꯒꯁ, ꯅꯕꯦꯝꯕꯔ, ꯗꯤꯁꯦꯝꯕꯔꯕꯨ ꯂꯥꯛꯇꯣꯏꯅꯦꯕꯀꯣ꯫ ꯃꯊꯪ ꯂꯥꯛꯄꯁꯤ ꯑꯗꯨꯒꯤ ꯂꯥꯛꯏꯕꯁꯦ ꯆꯍꯤ ꯈꯨꯗꯤꯡꯒꯤ ꯑꯗꯨꯝ ꯍꯥꯏꯔꯤꯕ ꯇꯥꯡꯀꯛꯁꯤꯗ, ꯃꯇꯝꯁꯤꯗ ꯑꯩꯈꯣꯏ ꯁꯟꯗꯣꯛꯑꯦ ꯍꯥꯏꯁꯦ ꯈꯪ ꯂꯩꯔꯕꯅꯤꯅ ꯑꯩꯈꯣꯏꯒꯤ ꯄ꯭ꯔꯖꯥ ꯃꯌꯥꯝꯁꯨ ꯍꯦꯛ ꯍꯦꯛ ꯀꯥꯎꯊꯣꯛꯄꯒꯨꯝ ꯇꯧꯕꯀꯣ꯫ ꯑꯗꯒꯤ ꯑꯃꯨꯛ ꯁꯔꯀꯥꯔꯅꯁꯨ ꯂꯥꯛꯇꯣꯔꯦ ꯍꯥꯏꯅ ꯄ꯭ꯔꯤꯚꯦꯟ ꯍꯥꯟꯅ ꯇꯧꯗꯕ꯫ ꯂꯥꯏꯆꯠꯁꯦ ꯁꯟꯗꯣꯔꯛꯑꯦ ꯍꯥꯏ ꯀꯥꯟꯗ ꯂꯥꯏꯆꯠꯇꯨ ꯊꯤꯡꯅꯕ ꯍꯣꯠꯅꯕꯒꯤ ꯊꯕꯛ ꯑꯃꯈꯛ, ꯁꯟꯗꯣꯛꯇ꯭ꯔꯤꯉꯩꯗ ꯆꯦꯛꯁꯤꯜꯍꯧꯕꯒꯤ ꯊꯕꯛꯁꯦ ꯂꯧꯈꯠꯇꯕꯒꯤ ꯃꯃꯤ ꯑꯃ ꯍꯦꯛ ꯇꯥꯏꯌꯦꯕꯀꯣ꯫ ꯑꯗꯨꯕꯨ ꯊꯦꯡꯉꯁꯨ ꯊꯦꯡꯅ ꯍꯧꯖꯤꯛ ꯂꯧꯈꯠꯄ ꯍꯧꯔꯦ꯫ ꯍꯧꯖꯤꯛ ꯌꯥꯝ ꯉꯛꯏꯗꯤ ꯁꯤꯡꯖꯃꯩ ꯌꯨꯝꯅꯥꯝ ꯂꯩꯀꯥꯏꯒꯤ ꯑꯦꯔꯤꯌꯥ, ꯌꯥꯝ ꯊꯤꯅ ꯑꯔꯕꯥꯟ ꯑꯣꯏꯔꯤꯕ ꯖꯒꯥꯁꯦ, ꯁꯤꯗꯩꯁꯤꯗ ꯀꯦꯁꯁꯦ ꯍꯧꯖꯤꯛ 17 ꯑꯃ ꯊꯦꯡꯅꯔꯕꯅꯦ꯫ ꯀꯦꯁ 17 ꯑꯃ ꯊꯦꯡꯅꯔꯦ꯫ ꯑꯗꯒꯤ ꯃꯣꯏꯔꯥꯡꯈꯣꯝ, ꯑꯗꯒꯤ ꯁꯤꯡꯖꯃꯩꯒꯤ ꯇꯣꯉꯥꯟꯕ ꯂꯩꯀꯥꯏ ꯑꯃꯒ ꯃꯣꯏꯔꯥꯡꯈꯣꯝꯒ ꯌꯥꯎꯔꯒ ꯑꯗꯨꯁꯨ ꯇꯣꯉꯥꯟ ꯇꯣꯉꯥꯟꯕ ꯀꯦꯁ ꯈꯔ ꯊꯦꯡꯅꯔꯦꯕꯅꯦ꯫ ꯑꯗꯨꯅ ꯍꯧꯖꯤꯛ ꯏꯝꯐꯥꯜ ꯋꯦꯁꯀꯤ ꯑꯣꯏꯅ ꯂꯩꯔꯤꯁꯦ ꯀꯦꯁ ꯄꯨꯟꯅ ꯑꯩꯈꯣꯏ 90 ꯀꯦꯁꯅꯤ꯫ 90 ꯀꯦꯁꯁꯤꯗ ꯑꯩꯈꯣꯏ ꯏꯝꯐꯥꯜ ꯋꯦꯁ ꯑꯁꯤꯕꯨ ꯑꯔꯥꯞꯄ ꯑꯦꯔꯤꯌꯥꯁꯨ ꯑꯣꯏꯗꯦꯀꯣ꯫ ꯁꯤꯗꯤ ꯌꯥꯝ ꯀꯟꯅ ꯄꯦꯔꯤꯐꯦꯔꯤ ꯑꯣꯏꯕ ꯖꯒꯥ ꯌꯥꯝ ꯌꯥꯎꯕ ꯅꯠꯇꯦꯕ꯫ ꯁꯤꯒꯨꯝꯕ ꯑꯔꯕꯥꯟꯒꯤ ꯑꯦꯔꯤꯌꯥꯁꯤ ꯁꯟꯗꯣꯔꯛꯑꯦ꯫ ꯑꯗꯨ ꯌꯥꯝ ꯉꯛꯏꯗꯤ ꯑꯩꯈꯣꯏꯒꯤ ꯆꯤꯡꯒꯤ ꯗꯤꯁꯇ꯭ꯔꯤꯛ ꯈꯔꯗꯗꯤ ꯍꯥꯏꯔꯤꯕ ꯀꯦꯁ ꯑꯝꯇ ꯐꯪꯗ꯭ꯔꯤ꯫ ꯍꯧꯖꯤꯛ ꯐꯪꯗꯅ ꯂꯩꯔꯤꯁꯦ ꯎꯈ꯭ꯔꯨꯜ, ꯇꯃꯦꯡꯂꯣꯡ, ꯖꯤꯔꯤꯕꯥꯝ, ꯅꯣꯅꯦ, ꯀꯥꯝꯖꯣꯡ, ꯐꯦꯔꯖꯣꯜꯁꯤ ꯑꯩꯈꯣꯏ ꯀꯦꯁ ꯑꯃꯨꯛ ꯊꯦꯡꯅꯗ꯭ꯔꯤꯕ꯫ ꯍꯥꯏꯔꯤꯕ ꯀꯦꯁꯁꯦ ꯊꯦꯡꯅꯗ꯭ꯔꯤ ꯍꯥꯏꯁꯦ ꯑꯩꯈꯣꯏꯅ ꯃꯁꯤ ꯀꯥꯡꯂꯨꯞꯀꯤ ꯏꯔꯥꯡꯁꯤꯅ ꯃꯔꯝ ꯑꯣꯏꯔꯀꯥꯟꯗ ꯂꯥꯛꯇꯕ꯭ꯔꯥ ꯍꯥꯏꯕꯁꯨ ꯆꯤꯡꯅꯅꯤꯡꯉꯥꯏ ꯑꯃ ꯑꯣꯏꯔꯤꯕ꯫ ꯑꯗꯨꯒ ꯀꯥꯡꯒꯤ ꯂꯥꯏꯆꯠꯁꯤ ꯅꯍꯥꯟꯋꯥꯏꯒꯤ ꯃꯇꯝ ꯑꯃꯗꯅ ꯆꯤꯡꯒꯤ ꯑꯦꯔꯤꯌꯥꯁꯤꯡꯗ, ꯃꯅꯨꯡ ꯍꯟꯖꯤꯟꯕ ꯑꯦꯔꯤꯌꯥꯁꯤꯡꯗ ꯁꯟꯗꯣꯛꯄꯒꯤ ꯑꯃ ꯂꯩꯔꯝꯃꯀꯥꯟꯗ, ꯍꯧꯖꯤꯛꯅ ꯑꯃꯨꯛ ꯑꯔꯕꯥꯟꯒꯤ ꯑꯦꯔꯤꯌꯥꯗ ꯉꯥꯛꯇ ꯁꯟꯗꯣꯛꯏꯁꯤ ꯀꯩꯒꯤꯅꯣ ꯍꯥꯏꯕ ꯄꯣꯠꯁꯤꯅꯦꯕ꯫ ꯍꯧꯖꯤꯛ ꯑꯔꯕꯥꯟꯒꯤ ꯑꯦꯔꯤꯌꯥꯁꯤꯡꯗ ꯁꯟꯗꯣꯛꯄꯒꯤ ꯃꯔꯝ ꯑꯣꯏꯔꯛꯏꯁꯤ ꯑꯩꯈꯣꯏ ꯃꯤ ꯀꯨꯡꯅ ꯇꯥꯁꯤꯜꯂꯛꯄ, ꯑꯗꯒꯤ ꯗ꯭ꯔꯦꯅꯦꯖ ꯃꯇꯤꯛ ꯆꯥꯅ ꯂꯩꯔꯛꯇꯕ꯫ ꯑꯁꯤ ꯗ꯭ꯔꯦꯅꯦꯖ ꯃꯇꯤꯛ ꯆꯥꯅ ꯂꯩꯇꯕ ꯍꯥꯏꯔꯀꯥꯟꯗ, ꯁꯥꯔ, ꯑꯩꯈꯣꯏꯒꯤ ꯏꯝꯐꯥꯜ ꯃꯅꯨꯡꯗ ꯆꯦꯜꯂꯤꯕ ꯗ꯭ꯔꯦꯟꯁꯤꯡ ꯅꯤꯡꯊꯤꯅ ꯁꯦꯝꯖꯤꯟꯕ ꯗ꯭ꯔꯦꯟꯒꯤ ꯃꯐꯝꯁꯤꯡ ꯌꯥꯎꯔꯒꯁꯨ, ꯗ꯭ꯔꯦꯟ ꯅꯤꯡꯊꯤꯅ ꯁꯦꯡꯗꯣꯛꯇꯕꯒꯤ ꯄ꯭ꯔꯣꯕ꯭ꯂꯦꯝꯁꯤꯃꯗꯤ ꯑꯗꯨꯝ ꯂꯩꯔꯤꯕꯅꯤ꯫ ꯗ꯭ꯔꯦꯟ ꯁꯦꯡꯗꯣꯛꯄꯒꯤ ꯊꯕꯛꯁꯤꯗꯤ ꯏꯝꯐꯥꯜ ꯃ꯭ꯌꯨꯅꯤꯁꯤꯄꯥꯜ ꯀꯥꯎꯟꯁꯤꯜꯒꯤꯁꯨ ꯔꯦꯁꯄꯣꯟꯁꯤꯕꯤꯂꯤꯇꯤ ꯑꯣꯏꯕ꯭ꯔꯅ ꯈꯟꯖꯩ꯫ ꯗ꯭ꯔꯦꯟ ꯁꯦꯡꯗꯣꯛꯇꯕꯅ ꯃꯔꯝ ꯑꯣꯏꯔꯀꯥꯟꯗ ꯀꯥꯡꯒꯤ ꯂꯥꯏꯅꯥ ꯍꯧꯖꯤꯛ ꯗꯤꯡꯒꯤ ꯁꯟꯗꯣꯔꯛꯄꯒꯤ ꯑꯆꯧꯕ ꯃꯔꯝ ꯑꯃꯁꯨ ꯑꯣꯏꯔꯝꯃꯣꯏ ꯍꯥꯏꯅꯤꯡꯉꯥꯏ ꯂꯩꯇꯦ꯫ ꯀꯔꯝ ꯍꯥꯏꯅ ꯌꯦꯡꯕ ꯌꯥꯏ ꯁ꯭ꯋꯥꯏꯁꯤꯗ? ꯑꯁꯤꯗꯅꯦ ꯑꯩꯈꯣꯏꯒꯤ ꯏꯝꯐꯥꯜꯒꯤ ꯑꯦꯔꯤꯌꯥꯁꯤꯡꯗ ꯑꯩꯒꯤ ꯂꯩꯐꯝ ꯆꯦꯛ ꯈꯥꯖꯤꯟꯅꯈꯤꯕ, ꯑꯗꯒꯤ ꯗ꯭ꯔꯦꯟꯅ ꯄꯤꯛꯇꯨ ꯄꯤꯛꯅ ꯂꯩꯍꯧꯕ, ꯗ꯭ꯔꯦꯟꯁꯨ ꯃꯇꯝ ꯆꯥꯅ ꯁꯦꯡꯗꯣꯛꯄꯤꯗꯕ, ꯑꯗꯨꯃꯥꯏꯅ ꯇꯧꯅ ꯀꯥꯡꯅ ꯃꯅꯤꯡ ꯃꯈꯥ ꯇꯝꯅ ꯑꯩꯈꯣꯏꯒꯤ ꯂꯩꯔꯛꯑꯀꯥꯟꯗ ꯂꯥꯏꯅꯥ ꯄꯣꯛꯂꯛꯏꯅꯦꯕꯀꯣ꯫ ꯑꯗꯣ 2001ꯗ ꯑꯩꯈꯣꯏ ꯁ꯭ꯇꯦꯠꯁꯤꯒꯤ ꯑꯣꯏꯅ ꯊꯦꯡꯅꯈꯤꯕ ꯗꯦꯡꯒꯤ ꯀꯦꯁꯁꯦ 203ꯅꯦꯕ꯫ ꯑꯗꯨꯒꯤ ꯃꯇꯨꯡꯗ ꯑꯃꯨꯛ 2002ꯗ ꯊꯦꯡꯅꯔꯤꯁꯤꯅ ꯑꯃꯨꯛ ꯑꯗꯒꯤ ꯍꯦꯟꯀꯠꯂꯒ 503 ꯊꯦꯡꯅꯈ꯭ꯔꯦꯅ ꯔꯤꯄꯣꯔꯠ ꯄꯤꯔꯤꯅꯦꯕ꯫ ꯍꯥꯏꯕꯗꯤ ꯍꯧꯈꯤꯕ ꯆꯍꯤ 2001ꯗꯒꯤ 2002ꯁꯤꯅ ꯑꯃꯨꯛ ꯂꯥꯏꯆꯠꯁꯤ ꯍꯦꯟꯀꯠꯂꯛꯏꯅꯦꯕ꯫ ꯍꯦꯟꯀꯠꯂꯛꯏ꯫ ꯑꯗꯨ ꯍꯧꯖꯤꯛ ꯂꯥꯏꯕꯛ ꯐꯕꯒꯤ ꯍꯧꯖꯤꯛꯅ ꯑꯃꯨꯛ 144 ꯈꯛ ꯊꯦꯡꯅꯔꯤꯀꯣ꯫ 144 ꯊꯦꯡꯅꯔꯤꯁꯦ ꯍꯧꯖꯤꯛ ꯋꯥꯠꯄ ꯑꯣꯏꯔꯝꯕ ꯌꯥꯏꯌꯦꯕꯀꯣ꯫ ꯑꯗꯨꯅ ꯍꯧꯖꯤꯛꯀꯤ ꯂꯥꯏꯆꯠꯁꯤ ꯍꯦꯟꯀꯠꯂꯛꯏ, ꯍꯦꯟꯀꯠꯂꯛꯏ, ꯁꯨꯝ ꯆꯍꯤ ꯈꯨꯗꯤꯡꯒꯤ ꯁꯨꯝ ꯍꯦꯟꯀꯠꯂꯛꯏꯅꯤ꯫ ꯑꯗꯒꯤ ꯍꯧꯖꯤꯛꯇꯤ ꯃꯔꯛꯁꯤꯗ IRB personal ꯑꯃ, ꯃꯣꯔꯦꯗ ꯗ꯭ꯌꯨꯇꯤ ꯇꯥꯕ IRB personal ꯑꯃ, 5 IRBꯒꯤ ꯄꯔꯁꯅꯦꯜ ꯑꯃꯗꯤ ꯍꯥꯏꯔꯤꯕ ꯂꯥꯏꯆꯠꯁꯤꯅ ꯃꯔꯝ ꯑꯣꯏꯔꯒꯅꯤ ꯍꯥꯏꯅ ꯂꯩꯈꯤꯗ꯭ꯔꯦ ꯍꯥꯏꯕꯒꯤ ꯊꯧꯗꯣꯛ ꯊꯣꯛꯈ꯭ꯔꯦ ꯍꯟꯗꯛ, ꯅꯠꯇ꯭ꯔꯥ? ꯑꯗꯩ ꯍꯧꯖꯤꯛ ꯀꯃꯥꯟꯗꯣ ꯄꯔꯁꯅꯦꯜ, ꯀꯩꯅꯣ, 11, ꯑꯩꯈꯣꯏ ꯃꯣꯔꯦꯗ ꯂꯩꯔꯝꯕ ꯀꯃꯥꯟꯗꯣ ꯄꯔꯁꯅꯦꯜ 11 ꯑꯩꯈꯣꯏ ꯇꯦꯁ ꯇꯧꯈ꯭ꯔꯦ꯫ ꯇꯦꯁ ꯇꯧꯕ ꯃꯇꯝꯗꯨꯗ ꯄꯣꯖꯤꯇꯤꯚ ꯑꯣꯏꯕ ꯌꯥꯝ ꯌꯥꯎꯔꯝꯗ꯭ꯔꯦ ꯀꯣ꯫ ꯄꯣꯖꯤꯇꯤꯚ ꯑꯣꯏꯕ ꯑꯍꯨꯝ ꯌꯥꯎꯋꯦ ꯍꯥꯏꯅ ꯑꯩꯈꯣꯏ, ꯁꯕꯖꯦꯛ ꯇꯨ ꯀꯔꯦꯛꯁꯟ ꯀꯣ, ꯑꯍꯨꯝ ꯌꯥꯎꯋꯦꯅ ꯑꯩꯈꯣꯏ ꯔꯤꯄꯣꯔꯠ ꯂꯩꯔꯦ꯫ ꯑꯗꯨ ꯑꯗꯨꯃꯥꯏꯅ ꯇꯧꯗꯅ ꯇꯦꯁ ꯇꯧꯗꯕ ꯃꯌꯥꯝ ꯑꯃ, ꯍꯥꯏꯗꯣꯛꯇꯕ ꯃꯌꯥꯝ ꯑꯃꯁꯨ ꯂꯥꯛꯄ ꯌꯥꯗꯕ ꯉꯝꯗꯕꯒꯤ ꯇꯦꯁ ꯇꯧꯕ ꯋꯥꯠꯄꯅ ꯑꯩꯈꯣꯏꯒꯤ ꯄꯣꯖꯤꯇꯤꯚꯀꯤ ꯃꯁꯤꯡ ꯑꯣꯏꯕ ꯂꯥꯏꯆꯠꯁꯤ ꯃꯁꯤꯡ ꯍꯦꯟꯒꯠꯂꯛꯇꯕꯁꯨ ꯑꯣꯏꯕ ꯌꯥꯏꯑꯕ꯫ ꯑꯗꯨ ꯆꯞ ꯆꯥꯅ ꯐꯖꯅ ꯑꯩꯈꯣꯏꯒꯤ ꯄꯨꯔꯥ ꯇꯦꯁ ꯇꯧ ꯇꯥꯔꯒꯗꯤ ꯌꯥꯝ ꯊꯤꯅ ꯍꯦꯟꯒꯠꯂꯛꯄꯁꯨ ꯌꯥꯏ, ꯍꯦꯟꯒꯠꯂꯛꯄꯁꯨ ꯌꯥꯏꯑꯕ꯫ ꯑꯗꯨꯅ ꯍꯧꯖꯤꯛ ꯂꯩꯔꯤꯁꯦ, ꯑꯩꯒꯤ ꯋꯥꯈꯜ ꯍꯧꯖꯤꯛ ꯌꯥꯝ ꯁꯥꯊꯤꯕ ꯑꯃ ꯑꯔꯕꯥꯟꯒꯤ ꯑꯦꯔꯤꯌꯥꯗ ꯁꯟꯗꯣꯛꯏꯁꯦ ꯀꯃꯥꯏ, ꯑꯔꯕꯥꯟꯁꯤꯗ ꯀꯩꯅꯣ ꯍꯥꯏꯅꯤꯡꯕ ꯌꯥꯕꯁꯦ, ꯑꯩꯈꯣꯏꯒꯤ ꯍꯥꯏꯔꯤꯕ ꯂꯥꯏꯆꯠꯁꯤ ꯊꯦꯡꯅꯗꯅꯕ ꯈ꯭ꯋꯥꯏꯗꯒꯤ ꯑꯍꯥꯟꯕ ꯆꯦꯛꯁꯤꯟ ꯊꯧꯔꯥꯡꯗꯤ ꯏꯁꯥꯒꯤ ꯑꯣꯏꯅ ꯑꯩꯈꯣꯏ ꯀꯩꯅꯣꯁꯦ, ꯑꯩꯈꯣꯏ ꯍꯛꯆꯥꯡꯁꯤ, ꯍꯛꯆꯥꯡ ꯊꯨꯡꯕ ꯐꯤꯔꯣꯜ ꯁꯦꯠꯂꯨ ꯍꯥꯏꯕꯅꯤ꯫ ꯌꯥꯝ ꯑꯁꯦꯡꯕ ꯀꯥꯡꯅ ꯆꯤꯛꯇꯅꯕ ꯍꯛꯆꯥꯡꯁꯤ ꯄꯨꯂꯞ ꯊꯨꯡꯕ ꯐꯤꯔꯣꯜꯁꯤ ꯁꯦꯠꯂꯨ ꯍꯥꯏꯕꯅꯤ꯫ ꯑꯗꯨꯕꯨ ꯑꯩꯈꯣꯏ ꯍꯧꯖꯤꯛꯇꯤ ꯑꯩꯈꯣꯏꯅ ꯍꯥꯏꯔꯒ, ꯌꯥꯝ ꯍꯥꯏ ꯀꯥꯟꯗ ꯑꯁꯤ ꯅꯨꯡꯗꯥꯡꯒꯤ ꯃꯇꯝ ꯈꯛꯇꯗ ꯁꯟꯗꯣꯛꯄ ꯅꯠꯇꯦꯕ꯫ ꯗꯦ ꯇꯥꯏꯝꯗꯁꯨ ꯑꯗꯨꯃꯛ ꯁꯟꯗꯣꯛꯏꯅꯦꯕꯀꯣ ꯂꯥꯏꯆꯠꯁꯦ꯫ ꯗꯦ ꯇꯥꯏꯝꯗ ꯁꯟꯗꯣꯛ, ꯃꯥꯒꯤ ꯃꯈꯜ ꯑꯍꯨꯝ ꯊꯣꯛꯅ ꯈꯥꯏꯗꯣꯛꯑꯦꯅ ꯍꯥꯏꯔꯤꯕꯅꯤ꯫ ꯍꯥꯏꯗꯤ ꯗꯦ ꯇꯥꯏꯝꯗ ꯁꯟꯗꯣꯛꯄ ꯀꯥꯡ ꯃꯈꯜ ꯑꯃꯁꯨ ꯂꯩꯔꯤꯅꯦꯕ꯫ ꯑꯗꯨꯅ ꯍꯧꯖꯤꯛꯁꯤ ꯑꯩꯈꯣꯏꯒꯤ ꯆꯥꯎꯈꯠꯂꯛꯄꯒꯤ, ꯑꯩꯈꯣꯏꯒꯤ ꯋꯦꯁꯇꯔꯅꯥꯏꯖꯦꯁꯟꯒꯤ ꯃꯃꯤ ꯇꯥꯔꯛꯄꯒꯤ ꯃꯇꯨꯡ ꯏꯟꯅ ꯑꯩꯈꯣꯏꯒꯤ ꯂꯩꯔꯤꯕ ꯑꯩꯈꯣꯏꯒꯤ ꯃꯤꯌꯥꯝꯗꯀꯣ, ꯍꯣꯏ, ꯀꯥꯂꯦꯟꯒꯤ ꯁꯤꯖꯟꯁꯨ ꯀꯥꯂꯦꯟ ꯑꯣꯏꯔꯤꯀꯣ, ꯑꯣꯏꯕꯅꯦ꯫ ꯑꯗꯨꯅ ꯍꯨꯃꯥꯡ ꯁꯧꯕꯒꯤ ꯑꯩꯈꯣꯏꯒꯤ ꯋꯦꯗꯔꯒꯤ ꯆꯦꯟꯖ, ꯑꯩꯈꯣꯏ ꯀ꯭ꯂꯥꯏꯃꯦꯠꯁꯤꯁꯨ ꯑꯍꯣꯡꯕ ꯂꯥꯛꯄꯅꯤꯅ ꯑꯩꯈꯣꯏ ꯃꯤꯁꯤꯡꯁꯤꯅ ꯑꯩꯈꯣꯏꯒꯤ ꯍꯛꯆꯥꯡ ꯊꯨꯡꯕ ꯑꯩꯈꯣꯏꯒꯤ ꯐꯤꯔꯣꯜꯁꯦ ꯁꯦꯠꯄꯒꯤ ꯍꯩꯅꯕꯤꯒꯤ ꯆꯥꯡꯁꯦ ꯋꯥꯠꯂꯛꯑꯦꯕ꯫ ꯍꯥꯏꯗꯤ ꯅꯨꯄꯤ ꯃꯆꯥ ꯑꯣꯏꯔꯁꯨ ꯑꯀꯛꯄꯤ ꯁꯦꯠꯂꯛꯄ, ꯅꯨꯄꯥ ꯃꯆꯥ ꯑꯣꯏꯔꯒꯁꯨ ꯀꯥꯂꯦꯟꯒꯤ ꯃꯇꯝꯗ, ꯅꯨꯄꯤ ꯑꯣꯏꯔꯒꯁꯨ ꯁꯥꯕ ꯍꯦꯟꯒꯠꯂꯛꯄꯒꯤ ꯀ꯭ꯂꯥꯏꯃꯦꯠ ꯆꯦꯟꯖ ꯂꯥꯛꯄꯗꯒꯤ ꯑꯁꯥꯕꯗꯨ ꯉꯥꯛꯊꯣꯛꯅꯕ ꯑꯩꯈꯣꯏꯒꯤ ꯑꯏꯪꯕ ꯊꯤꯔꯛꯄꯗꯤ ꯐꯤ ꯑꯄꯥꯕ ꯂꯤꯠꯂꯛꯄ ꯈꯣꯠꯂꯛꯄꯁꯦ ꯇꯧꯔꯤꯕꯀꯣ ꯁꯦ꯫ ꯑꯗꯨꯅ ꯑꯩꯈꯣꯏ ꯂꯩꯔꯤꯕ ꯀꯥꯂꯦꯟ ꯑꯣꯏꯔꯒꯁꯨ ꯏꯁꯥ ꯁꯥꯕ ꯑꯣꯏꯔꯁꯨ ꯍꯥꯏꯔꯤꯕ ꯂꯥꯏꯆꯠꯁꯤꯗꯒꯤ ꯉꯥꯛꯊꯣꯛꯅꯕ ꯑꯩꯈꯣꯏꯒꯤ ꯈ꯭ꯋꯥꯏꯗꯒꯤ ꯆꯦꯛꯁꯤꯟꯕ ꯌꯥꯕ ꯊꯕꯛꯁꯤ ꯑꯩꯈꯣꯏꯒꯤ ꯏꯁꯥ ꯊꯨꯡꯕ ꯐꯤꯔꯣꯜ ꯁꯦꯠꯄ꯫ ꯀꯥꯡꯅ ꯑꯌꯥꯝꯕꯗ ꯆꯤꯛꯄ ꯇꯣꯡꯕ ꯇꯥꯔꯒ ꯆꯪꯕ ꯉꯝꯗꯕ ꯍꯥꯏꯕ ꯂꯩꯗꯅꯀꯣ꯫ ꯁꯨꯃꯥꯏꯅ ꯁꯤꯒꯤ ꯆꯦꯛꯁꯤꯟ ꯊꯧꯔꯥꯡꯁꯤꯃ ꯂꯧꯈꯠꯍꯟꯅꯤꯡꯉꯦ꯫ ꯑꯗꯨꯒ ꯑꯩꯈꯣꯏ ꯍꯧꯖꯤꯛ ꯑꯩꯈꯣꯏꯒꯤ ꯌꯥꯝ ꯂꯩꯗꯅꯀꯣ, ꯄ꯭ꯔꯣꯇꯦꯛ ꯇꯧꯕ ꯌꯥꯕ꯫ ꯍꯧꯖꯤꯛ ꯁꯤꯡꯖꯃꯩꯒꯤ ꯑꯦꯔꯤꯌꯥꯁꯤ, ꯁꯤꯡꯖꯃꯩ ꯂꯩꯀꯥꯏꯒꯤ ꯑꯦꯔꯤꯌꯥꯁꯤ ꯗꯦꯡꯒꯤ ꯂꯩꯔꯦ, ꯁꯟꯗꯣꯛꯑꯦ ꯈꯜꯂꯦ, ꯈꯟ ꯀꯥꯟꯗ ꯑꯗꯨꯗꯤ ꯑꯩꯈꯣꯏꯒꯤ ꯐꯣꯒꯤꯡꯒꯨꯝꯕ ꯀꯥꯞꯊꯣꯛꯄ ꯌꯥꯏꯀꯣ꯫ ꯑꯗꯒꯤ ꯀꯔꯤ ꯀꯔꯤ ꯍꯤꯗꯥꯛ ꯂꯥꯡꯊꯛ ꯇꯧꯕ ꯌꯥꯏ ꯍꯥꯏꯕ ꯂꯩ꯫ ꯑꯗꯒꯤ ꯅꯍꯥꯟꯋꯥꯏꯗꯤ ꯃꯇꯝ ꯑꯃꯗ ꯑꯩꯈꯣꯏꯒꯤ ꯀꯥꯡ ꯍꯤꯗꯥꯛ ꯏꯁꯤꯡ ꯂꯨꯞꯊꯣꯛꯄꯤ, ꯃꯦꯂꯦꯔꯤꯌꯥꯒꯤ ꯂꯨꯞꯊꯣꯛꯄꯤꯒ ꯇꯧꯔꯝꯃꯤꯗꯅ, ꯂꯩꯀꯥꯏ ꯂꯩꯀꯥꯏꯒꯤ ꯇꯧꯔꯝꯃꯤꯗꯅ꯫ ꯑꯗꯣ ꯑꯗꯨꯃꯥꯏꯅ ꯇꯧꯗꯅ ꯑꯩꯈꯣꯏ ꯍꯧꯖꯤꯛꯇꯤ, ꯍꯧꯖꯤꯛꯁꯨ ꯑꯗꯨꯝ ꯇꯧꯔꯤꯀꯣ꯫ ꯑꯗꯨ ꯃꯊꯪꯒꯤꯁꯤ ꯂꯥꯛꯄꯗꯗꯤ ꯍꯦꯟꯅ ꯊꯧꯗꯣꯛ ꯊꯣꯛꯇ꯭ꯔꯤꯉꯩ ꯃꯃꯥꯡ ꯃꯃꯥꯡꯗ ꯂꯧꯈꯠꯐꯝ ꯊꯣꯛꯄ ꯊꯕꯛꯁꯤꯡꯗꯣ ꯂꯧꯈꯠꯍꯟꯅꯤꯡꯕꯒꯤ ꯑꯄꯥꯝꯕꯗꯨ ꯂꯩ꯫ ꯑꯣꯀꯦ꯫ ꯁꯣ, ꯀꯣꯜ ꯑꯃꯇꯪ ꯄꯥꯏꯈꯠꯆꯒꯦ꯫ ꯍꯜꯂꯣ꯫ ꯍꯜꯂꯣ꯫ ꯍꯜꯂꯣ, ꯁꯥꯔ꯫ ꯍꯥꯏꯕꯤꯌꯨ꯫ ꯃꯃꯤ ꯕ꯭ꯔꯦꯛꯐꯥꯁꯅꯤ꯫ ꯃꯤꯡꯒ ꯂꯩꯐꯝ ꯑꯃꯨꯛꯇꯪ ꯍꯥꯟꯅ ꯍꯥꯏꯕꯤꯌꯨ꯫ ꯁꯥꯔ, ꯍꯩꯔꯣꯛ ꯕꯖꯥꯔꯗꯒꯤ ꯁꯨꯅꯤꯟꯗꯅꯤ, ꯁꯥꯔ꯫ ꯑꯗꯨꯒ ꯍꯥꯏꯕꯤꯌꯨ, ꯉꯁꯤ ꯀꯔꯤ ꯊꯝꯕꯤꯅꯤꯡꯕ ꯂꯩ? ꯁꯥꯔ, ꯉꯁꯤꯒꯤ 13 ꯑꯥꯒꯁꯅ ꯂꯥꯛꯄꯁꯤꯗ ꯑꯩꯈꯣꯏ ꯏꯔꯝꯗꯝ ꯏꯔꯩꯕꯥꯛ ꯉꯥꯛꯄꯒꯤꯗꯃꯛꯇ ꯊꯋꯥꯏꯅ ꯄꯣꯟꯊꯥ ꯄꯤꯈ꯭ꯔꯕ ꯊꯧꯅꯥ ꯐꯔꯕ ꯏꯄꯥ ꯏꯄꯨꯁꯤꯡꯒꯤ ꯃꯐꯝꯗ ꯏꯀꯥꯏ ꯈꯨꯝꯅꯕ ꯎꯠꯆꯕꯒ ꯑꯃꯗꯤ ꯇꯧꯃꯟ ꯈꯪꯕ ꯑꯍꯥꯟꯕꯗ ꯎꯠꯆꯔꯤ꯫ ꯃꯈꯥ ꯇꯥꯔꯛꯄꯗ ꯁꯥꯔ, ꯋꯥꯐꯝ ꯑꯃ ꯑꯅꯤꯒꯨꯝꯕꯗꯪ ꯊꯝꯖꯒꯦ, ꯁꯥꯔ꯫ ꯍꯥꯏꯕꯤꯌꯨ꯫ ꯁꯥꯔ, ꯑꯩꯈꯣꯏꯅ ꯉꯔꯥꯡ ꯀꯩꯅꯣꯒꯤ ꯃꯅꯤꯄꯨꯔ ꯄ꯭ꯔꯗꯦꯁ ꯀꯪꯒ꯭ꯔꯦꯁ, ꯁꯣꯔꯤ, ꯑꯩꯈꯣꯏꯒꯤ ꯃꯅꯤꯄꯨꯔꯒꯤ BJPꯒꯤ ꯄ꯭ꯔꯁꯤꯗꯦꯟ, ꯁ꯭ꯇꯦꯠ ꯄ꯭ꯔꯁꯤꯗꯦꯟ ꯑꯦ ꯁꯔꯗꯥ ꯗꯦꯕꯤꯅ ꯐꯣꯡꯗꯣꯛꯈꯤꯕ ꯋꯥꯐꯝ ꯈꯔꯁꯨ ꯇꯥꯖꯍꯧꯕ꯫ ꯃꯈꯣꯏꯅ ꯍꯟꯗꯛꯀꯤ ꯊꯣꯛꯏꯕ ꯏꯔꯥꯡ ꯑꯁꯤ ꯇꯉꯥꯏ ꯐꯗꯅ ꯁꯣꯜꯕ ꯇꯧꯗ꯭ꯔꯤꯉꯩ ꯑꯃꯗꯤ ꯋꯥꯔꯣꯏꯁꯤꯟ ꯄꯨꯔꯛꯇ꯭ꯔꯤꯉꯩ ꯃꯔꯛ ꯑꯁꯤꯗ, ꯅꯠꯇ꯭ꯔꯒ ꯇꯧꯅꯕ ꯍꯣꯠꯅꯔꯤꯉꯩ ꯃꯔꯛ ꯑꯁꯤꯗ ꯍꯤꯁꯇ꯭ꯔꯤ ꯑꯃ ꯅꯩꯅꯗꯕ ꯌꯥꯗꯦ ꯍꯥꯏꯕ ꯋꯥꯐꯝ ꯑꯃ ꯄ꯭ꯔꯥꯏꯝ ꯃꯤꯅꯤꯁꯇꯔꯅ ꯍꯥꯏꯈꯤꯕꯅꯤ ꯍꯥꯏꯔꯒ ꯀꯩꯅꯣꯅ, ꯑꯩꯈꯣꯏꯒꯤ ꯃꯦꯗꯥꯝ ꯁꯔꯗꯥꯅ ꯊꯝꯕꯒꯤ ꯋꯥꯐꯝ ꯈꯔ ꯇꯥꯖꯈꯤ꯫ ꯃꯇꯝꯗꯨꯗ ꯁꯥꯔ, ꯃꯈꯣꯏꯅ ꯍꯥꯏꯕꯤꯈꯤꯕꯗ ꯃꯃꯥꯡꯒꯤ ꯍꯤꯁꯇ꯭ꯔꯤꯗ 1993ꯗ ꯑꯩꯈꯣꯏꯒꯤ ꯀꯨꯀꯤꯒ ꯅꯥꯒꯥꯒ ꯌꯥꯝ ꯀꯟꯅ ꯈꯠꯅꯈꯤꯕ ꯃꯇꯝꯗ ꯑꯩꯈꯣꯏ ꯃꯇꯝꯗꯨꯒꯤ ꯒꯣꯔꯃꯦꯟꯒꯤ ꯄ꯭ꯔꯥꯏꯝ ꯃꯤꯅꯤꯁꯇꯔ ꯂꯥꯛꯈꯤꯗꯦ, ꯁꯣꯜꯕ ꯇꯧꯅꯕ ꯍꯣꯠꯅꯈꯤꯗꯦ ꯍꯥꯏꯕ ꯋꯥꯐꯝ ꯊꯝꯕꯤꯈꯤ꯫ ꯑꯗꯨꯒ ꯃꯇꯝ ꯑꯗꯨꯗ ꯊꯣꯛꯈꯤꯕ ꯊꯧꯗꯣꯛꯁꯤꯡ ꯑꯗꯨ ꯑꯩꯈꯣꯏ ꯄꯜꯂꯀꯥꯟꯁꯤꯗ ꯃꯩꯇꯩ ꯍꯥꯏꯕ ꯀꯝꯃꯨꯅꯤꯇꯤꯁꯤꯗꯤ ꯌꯥꯎꯗꯕꯅꯤꯅ, ꯃꯇꯝꯗꯨꯗ ꯃꯦꯟꯂꯦꯟ ꯏꯟꯗꯤꯌꯥꯅ ꯃꯅꯤꯄꯨꯔꯒꯤ ꯏꯔꯥꯡ ꯑꯗꯨ ꯅꯠꯇ꯭ꯔꯒ ꯀꯥꯡꯂꯨꯞ ꯑꯅꯤꯒꯤ ꯏꯔꯥꯡ ꯑꯗꯨ ꯂꯣꯏꯁꯤꯟꯅꯕ ꯍꯣꯠꯅꯕꯤꯗꯕ ꯇꯥꯔꯒꯁꯨ, ꯑꯩꯈꯣꯏ ꯃꯩꯇꯩ ꯍꯥꯏꯕ ꯀꯝꯃꯨꯅꯤꯇꯤꯅ ꯅ꯭ꯌꯨꯇ꯭ꯔꯦꯜꯗ ꯂꯩꯔꯒ ꯁꯤꯁꯐꯥꯌꯔ ꯇꯧꯔꯒ ꯐ꯭ꯂꯦꯛ ꯍꯥꯏꯔꯒ ꯑꯩꯈꯣꯏ ꯃꯅꯤꯄꯨꯔ ꯑꯃꯗꯤ ꯃꯅꯤꯄꯨꯔꯗ ꯂꯩꯔꯤꯕ ꯐꯨꯔꯨꯞꯁꯤꯡꯁꯤ ꯀꯟꯅꯕ ꯍꯣꯠꯅꯕꯤꯔꯒ ꯁꯣꯜꯕ ꯇꯧꯗꯨꯅ ꯄꯤꯁ ꯄꯨꯔꯛꯈꯤꯗꯨꯅ ꯃꯇꯝꯗꯨꯒꯤ ꯏꯔꯥꯡꯗꯨ ꯂꯣꯏꯁꯤꯟꯈꯤꯕ꯭ꯔꯥ ꯍꯥꯏꯕ ꯋꯥꯐꯝꯗꯨ ꯉꯔꯥꯡꯒꯤ ꯋꯥꯐꯝꯗꯨꯗ ꯑꯃ ꯈꯟꯖꯔꯦ꯫ ꯑꯗꯨꯒ ꯍꯧꯖꯤꯛ ꯑꯃꯨꯛ ꯂꯥꯛꯆꯔꯤꯕꯅ ꯁꯥꯔ, ꯑꯃꯨꯛ ꯃꯈꯥ ꯇꯥꯖꯅꯤꯡꯉꯤꯕꯅ, ꯃꯃꯥꯡꯒꯤ ꯃꯇꯝꯗꯁꯨ ꯏꯟꯗꯤꯌꯥ ꯂꯩꯉꯥꯛꯅ ꯃꯅꯤꯄꯨꯔꯒꯤ ꯏꯁꯨ, ꯃꯅꯤꯄꯨꯔꯒꯤ ꯏꯔꯥꯡ, ꯃꯅꯤꯄꯨꯔꯒꯤ ꯊꯧꯗꯣꯛ ꯃꯤꯠꯌꯦꯡ ꯆꯪꯕꯤꯈꯤꯗꯦ, ꯊꯧ ꯁꯥꯕꯤꯈꯤꯗꯦ, ꯌꯦꯡꯁꯤꯟꯕꯤꯈꯤꯗꯦ ꯍꯥꯏꯕꯗꯨ ꯄ꯭ꯔꯥꯏꯝ ꯃꯤꯅꯤꯁꯇꯔꯁꯨ ꯍꯥꯏꯈ꯭ꯔꯦ ꯍꯥꯏ, ꯁꯔꯗꯥꯅꯁꯨ ꯍꯥꯏꯔꯕꯅꯤꯅ ꯍꯧꯖꯤꯛ ꯊꯣꯛꯏꯕ ꯏꯔꯥꯡ ꯑꯁꯤꯁꯨ ꯍꯧꯖꯤꯛꯀꯤ ꯒꯣꯔꯃꯦꯟꯅ, ꯍꯧꯖꯤꯛꯀꯤ ꯂꯩꯔꯤꯕ ꯁꯔꯀꯥꯔꯁꯤꯅ ꯊꯧ ꯁꯥꯕꯤꯗ꯭ꯔꯦ, ꯌꯦꯡꯁꯤꯟꯕꯤꯗ꯭ꯔꯦ, ꯃꯦꯟꯂꯦꯟ ꯏꯟꯗꯤꯌꯥꯅ ꯃꯅꯤꯄꯨꯔꯒꯤꯗꯃꯛ ꯈꯟꯕꯤꯗ꯭ꯔꯦ ꯍꯥꯏꯕ ꯋꯥꯐꯝꯁꯦ ꯃꯥꯟꯅꯅ ꯑꯗꯨꯝ ꯆꯠꯄꯒꯤ ꯃꯃꯤ ꯑꯃ ꯇꯥꯕ ꯍꯥꯏꯇꯥꯔꯦ ꯁꯥꯔ꯫ ꯃꯔꯝꯗꯤ ꯍꯧꯖꯤꯛꯁꯨ ꯊꯣꯛꯏꯕ ꯏꯔꯥꯡ ꯑꯁꯤ ꯃꯩꯇꯩꯁꯤꯅ ꯀꯩꯒꯨꯝꯕ ꯌꯥꯎꯔꯝꯗ꯭ꯔꯒꯗꯤ, ꯑꯇꯣꯞꯄ ꯀꯝꯃꯨꯅꯤꯇꯤ ꯑꯣꯏꯔꯝꯃꯒꯗꯤ ꯁꯣꯏꯗꯅꯃꯛ ꯃꯩꯇꯩ ꯀꯝꯃꯨꯅꯤꯇꯤꯅ ꯆꯣꯡꯁꯤꯟꯗꯨꯅ ꯏꯔꯥꯡ ꯑꯁꯤ ꯂꯣꯏꯁꯤꯟꯅꯕ ꯍꯣꯠꯅꯔꯝꯒꯅꯤ, ꯆꯦꯟ ꯆꯣꯡꯗꯨꯅ ꯇꯧꯖꯔꯝꯃꯒꯅꯤ꯫ ꯃꯩꯇꯩꯒꯤ ꯑꯣꯏꯅ ꯊꯣꯛꯂꯕꯅꯤꯅ ꯀꯟꯅꯕ ꯍꯣꯠꯅꯕꯗ ꯂꯣꯏꯁꯤꯟꯕꯤꯅꯕꯁꯦ ꯀꯅꯥ ꯑꯃ ꯂꯩꯇꯕꯒꯤ ꯐꯤꯕꯝꯗ ꯂꯥꯛꯈ꯭ꯔꯦ꯫ ꯍꯧꯖꯤꯛ ꯑꯣꯏꯔꯤꯕ ꯐꯤꯕꯝꯁꯤꯅ ꯃꯩꯇꯩꯒ ꯀꯨꯀꯤ ꯀꯝꯃꯨꯅꯤꯇꯤ ꯈꯠꯅꯕꯁꯤꯗ ꯀꯨꯀꯤ ꯀꯝꯃꯨꯅꯤꯇꯤ ꯍꯥꯏꯖꯕꯒꯤ ꯋꯥꯅꯤ, ꯃꯔꯨ ꯑꯣꯏꯔꯤꯕꯗꯤ ꯀꯨꯀꯤ ꯃꯤꯂꯤꯇꯦꯟ ꯑꯃꯗꯤ ꯑꯩꯈꯣꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀ ꯑꯃꯠꯇ ꯑꯣꯏꯅ ꯄꯥꯎ ꯐꯥꯎꯅꯔꯤꯕ ꯒ꯭ꯔꯨꯞꯀꯅꯦꯕ ꯊꯦꯡꯅꯔꯤꯕꯁꯦ꯫ ꯑꯗꯨ ꯑꯣꯏꯕ ꯇꯥꯔꯒꯗꯤ ꯁꯥꯔ, ꯑꯩꯈꯣꯏ ꯃꯅꯤꯄꯨꯔꯁꯤ ꯃꯅꯤꯄꯨꯔꯤ, ꯑꯗꯩ ꯃꯔꯨꯑꯣꯏꯅ ꯃꯩꯇꯩ ꯖꯥꯇꯤꯁꯤꯅ ꯃꯅꯤꯄꯨꯔꯤ ꯀꯟꯗ꯭ꯔꯒꯗꯤ ꯑꯇꯣꯞꯄ ꯖꯥꯇꯤ ꯑꯃꯠꯇꯅ, ꯑꯇꯣꯞꯄ ꯁꯔꯀꯥꯔ ꯑꯃꯠꯇꯅ ꯅꯠꯇ꯭ꯔꯒ ꯑꯇꯣꯞꯄ ꯀꯅꯥꯒꯨꯝꯕ ꯑꯃꯠꯇꯅ ꯃꯅꯤꯄꯨꯔꯁꯤ ꯀꯟꯅꯕꯒꯤꯗꯃꯛꯇ ꯗꯥꯏꯇꯁꯤ ꯂꯩꯔꯣꯏꯗ꯭ꯔꯥ? ꯑꯗꯨ ꯑꯣꯏꯕ ꯇꯥꯔꯒꯗꯤ ꯁꯥꯔ, 13 ꯑꯥꯒꯁ ꯂꯥꯛꯄꯒꯤ ꯂꯣꯏꯅꯅ ꯍꯥꯟꯅ ꯑꯩꯈꯣꯏ ꯃꯅꯤꯄꯨꯔꯁꯤ ꯃꯅꯤꯄꯨꯔꯤꯅ ꯉꯥꯛꯆꯕꯒꯤ ꯐꯤꯕꯝ ꯑꯗꯨꯒꯤ ꯋꯥꯔꯦꯞ ꯑꯃ ꯂꯧꯔꯒ ꯑꯩꯈꯣꯏ ꯑꯗꯨꯃꯥꯏꯅ ꯋꯥꯈꯜ ꯑꯁꯤ ꯈꯟꯗꯨꯅ ꯂꯩꯕꯅ ꯐꯔꯗ꯭ꯔꯥ ꯍꯥꯏꯕ ꯋꯥꯐꯝꯁꯤ ꯐꯥꯎꯔꯛꯄꯅ ꯃꯔꯝ ꯑꯣꯏꯔꯀꯥꯟꯁꯤꯗ ꯁꯥꯔ, ꯃꯩꯇꯩ ꯅꯠꯇ꯭ꯔꯒ ꯃꯅꯤꯄꯨꯔꯤ, ꯁꯝꯅ ꯁꯥꯔ ꯃꯅꯤꯄꯨꯔꯤ ꯍꯥꯏꯖꯔꯒꯦ, ꯑꯁꯤ ꯉꯥꯛꯄꯒꯤ ꯊꯧꯗꯥꯡꯁꯤ ꯀꯅꯥꯅ ꯂꯧꯕꯤꯒꯗꯣꯏꯅꯣ? ꯃꯅꯤꯄꯨꯔꯤ ꯅꯠꯇꯅ ꯂꯩꯇ꯭ꯔꯕ꯭ꯔꯥ ꯍꯥꯏꯕ ꯋꯥꯐꯝꯁꯤ ꯑꯔꯣꯏꯕꯗ ꯊꯝꯖꯒꯦ ꯁꯥꯔ꯫ ꯑꯣꯀꯦ, ꯊꯥꯒꯠꯆꯔꯤ ꯁꯨꯅꯤꯟꯗ, ꯌꯥꯝ ꯐꯖꯕ ꯋꯥꯐꯝ ꯀꯌꯥ ꯄꯨꯈꯠꯄꯤꯔꯝꯃꯤ꯫ ꯀꯣꯜ ꯊꯝꯖꯒꯦ, ꯃꯊꯪ ꯃꯃꯤ ꯕ꯭ꯔꯦꯛꯐꯥꯁ ꯑꯃꯗ ꯑꯃꯨꯛ ꯀꯣꯜ ꯁꯣꯏꯗꯅ ꯇꯧꯕꯤꯔꯛꯎ ꯁꯨꯅꯤꯟꯗ꯫ ꯃꯁꯤꯒꯤ ꯋꯥꯍꯪꯁꯤꯃꯗꯤ ꯀꯅꯥꯒꯨꯝꯕ ꯈꯔꯒꯤ ꯊꯃꯣꯏꯗꯗꯤ ꯑꯗꯨꯝ ꯍꯪꯅꯕ ꯌꯥꯎꯔꯛꯑꯕ ꯀꯣꯏꯁꯟ ꯑꯃꯈꯛꯅꯤ, ꯋꯥꯍꯪ ꯑꯃꯈꯛꯅꯤ꯫ ꯍꯧꯖꯤꯛ ꯑꯇꯩ ꯑꯇꯣꯞꯄ ꯖꯥꯇꯤ ꯐꯨꯔꯨꯞ ꯃꯆꯥ ꯂꯩꯔꯤꯕ ꯃꯌꯥꯝ ꯑꯁꯤꯒꯤ ꯈꯠꯅꯕ ꯃꯇꯝꯗꯗꯤ ꯃꯩꯇꯩꯅ ꯐꯩꯒꯥꯛ ꯐꯩꯅ ꯍꯣꯠꯅꯔꯀꯥꯟꯗ ꯈꯠꯅꯕ ꯈꯥꯝꯕꯒꯤ ꯊꯧꯗꯣꯛ ꯑꯗꯨꯝ ꯊꯣꯛꯈꯤꯕ ꯂꯩꯔꯦ꯫ ꯑꯗꯨꯒ ꯃꯩꯇꯩꯒ ꯀꯅꯥꯒꯨꯝꯕ ꯐꯨꯔꯨꯞ ꯑꯃꯒꯅ ꯈꯠꯅꯔꯒꯅ ꯈꯥꯝꯕꯤꯅꯕ ꯂꯩꯇꯕꯒꯤ ꯃꯑꯣꯡ ꯎꯔꯛꯄꯁꯤꯗ ꯍꯥꯟꯅꯒꯤ ꯄ꯭ꯔꯤ ꯃꯔꯖꯔ ꯁ꯭ꯇꯦꯇꯁꯇꯨꯗ ꯍꯟꯖꯤꯟꯖꯔꯒꯦ, ꯑꯩꯈꯣꯏ ꯁꯨꯃꯥꯏꯅ ꯍꯥꯟꯅꯒꯤꯗꯧꯅ ꯑꯩꯈꯣꯏ ꯏꯁꯥꯅ ꯏꯁꯥꯒꯤ ꯏꯔꯝꯗꯝꯁꯦ ꯉꯥꯛꯆꯔꯒꯦ ꯀꯥꯏꯅ ꯍꯥꯏꯅꯤꯡꯉꯛꯄꯒꯤ ꯋꯥꯈꯜꯂꯣꯟ ꯂꯥꯛꯄꯒꯤ ꯋꯥꯐꯝꯗꯨꯅꯤ ꯍꯧꯖꯤꯛ ꯁꯨꯅꯤꯟꯗꯅ ꯊꯝꯕꯤꯔꯤꯁꯦ꯫ ꯀꯔꯝꯍꯥꯏꯅ ꯌꯦꯡꯕ ꯌꯥꯏ ꯁ꯭ꯋꯥꯏꯁꯦ, ꯁꯔ? ꯃꯥꯅꯦ, ꯍꯧꯖꯤꯛꯁꯦ ꯌꯥꯝ ꯁꯦꯡꯅꯗꯤ ꯑꯩꯈꯣꯏꯒꯤ ꯂꯩꯔꯤꯕ ꯁ꯭ꯇꯦꯠꯁꯤꯒꯤ ꯑꯣꯏꯅꯗꯤ ꯑꯩꯈꯣꯏꯅ ꯕꯤꯒ ꯕ꯭ꯔꯗꯔꯗꯣ ꯇꯥꯔꯦꯗꯅꯀꯣ꯫ ꯑꯩꯈꯣꯏꯅꯁꯨ ꯈ꯭ꯋꯥꯏꯗꯒꯤ ꯃꯦꯖꯣꯔ ꯀꯝꯃꯨꯅꯤꯇꯤ ꯑꯃ ꯑꯣꯏꯕꯅꯤꯅꯀꯣ꯫ ꯑꯗꯨꯅ ꯅꯍꯥꯟꯋꯥꯏꯗꯤ ꯀꯨꯀꯤꯒ ꯅꯥꯒꯥꯒ ꯈꯠꯅꯕ ꯃꯇꯝꯗ ꯑꯩꯈꯣꯏꯒꯤ ꯃꯇꯝꯗꯨꯒꯤꯗꯨ ꯋꯥꯡꯒꯣꯏ ꯅꯤꯄꯥ ꯃꯆꯥ ꯑꯣꯏꯔꯝꯒꯗꯧ ꯃꯥꯜꯂꯦꯀꯣ꯫ ꯅꯠꯇꯦ, ꯀꯩꯅꯣ, ꯑꯥꯔ.ꯀꯦ. ꯗꯣꯔꯦꯟꯗ꯭ꯔꯣꯔꯥ ꯑꯃ ꯑꯣꯏꯔꯝꯗꯧ ꯃꯥꯜꯂꯦꯀꯣ꯫ ꯑꯅꯤꯁꯤꯃꯛ, ꯑꯗꯨꯃꯛ ꯁꯕꯖꯦꯛꯇꯨ ꯇꯧꯔꯁꯤꯀꯣ꯫ ꯍꯥꯏꯕ ꯃꯇꯝꯗꯨꯗꯗꯤ ꯑꯩꯈꯣꯏꯒꯤ ꯈꯠꯅꯔꯤꯕ ꯃꯇꯝꯗꯨꯗꯗꯤ ꯑꯩꯈꯣꯏ ꯃꯦꯖꯣꯔ ꯀꯝꯃꯨꯅꯤꯇꯤ ꯑꯣꯏꯕ ꯃꯩꯇꯩꯁꯤꯡꯁꯤꯅ ꯃꯌꯥꯏꯗ ꯂꯦꯞꯄꯀꯥꯟꯗ ꯑꯩꯈꯣꯏ ꯅꯣꯏ ꯑꯅꯤꯃꯛ ꯈꯠꯅꯕ ꯌꯥꯔꯣꯏꯀꯣꯅ ꯊꯦꯝꯈꯤꯕ, ꯊꯦꯝꯈꯤꯕ꯫ ꯃꯤ ꯐꯅꯌꯥꯝ ꯁꯤꯈꯤꯅꯦꯕ ꯅꯥꯒꯥ ꯀꯨꯀꯤ ꯑꯅꯤꯒꯤ ꯃꯔꯛꯇ꯫ ꯌꯨꯝ ꯀꯩ ꯀꯌꯥ ꯃꯩ ꯊꯥꯅꯈꯤꯅꯦꯕ꯫ ꯑꯗꯨꯒꯤ ꯀꯟꯇ꯭ꯔꯣꯜ ꯇꯧꯕ ꯉꯝꯈꯤ꯫ ꯑꯗꯒꯤ ꯃꯩꯇꯩꯒ, ꯄꯥꯏꯇꯦꯒ ꯀꯨꯀꯤꯒ ꯍꯥꯠꯅꯕ ꯃꯇꯝꯗꯨꯗꯁꯨ ꯌꯥꯝ ꯑꯗꯨꯝ ꯏꯔꯥꯏ ꯂꯥꯏꯅ ꯑꯗꯨꯝ ꯃꯩꯇꯩꯅ ꯑꯆꯧꯕ ꯗꯥꯏꯇ ꯂꯧꯕ ꯑꯗꯨꯝ ꯇꯧꯈꯤ꯫ ꯑꯗꯨꯒ ꯃꯨꯁꯂꯤꯝꯒ ꯃꯩꯇꯩꯒꯁꯨ ꯑꯗꯨꯝ ꯈꯠꯅꯈꯤꯀꯣ꯫ ꯈꯠꯅꯕ ꯃꯇꯝꯗ ꯑꯗꯨꯝ ꯃꯨꯁꯂꯤꯝꯒ ꯃꯩꯇꯩꯒ ꯈꯠꯅꯕ ꯃꯇꯝꯗꯨꯗꯗꯤ ꯏꯆꯝ ꯆꯝꯅ ꯑꯗꯨꯝ ꯂꯩꯕꯥꯛꯇꯨꯗ ꯒ꯭ꯌꯥꯟ ꯇꯥꯃꯤꯟꯅꯔꯛꯈꯤ, ꯂꯩꯃꯤꯟꯅꯕ ꯃꯁꯦꯟꯅꯦꯅ ꯒ꯭ꯌꯥꯟ ꯇꯥꯅꯔꯛꯈꯤ꯫ ꯌꯥꯝ ꯁꯥꯡꯕ, ꯂꯤꯁꯥꯡ ꯁꯤꯠꯅ ꯆꯠꯈꯤꯕ ꯑꯣꯏꯈꯤꯗꯦ꯫ ꯑꯩꯈꯣꯏ ꯅꯥꯒꯥ ꯀꯨꯀꯤꯒꯤ, ꯑꯗꯒꯤ ꯄꯥꯏꯇꯦꯒꯤ, ꯀꯨꯀꯤꯒꯤ ꯈꯠꯅꯈꯤꯕꯁꯤꯡꯒꯤꯗꯨꯗꯤ ꯑꯩꯈꯣꯏ ꯆꯍꯤ ꯂꯤꯁꯥꯡ ꯁꯤꯠꯅ, ꯆꯍꯤ ꯍꯦꯟꯅ ꯍꯦꯟꯅ, ꯆꯍꯤ 2-3 ꯐꯥꯎꯕ ꯆꯠꯈꯤꯕ, ꯄꯥꯏꯇꯦꯒꯤꯗꯨꯗꯤ ꯆꯍꯤ 1 ꯈꯔ ꯍꯦꯟꯅ ꯆꯠꯈꯤꯅꯦꯕ, ꯃꯇꯝ ꯁꯥꯡꯅ ꯆꯠꯈꯤꯅꯦꯕ꯫ ꯑꯗꯣ ꯍꯧꯖꯤꯛꯇꯤ ꯑꯗꯨ ꯍꯧꯈꯤꯕꯗꯣ ꯍꯧꯈ꯭ꯔꯦꯕ, ꯐꯔꯦꯕ, ꯄꯥꯁꯅꯦꯕ꯫ ꯑꯗꯒꯤ ꯔꯥꯖꯅꯤꯇꯤꯒꯤ ꯑꯣꯏꯕ ꯃꯤꯠꯌꯦꯡꯗ ꯌꯦꯡꯉꯀꯥꯟꯗ ꯀꯣꯡꯒ꯭ꯔꯦꯁꯅ ꯄꯥꯏꯔꯤꯉꯩ ꯃꯇꯝꯗ ꯑꯗꯨ ꯌꯥꯝ ꯃꯤ ꯁꯤꯈꯤꯕꯅꯤ, ꯑꯗꯨ ꯌꯥꯝ ꯇꯧꯈꯤꯕꯅꯤ, ꯅꯣꯏ ꯄ꯭ꯔꯥꯏꯝ ꯃꯤꯅꯤꯁꯇꯔ ꯂꯥꯛꯈꯤꯗꯕꯅꯤ, ꯅꯣꯏ ꯀꯩꯝ ꯍꯥꯏꯈꯤꯗꯕꯅꯤ, ꯄꯥꯔꯂꯥꯃꯦꯟꯇꯕꯨ ꯄꯨꯈꯠꯈꯤꯗꯕꯅꯤ, ꯂꯣꯛ ꯁꯚꯥꯕꯨ ꯌꯧꯈꯤꯗꯕꯅꯤ ꯍꯥꯏꯕ ꯋꯥꯐꯝꯁꯤꯡꯗꯣ ꯑꯩꯈꯣꯏ ꯍꯤꯁꯇ꯭ꯔꯤꯗꯤ ꯅꯩꯅꯔꯤꯈꯣꯏꯗꯤ ꯑꯩꯈꯣꯏ ꯑꯗꯨꯝ ꯂꯩꯒꯅꯦꯕ꯫ ꯑꯗꯨꯕꯨ ꯍꯧꯖꯤꯛ ꯑꯗꯨꯒꯨꯝꯕꯒꯤ ꯍꯧꯈꯤꯕ ꯃꯇꯝꯗꯨꯒꯤ ꯄꯣꯠꯇꯣ ꯍꯟꯖꯟꯅꯔꯣꯏꯁꯤ, ꯍꯟꯖꯟꯅꯗꯕꯤꯗ ꯍꯧꯖꯤꯛ ꯊꯣꯛꯏꯕ ꯊꯧꯗꯣꯛꯁꯤ ꯀꯃꯥꯏꯅ ꯇꯧꯅ ꯌꯥꯝ ꯊꯨꯅ ꯁꯦꯇꯞ, ꯑꯩꯈꯣꯏꯒꯤ ꯁꯣꯂꯨꯁꯟ ꯑꯃ ꯄꯨꯔꯛꯀꯗꯒꯦ ꯍꯥꯏꯕ ꯋꯥꯐꯝꯗꯨꯅꯦꯕ ꯍꯧꯖꯤꯛ ꯂꯥꯛꯏꯕ ꯄꯣꯠꯁꯦ꯫ ꯑꯩꯈꯣꯏ ꯃꯥꯡꯉ ꯇꯥꯏꯕꯗꯤ ꯍꯧꯈꯤꯕꯗꯨ ꯁꯨꯝ ꯅꯩꯅꯕꯒꯤ ꯑꯩꯈꯣꯏ ꯅꯩꯅꯔꯀꯥꯟꯗ ꯑꯗꯨꯃꯥꯏꯅ ꯇꯧꯈꯤꯕꯅꯤ ꯍꯥꯏꯗꯤ ꯑꯩꯈꯣꯏꯁꯨ ꯑꯗꯨꯃꯥꯏꯅ ꯇꯧꯒꯦ ꯍꯥꯏꯕꯒꯤ ꯃꯑꯣꯡ ꯑꯃ ꯂꯥꯛꯇꯣꯔꯤꯕ꯫ ꯑꯗꯨꯒꯤ ꯋꯥꯐꯝ ꯑꯃ ꯊꯥꯗꯣꯛꯑꯀꯥꯟꯗ ꯑꯩꯈꯣꯏꯒꯤ ꯀꯩ ꯍꯥꯏꯅꯤ, ꯐꯖꯅ ꯁꯣꯂꯨꯁꯟ ꯑꯃ ꯄꯨꯔꯛꯅꯕ ꯍꯣꯠꯅꯕꯗꯣ ꯑꯩꯈꯣꯏ ꯄꯣꯂꯤꯇꯤꯀꯦꯜ ꯄꯥꯔꯇꯤ ꯈꯨꯗꯤꯡꯃꯛꯀꯤ ꯑꯣꯏꯅ ꯑꯩꯈꯣꯏ ꯑꯃꯒꯤ ꯑꯃꯒꯤ ꯄꯣꯂꯤꯇꯤꯀꯦꯜ ꯒꯦꯝ ꯅꯠꯇꯕ, ꯑꯩꯈꯣꯏꯒꯤ ꯃꯁꯥ ꯃꯁꯥꯒꯤ ꯑꯣꯏꯕ ꯂꯩꯉꯥꯛꯁꯤꯗ ꯑꯣꯄꯣꯖꯤꯁꯟꯗ ꯂꯩꯕ ꯑꯣꯏꯔꯣꯀꯣ, ꯑꯗꯩ ꯔꯨꯂꯤꯡꯕꯨ ꯑꯣꯏꯔꯣꯀꯣ, ꯑꯣꯄꯣꯖꯤꯁꯟꯅꯁꯨ ꯄꯣꯂꯤꯇꯤꯀꯦꯜ ꯃꯥꯏꯅꯦꯖ ꯂꯧꯅꯕ ꯊꯕꯛ ꯇꯧꯕꯒꯤ ꯃꯍꯨꯠꯇ, ꯇꯧꯋꯦ ꯍꯥꯏꯕꯗꯤ ꯅꯠꯇꯦꯀꯣ, ꯇꯧꯗꯕꯤꯗ ꯀꯟꯁꯇ꯭ꯔꯛꯇꯤꯞ ꯑꯣꯏꯕ ꯑꯩꯈꯣꯏ ꯁꯖꯦꯁꯟ ꯑꯃ ꯄꯤꯔꯀꯥꯟꯗ ꯂꯩꯉꯥꯛꯇ ꯁꯤ ꯇꯧꯔꯒꯗꯤ ꯍꯥꯏꯔꯤꯕ ꯄꯣꯠꯁꯦ ꯁꯣꯂꯨꯁꯟ ꯄꯨꯔꯛꯄ ꯉꯝꯒꯅꯤ, ꯁꯤ ꯇꯧꯕꯁꯤꯗ ꯑꯩꯈꯣꯏꯁꯨ ꯑꯩꯈꯣꯏꯒꯤ ꯂꯧꯐꯝ ꯊꯣꯛꯄ ꯗꯥꯏꯇ ꯂꯧꯒꯦ ꯍꯥꯏꯅ ꯕꯥꯎꯟꯂꯤ ꯍꯥꯏꯕꯀꯣ꯫ ꯑꯗꯨꯒ ꯍꯧꯖꯤꯛꯀꯤ ꯂꯩꯔꯤꯕ ꯔꯨꯂꯤꯡ ꯂꯩꯔꯤꯕ ꯀꯥꯡꯕꯨꯁꯤꯅꯁꯨ, "ꯑꯣ, ꯅꯣꯏꯅ ꯄꯨꯊꯣꯔꯛꯏꯕ ꯄꯣꯠꯁꯤꯗꯤ ꯃꯁꯤꯗꯤ ꯈꯟꯅꯕ ꯌꯥꯏꯅ, ꯑꯗꯨꯗꯤ ꯃꯁꯤ ꯊꯕꯛ ꯑꯣꯏꯅ ꯈꯟꯅꯕ ꯍꯧꯔꯁꯤ, ꯅꯣꯏꯅ ꯁꯤꯒꯤ ꯔꯦꯁꯄꯣꯟꯁꯤꯕꯤꯂꯤꯇꯤ ꯂꯧꯔꯣ, ꯑꯩꯈꯣꯏꯅ ꯁꯤꯒꯤ ꯔꯦꯁꯄꯣꯟꯁꯤꯕꯤꯂꯤꯇꯤ ꯂꯧꯔꯒꯦ, ꯑꯗꯨ ꯑꯣꯏꯇꯥꯔꯒꯗꯤ ꯁꯤ ꯆꯪꯁꯤꯟꯃꯤꯟꯅꯔꯁꯦꯅ" ꯑꯗꯨꯃꯥꯏꯅ ꯃꯥꯏꯀꯩ ꯑꯅꯤꯃꯛꯅ ꯄꯨꯟꯅ ꯊꯕꯛꯁꯤ ꯇꯧꯃꯤꯟꯅꯔꯒꯗꯤ ꯀꯩꯗꯧꯕꯒꯤ ꯉꯝꯃꯣꯏꯗꯣꯏꯅꯣ ꯍꯥꯏꯕ ꯋꯥꯐꯝꯗꯨꯅꯦꯕ ꯂꯩꯔꯤꯁꯦꯀꯣ꯫ ꯑꯗꯨꯃ ꯂꯩꯔꯦ꯫ ꯑꯗꯒꯤ ꯑꯃꯨꯛ ꯁꯨꯔꯦꯟꯗ꯭ꯔꯅ ꯊꯝꯃꯝꯕꯗ ꯇꯣꯉꯥꯟ ꯇꯣꯉꯥꯟꯕ ꯀꯥꯡꯂꯨꯞ ꯃꯁꯦꯟꯒꯤ ꯈꯠꯅꯈꯤꯕ ꯊꯧꯗꯣꯛ ꯃꯌꯥꯝꯗꯨꯗꯗꯤ ꯃꯩꯇꯩꯅ ꯃꯌꯥꯏꯁꯦ ꯂꯦꯞꯄ ꯀꯥꯟꯗ ꯑꯩꯈꯣꯏꯒꯤ ꯁꯪꯗꯥꯏꯅꯕꯒꯤ ꯊꯕꯛ ꯇꯧꯕꯤꯈꯤ ꯍꯥꯏꯕꯅꯤ꯫ ꯑꯗꯨ ꯍꯧꯖꯤꯛ ꯊꯥ 3 ꯍꯦꯟꯖꯜꯂꯕ ꯐꯥꯎꯁꯤꯗ ꯇꯣꯉꯥꯟ ꯇꯣꯉꯥꯟꯕ ꯂꯩꯔꯤꯕ ꯀꯝꯃꯨꯅꯤꯇꯤꯁꯤꯡꯒꯤ ꯃꯥꯏꯀꯩꯗꯒꯤ ꯋꯥꯐꯝ ꯑꯃꯠꯇ ꯐꯣꯡꯗꯣꯛꯄ ꯂꯩꯇꯦ, ꯅꯠꯇ꯭ꯔꯒ ꯐꯣꯡꯗꯣꯛꯅꯤꯡꯉꯒꯁꯨ ꯃꯌꯦꯛ ꯂꯥꯅ ꯐꯣꯡꯗꯣꯛꯄ ꯂꯩꯇꯦ ꯍꯥꯏꯕ ꯋꯥꯐꯝꯁꯤꯡ ꯂꯥꯛꯑꯦꯕꯀꯣ꯫ ꯑꯗꯨꯕꯨ ꯍꯧꯖꯤꯛ ꯑꯩꯈꯣꯏꯅ, ꯑꯩꯒꯤ ꯋꯥꯈꯜꯗ ꯍꯥꯏꯔꯗꯤ, ꯂꯩꯍꯧꯔꯤꯕ ꯑꯩꯈꯣꯏ ꯈꯨꯟꯗꯥꯃꯤꯟꯅꯔꯤꯕ ꯀꯝꯃꯨꯅꯤꯇꯤ ꯃꯌꯥꯝꯁꯦ, ꯁꯤꯁꯤꯅ ꯅꯥꯀꯜ ꯅꯥꯝꯃꯗ ꯇꯣꯡꯁꯤꯜꯂꯀꯥꯟꯗ ꯑꯩꯈꯣꯏ ꯑꯃꯒꯤ ꯃꯤꯆꯪ ꯆꯪꯉꯒ ꯑꯃꯕꯨ ꯕꯤꯇ꯭ꯔꯦ ꯇꯧꯅꯕ ꯍꯣꯠꯅꯕꯗꯨ ꯅꯠꯇꯕ, ꯃꯩꯇꯩꯗꯨꯁꯨ ꯇꯣꯡꯁꯤꯟꯕꯤꯗꯕ, ꯅꯥꯒꯥꯗꯨꯁꯨ, ꯀꯨꯀꯤꯗꯨꯁꯨ ꯇꯣꯡꯁꯤꯟꯕꯤꯗꯕꯀꯣ, ꯂꯩꯍꯧꯔꯤꯕ ꯐꯨꯔꯨꯞꯁꯤꯡꯁꯤꯅ ꯃꯌꯥꯏꯗ ꯊꯛ ꯂꯦꯞꯄꯤꯔꯀꯥꯟꯗ ꯈꯠꯅꯕꯁꯤ ꯂꯦꯞꯄꯣ, ꯈꯠꯅꯁꯤ, ꯁꯤꯅꯤ ꯁꯤꯅꯤ ꯍꯥꯏꯅ ꯑꯩꯈꯣꯏ ꯁꯪꯗꯥꯏꯅꯕ ꯑꯃ ꯄꯨꯔꯛꯅꯕ ꯍꯣꯠꯅꯕ ꯆꯨꯝꯃꯦꯕꯀꯣ꯫ ꯅꯥꯒꯥꯒꯤꯁꯨ ꯑꯆꯧꯕ ꯕꯣꯗꯤ ꯂꯩꯔꯤ, ꯑꯗꯒꯤ ꯃꯩꯇꯩ ꯃꯨꯁꯂꯤꯝ ꯀꯥꯡꯕꯨꯁꯨ ꯂꯩꯔꯤꯀꯣ꯫ ꯃꯣꯏ ꯂꯩꯍꯧꯔꯤꯕ ꯃꯦꯖꯔ ꯑꯣꯏꯅ ꯈꯔ ꯈꯔ ꯂꯩꯔꯤꯕ ꯅꯥꯒꯥ, ꯑꯗꯒꯤ ꯃꯩꯇꯩ ꯄꯥꯡꯒꯜꯒꯤ ꯏꯆꯤꯟ ꯏꯅꯥꯎꯁꯤꯡꯅ ꯄꯨꯂꯞ, ꯃꯣꯏꯁꯨ ꯄꯨꯟꯁꯤꯟꯕꯤꯔꯀꯥꯟꯗ, ꯃꯣꯏꯅ ꯑꯅꯤꯃꯛꯅ ꯃꯌꯥꯏꯗ ꯂꯦꯞꯄꯀꯥꯟꯗ ꯊꯕꯛ ꯇꯧꯕ ꯌꯥꯏ꯫ ꯍꯥꯏꯕꯗꯤ ꯃꯣꯏꯅ ꯑꯩꯈꯣꯏꯒꯤ ꯊꯥꯔꯠ ꯄꯥꯔꯇꯤ ꯑꯃ ꯑꯣꯏꯅ ꯁꯦꯝꯃꯒ, ꯅꯣꯏꯅ ꯄꯥꯝꯃꯤꯗꯨꯅ ꯁꯤꯅꯤ, ꯃꯣꯏꯅ ꯄꯥꯝꯍꯧꯔꯤꯁꯤꯅ ꯁꯤꯅꯤꯀꯣ, ꯑꯗꯣ ꯁꯤ ꯑꯩꯈꯣꯏꯁꯨ ꯁꯣꯝ ꯅꯥꯀꯟꯗ ꯈꯔ ꯑꯃꯨꯛ ꯍꯟꯗꯣꯛꯅꯔꯛꯁꯤ, ꯅꯣꯏꯁꯨ ꯈꯔ ꯍꯟꯗꯣꯛꯑꯣ, ꯁꯤ ꯇꯧꯔ ꯁꯤ ꯇꯧꯁꯤꯅ ꯑꯗꯨꯃꯥꯏꯅ ꯇꯧ ꯇꯥꯔꯒꯗꯤ ꯑꯩꯈꯣꯏ ꯏꯔꯥꯡꯁꯦ ꯁꯥꯟꯇꯤ ꯄꯨꯔꯛꯄ ꯌꯥꯏ꯫ ꯑꯗꯨꯃꯥꯏꯅ ꯀꯝꯃꯨꯅꯤꯇꯤꯁꯤꯡꯁꯤꯅꯁꯨ ꯃꯣꯏꯗꯤ ꯂꯦꯞꯄꯤꯔꯛꯑꯕ, ꯑꯗꯨꯒ ꯂꯩꯉꯥꯛ ꯄꯥꯏꯔꯤꯕ ꯁ꯭ꯇꯦꯠ ꯑꯃꯁꯨꯡ ꯁꯦꯟꯇꯔ ꯑꯅꯤꯃꯛꯅꯁꯨ ꯊꯃꯣꯏ ꯁꯦꯡꯅ ꯀꯣ, ꯆꯞ ꯆꯥꯕ ꯃꯤꯌꯥꯝ ꯑꯅꯤꯃꯛꯅ ꯌꯥꯅꯒꯗꯕ, ꯂꯥꯏꯅꯁꯨ ꯃꯤꯅꯁꯨ ꯌꯥꯒꯗꯕ ꯍꯥꯏꯇꯥꯔꯦꯀꯣ, ꯑꯗꯨꯒꯨꯝꯕ ꯊꯕꯛ, ꯄꯣꯂꯤꯁꯤ ꯄ꯭ꯔꯣꯒ꯭ꯔꯥꯝ ꯑꯃ ꯂꯧꯈꯠꯂꯒꯗꯤ ꯁꯨꯡꯁꯣꯏ ꯁꯣꯏꯗꯅ ꯑꯩꯈꯣꯏ ꯀꯩꯅꯣꯁꯤ, ꯀꯥꯡꯂꯨꯞꯀꯤ ꯏꯔꯥꯡꯁꯦ ꯍꯟꯊꯒꯗ꯭ꯔꯅ ꯈꯜꯂꯤ꯫ ꯍꯧꯖꯤꯛ ꯂꯥꯛꯏꯁꯦ ꯅꯣꯡꯃꯩ ꯀꯥꯞꯄꯒꯤ ꯆꯥꯡꯗꯤ, ꯅꯣꯡꯃꯩ ꯀꯥꯞꯅꯕ, ꯃꯥꯏꯀꯩ ꯑꯅꯤꯃꯛꯇ ꯅꯣꯡꯃꯩ ꯀꯥꯞꯅꯕꯒꯤ ꯆꯥꯡꯁꯦ ꯍꯧꯖꯤꯛ ꯇꯣꯏꯅ ꯇꯥꯗ꯭ꯔꯦ꯫ ꯑꯗꯒꯤ ꯍꯧꯈꯤꯕ ꯅꯨꯃꯤꯠ ꯅꯤꯅꯤ ꯍꯨꯝꯅꯤꯁꯤ ꯑꯗꯨꯛꯀꯤ ꯃꯇꯤꯛ ꯍꯟꯊꯈ꯭ꯔꯦ꯫ ꯃꯃꯥꯡꯗ ꯂꯩꯈꯤꯕ, ꯇꯧꯅꯈꯤꯕ, ꯀꯥꯞꯅꯈꯤꯕ, ꯊꯣꯛꯅꯈꯤꯕ ꯃꯌꯥꯝꯗꯨꯒꯤ, ꯑꯗꯨꯒꯤ ꯆꯥꯡꯗꯨꯗꯤ ꯌꯧꯗ꯭ꯔꯦ꯫ ꯑꯗꯨꯕꯨ ꯍꯧꯖꯤꯛ ꯌꯧꯗ꯭ꯔꯦ ꯍꯥꯏꯅꯁꯨ ꯃꯥꯏꯀꯩ ꯑꯅꯤꯃꯛꯇ ꯑꯗꯨꯃꯛ ꯇꯦꯟꯁꯟ ꯁꯥꯒꯠꯅꯕꯗꯤ ꯑꯗꯨꯝ ꯂꯩ꯫ ꯂꯦꯞꯄꯗꯤ ꯂꯩꯇꯦꯀꯣ꯫ ꯑꯗꯨꯕꯨ ꯍꯧꯖꯤꯛꯁꯤ ꯑꯃꯨꯛ ꯌꯥꯝ ꯂꯨꯅ ꯑꯃꯨꯛ ꯂꯧꯔꯣꯛ ꯄꯟꯊꯥꯁꯨ ꯑꯣꯏꯔꯤꯅꯦꯕ, ꯂꯧꯎ ꯄꯟꯊꯥꯁꯨ ꯑꯣꯏꯔꯤꯅꯦꯕꯀꯣ꯫ ꯑꯁꯤ ꯕꯣꯠ ꯀꯝꯃꯨꯅꯤꯇꯤ ꯑꯅꯤꯃꯛꯀꯤ ꯂꯧꯎ ꯄꯟꯊꯥꯅꯤ꯫ ꯑꯗꯨꯅ ꯍꯧꯖꯤꯛ ꯂꯩꯔꯤꯁꯤꯗ ꯂꯧꯁꯤ ꯊꯦꯡꯉꯁꯨ ꯊꯦꯡꯅ ꯎꯍꯧꯗ ꯇꯥꯔꯒꯗꯤ, ꯀꯩꯅꯣ, ꯑꯩꯈꯣꯏ ꯃꯊꯪꯒꯤ ꯂꯥꯛꯀꯗꯕ ꯆꯍꯤꯗꯗꯤ ꯑꯗꯨꯛꯀꯤ ꯃꯇꯤꯛ ꯑꯩꯈꯣꯏ ꯀꯥꯡꯂꯨꯞ ꯑꯅꯤꯃꯛꯇ ꯑꯗꯨꯝ ꯋꯥꯃꯤꯟꯅꯕ ꯂꯩꯒꯅꯤ꯫ ꯑꯁꯤꯒꯨꯝꯕꯒꯁꯦ ꯑꯩꯈꯣꯏ ꯄꯨꯟꯅ ꯈꯟꯊꯃꯤꯟꯅꯕ ꯑꯃ ꯆꯪꯕ꯫ ꯑꯗꯨꯒ ꯍꯧꯖꯤꯛ ꯀꯩꯗꯧꯔꯒ ꯀꯃꯥꯏꯅ ꯇꯧꯒꯗꯒꯦ, ꯁꯥꯟꯇꯤ ꯀꯃꯥꯏꯅ ꯄꯨꯔꯛꯀꯗꯒꯦ, ꯑꯩꯈꯣꯏꯒꯤꯗꯃꯛ ꯀꯔꯤ ꯇꯧꯕ ꯌꯥꯏ, ꯀꯔꯤ ꯈꯟꯗꯣꯛꯄ꯫ ꯑꯗꯨꯒ ꯁꯦꯟꯇꯔ ꯂꯩꯉꯥꯛꯅꯁꯨ ꯑꯩꯈꯣꯏꯒꯤ ꯑꯉꯥꯡ ꯊꯦꯝꯕꯒꯤ ꯇꯥꯏꯞꯇ ꯑꯩꯈꯣꯏꯒꯤ ꯁꯨꯝ ꯉꯥꯃꯣꯛ ꯈꯔ ꯁꯨꯝ ꯄꯤꯔꯛꯄ ꯊꯦꯝꯕꯒꯤ ꯃꯍꯨꯠꯇ ꯌꯥꯒꯗꯕ ꯄꯣꯠ ꯑꯃꯗꯅ ꯁꯤ ꯌꯥꯒꯅꯤ, ꯇꯧꯒꯗꯕ ꯄꯣꯠ ꯑꯃꯗꯅ ꯁꯤ ꯇꯧꯒꯅꯤ, ꯁꯤ ꯇꯧꯕ ꯌꯥꯔꯣꯏꯗꯕꯅ ꯁꯤ ꯌꯥꯔꯣꯏ ꯍꯥꯏꯕ ꯆꯞ ꯆꯥꯕ ꯑꯃ ꯈꯪꯍꯜꯂꯒꯗꯤ ꯑꯅꯤꯃꯛꯀꯤꯁꯨ ꯍꯟꯅ ꯅꯦꯝꯊꯔꯛꯀꯅꯦꯕ꯫ ꯑꯃꯗꯤ ꯑꯩ ꯌꯥꯔꯣꯏꯗꯕ ꯄꯣꯠ ꯑꯃꯗ ꯑꯩꯅ ꯁꯨꯝ ꯄꯤꯌꯨ ꯄꯤꯌꯨ ꯍꯥꯏꯅ ꯁꯨꯝ ꯍꯥꯏꯕꯗ ꯄꯤꯗꯦꯅ ꯁꯨꯝ ꯅꯤꯡꯉꯥꯏ ꯇꯧꯕꯗꯨꯗꯤ, ꯄꯤꯔꯣꯏꯗꯧ ꯂꯩꯔꯗꯤ ꯅꯤꯡꯉꯥꯏꯁꯨ ꯇꯧꯔꯣꯏꯅ ꯇꯣꯛꯈꯤꯕꯁꯨ ꯌꯥꯏ꯫ ꯑꯗꯨꯃꯥꯏꯅ ꯇꯧꯗꯅ ꯑꯅꯤꯃꯛꯀꯤ ꯐꯒꯗꯕ ꯍꯥꯏꯇꯥꯔꯦꯀꯣ, ꯑꯗꯨꯒꯨꯝꯕ ꯄꯣꯠ ꯑꯃꯗꯨ ꯐꯖꯅ ꯄꯤꯕ ꯌꯥꯏ, ꯊꯨꯡꯍꯟꯕ ꯌꯥꯏ ꯍꯥꯏꯕ ꯋꯥꯐꯝꯗꯨꯅꯤ ꯑꯩꯅ ꯊꯝꯖꯅꯤꯡꯉꯤꯁꯦ꯫ ꯀꯣꯜ ꯑꯝꯇꯪꯒ ꯄꯥꯏꯈꯠꯆꯒꯦ꯫ ꯍꯜꯂꯣ꯫ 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 ꯀꯣꯜꯁꯦ ꯇꯠꯈ꯭ꯔꯕ ꯃꯥꯜꯂꯦ꯫ ꯁꯥꯔ, ꯍꯧꯖꯤꯛꯀꯤ ꯁꯨꯅꯤꯟꯗꯒꯤ ꯋꯥꯐꯝꯗꯨꯗ ꯃꯦꯗꯥꯝ ꯑꯦ ꯁꯔꯗꯥꯒꯤ ꯋꯥꯐꯝ ꯑꯃꯁꯨ ꯍꯥꯏꯐꯦꯠ ꯄꯨꯈꯠꯂꯝꯃꯦ꯫ ꯍꯣꯏ꯫ ꯃꯦꯗꯥꯝ ꯑꯦ ꯁꯔꯗꯥꯅ ꯐꯣꯡꯗꯣꯛꯂꯝꯕꯗ, ꯄꯥꯎꯃꯤꯁꯤꯡꯅ ꯍꯪꯕ ꯋꯥꯍꯪ ꯑꯃꯗ ꯑꯁꯥꯝ ꯔꯥꯏꯐꯜ ꯁꯤꯟꯗꯣꯛꯅꯅꯕꯒꯤ MLA 40ꯅ ꯁꯥꯏꯟ ꯇꯧꯔꯒ ꯊꯥꯖꯤꯟꯈꯤꯕ ꯆꯦꯗꯨ ꯀꯗꯥꯏ ꯐꯥꯎꯕ ꯏꯐꯦꯛꯇꯤꯞ ꯑꯣꯏꯔꯕꯒꯦ, ꯊꯕꯛꯇꯣ ꯑꯣꯟꯊꯣꯛꯅꯅꯕꯒꯤ ꯀꯔꯤ ꯀꯔꯤ ꯄ꯭ꯔꯣꯒ꯭ꯔꯦꯁ ꯂꯩꯔꯕꯒꯦ ꯍꯥꯏꯕꯒꯤ ꯋꯥꯍꯪꯗꯨ ꯊꯝꯈꯤ꯫ ꯃꯌꯥꯝꯒꯤ ꯑꯄꯥꯝꯕꯒꯤ ꯏꯍꯨꯜꯒꯤ ꯃꯇꯨꯡ ꯏꯟꯅ ꯍꯥꯏꯔꯤꯕ ꯆꯦꯗꯨ ꯊꯥꯖꯤꯟꯈꯤꯕꯅꯤ, ꯑꯗꯨꯕꯨ ꯁꯦꯟꯇ꯭ꯔꯦꯜ ꯒꯚꯔꯟꯃꯦꯟꯒꯤ ꯃꯥꯏꯀꯩꯗꯒꯤꯗꯤ ꯊꯣꯏꯗꯣꯛꯄ ꯔꯦꯁꯄꯣꯟꯁ ꯂꯥꯛꯄ ꯂꯩꯇ꯭ꯔꯤ ꯍꯥꯏꯕꯒꯤ ꯋꯥꯐꯝ ꯊꯝꯃꯦ꯫ ꯆꯦꯗꯪ ꯊꯥꯖꯤꯟꯕ, ꯑꯩꯈꯣꯏꯒꯤ ꯃꯇꯤꯛ ꯆꯥꯕ ꯗꯤꯃꯥꯟ ꯑꯣꯏꯔꯒꯗꯤ ꯃꯗꯨ ꯄꯤꯐꯝ ꯊꯣꯛꯑꯦꯅꯁꯨ ꯈꯜꯂꯤ꯫ ꯑꯁꯥꯝ ꯔꯥꯏꯐꯜ ꯂꯧꯊꯣꯛꯈ꯭ꯔꯀꯥꯟꯗ ꯍꯥꯏꯔꯤꯕ ꯃꯐꯝꯗꯨꯗ ꯁ꯭ꯇꯦꯠ ꯁꯦꯀ꯭ꯌꯨꯔꯤꯇꯤ ꯐꯣꯔꯁ ꯊꯝꯒꯦ ꯍꯥꯏꯕ ꯅꯠꯇꯦ꯫ ꯀꯨꯀꯤꯁꯤꯡꯅ ꯌꯥꯝꯅ ꯍꯧꯖꯤꯛ ꯑꯣꯄꯣꯖ ꯇꯧꯔꯤꯕ ꯁ꯭ꯇꯦꯠ ꯁꯦꯀ꯭ꯌꯨꯔꯤꯇꯤ ꯐꯣꯔꯁ ꯁꯤꯟꯖꯟꯒꯗꯕꯁꯨ ꯅꯠꯇꯦ꯫ ꯑꯇꯣꯞꯄ ꯁꯦꯟꯇ꯭ꯔꯦꯜ ꯄꯦꯔꯥꯃꯤꯂꯤꯇꯔꯤ ꯐꯣꯔꯁ ꯑꯃ ꯁꯤꯟꯕꯤꯌꯨ ꯍꯥꯏꯕꯗꯨꯒꯤ ꯋꯥꯐꯝꯅꯤ꯫ ꯅ꯭ꯌꯨꯇ꯭ꯔꯦꯜ ꯑꯣꯏꯕ, ꯃꯤꯆꯪ ꯆꯪꯉꯣꯏꯗꯧꯕ, ꯑꯅꯤꯒꯤ ꯃꯔꯛꯇ ꯀꯝꯃꯨꯅꯤꯇꯤ ꯑꯃꯗ ꯇꯣꯡꯁꯤꯜꯂꯣꯏꯗꯧꯕ, ꯃꯁꯤꯃꯛꯇꯤ ꯌꯥꯝꯅ ꯃꯔꯝ ꯆꯥꯕ ꯗꯤꯃꯥꯟ ꯑꯣꯏꯕ꯭ꯔꯅꯁꯨ ꯈꯜꯂꯦ꯫ ꯍꯥꯏꯔꯤꯕ ꯃꯔꯝ ꯆꯥꯕ ꯗꯤꯃꯥꯟꯁꯤꯡꯁꯤ MLA 40ꯅꯁꯨ ꯁꯥꯏꯟ ꯇꯧꯔꯒ ꯄꯤꯁꯜꯂꯕꯅꯤꯅ ꯃꯗꯨꯒꯤ ꯆꯞ ꯆꯥꯕ ꯔꯦꯁꯄꯣꯟꯁꯁꯨ ꯄꯤꯐꯝ ꯊꯣꯛꯄ꯭ꯔꯅ ꯈꯜꯂꯤ꯫ ꯆꯦꯗꯪ ꯄꯤꯁꯟꯕ, ꯔꯦꯁꯄꯣꯟꯁ ꯄꯤꯔꯣꯏꯗꯕ ꯂꯩꯔꯒꯗꯤ ꯄꯤꯁꯟꯕꯗꯨꯒꯤ ꯑꯥꯔꯊꯁꯨ ꯊꯣꯛꯇꯕ꯭ꯔꯅ ꯈꯜꯂꯤ꯫ ꯀꯃꯥꯏꯅ ꯌꯦꯡꯕ ꯌꯥꯏ ꯁ꯭ꯋꯥꯏꯁꯤꯗ, ꯁꯥꯔ? ꯃꯥ BJPꯒꯤ ꯍꯧꯖꯤꯛ ꯑꯣꯏꯔꯤꯕ ꯐꯤꯕꯝꯁꯤꯗ ꯆꯦꯗꯪ ꯄꯤꯁꯟꯕꯗꯤ, ꯆꯦ ꯄꯤꯁꯜꯂꯦꯀꯣ꯫ ꯃꯦꯃꯣꯔꯦꯟꯗꯝ ꯑꯃ ꯄꯤꯁꯜꯂꯦ, ꯚꯥꯔꯠ ꯁꯔꯀꯥꯔꯗ ꯃꯦꯃꯣꯔꯦꯟꯗꯝ ꯑꯃ ꯄꯤꯁꯜꯂꯤꯁꯦ, 40 MLAs ꯀꯣ, ꯑꯩꯈꯣꯏ ꯂꯦꯖꯤꯁꯂꯦꯆꯔꯗ ꯌꯥꯎꯕ BJPꯒꯤꯅꯤ ꯁꯥꯏꯟ ꯇꯧꯋꯤꯅꯦꯕꯀꯣ꯫ ꯑꯗꯨ ꯃꯁꯤꯃꯛ ꯃꯅꯤꯄꯨꯔꯒꯤ ꯄ꯭ꯔꯖꯥꯒꯤ ꯑꯄꯥꯝꯕꯅꯦꯕ꯫ ꯍꯥꯏꯕꯗꯤ ꯀꯦꯟꯗ꯭ꯔ ꯀꯦꯟꯗ꯭ꯔꯗꯒꯤ ꯂꯥꯛꯏꯕ ꯃꯤꯍꯨꯠꯁꯤꯡꯁꯦ ꯀꯦꯟꯗ꯭ꯔ ꯀꯦꯟꯗ꯭ꯔꯒꯤ ꯔꯤꯄ꯭ꯔꯖꯦꯟ ꯇꯧꯔ ꯂꯥꯛꯏꯅꯦꯕ MLA ꯑꯃꯃꯝꯅ꯫ ꯑꯗꯣ MLA 40ꯅ ꯄꯤꯔꯤꯁꯤ ꯃꯥꯒꯤ ꯃꯥꯒꯤ ꯃꯅꯤꯄꯨꯔꯒꯤ ꯄ꯭ꯔꯖꯥ ꯀꯦꯟꯗ꯭ꯔ 40ꯒꯤ ꯄ꯭ꯔꯖꯥꯁꯤꯡꯅ ꯌꯥꯗ꯭ꯔꯦ ꯍꯥꯏꯅꯦꯕ꯫ ꯄꯥꯝꯃꯦ, ꯑꯁꯥꯝ ꯔꯥꯏꯐꯜꯁꯤ ꯂꯧꯊꯣꯛꯄ ꯄꯥꯝꯃꯦ ꯍꯥꯏꯕꯅꯦꯕ꯫ ꯑꯗꯨꯅ MLA 40ꯅ ꯈꯨꯌꯦꯛ ꯄꯤꯔꯒ ꯄꯤꯔꯤꯕ ꯃꯦꯃꯣꯔꯦꯟꯗꯝꯗꯨ ꯑꯩꯈꯣꯏ ꯚꯥꯔꯠ ꯁꯔꯀꯥꯔꯅꯁꯨ ꯇꯔꯥꯏꯅ ꯂꯧꯒꯗꯕ ꯃꯥꯟꯗꯦ, ꯑꯗꯨꯝ ꯈꯟꯅꯔꯝꯒꯅꯤꯀꯣ꯫ ꯑꯗꯨꯕꯨ ꯉꯔꯥꯡ ꯐꯪꯕ ꯄꯥꯎ ꯑꯃꯗ ꯑꯩꯈꯣꯏ ꯀꯣꯜ ꯑꯃ ꯂꯥꯛꯄ ꯃꯥꯜꯂꯤꯀꯣ꯫ ꯀꯣꯜ ꯑꯝꯇꯪ ꯄꯥꯏꯈꯠꯆꯒꯦ꯫ ꯍꯜꯂꯣ? ꯍꯜꯂꯣ? ꯍꯜꯂꯣ, ꯇꯥꯕꯤꯕ꯭ꯔꯣ? ꯍꯜꯂꯣ꯫ ꯍꯥꯏꯕꯤꯌꯨ, ꯃꯤꯡꯒ ꯂꯩꯐꯝ ꯑꯃꯨꯛꯇꯪ ꯍꯥꯏꯕꯤꯌꯨ꯫ ꯑꯩ ꯐꯣꯟ ꯇꯧꯖꯔꯛꯏꯕ ꯔꯥꯖꯁꯊꯥꯟꯗꯒꯤ ꯁꯦꯛꯁꯄꯤꯌꯔ, ꯏꯀꯥꯏ ꯈꯨꯝꯅꯖꯔꯤ꯫ ꯉꯁꯤꯒꯤ ꯁꯦꯡꯂꯕ ꯑꯩꯈꯣꯏ 13 ꯑꯥꯒꯁꯀꯤ ꯅꯨꯃꯤꯠ, ꯏꯄꯥ ꯏꯄꯨꯅ ꯆꯠꯂꯝꯕ, ꯑꯩꯈꯣꯏꯒꯤ ꯃꯈꯣꯏꯅ ꯀꯠꯊꯣꯛꯄꯤꯔꯝꯕ ꯅꯨꯃꯤꯠꯁꯤꯗꯩꯗ ꯄꯥꯎ ꯏ ꯈꯟꯅꯕꯗ ꯑꯩꯁꯨ ꯋꯥꯐꯝ ꯈꯤꯇꯪ ꯊꯝꯖꯒꯦ ꯍꯥꯏꯅ ꯐꯣꯟ ꯇꯧꯖꯔꯛꯄꯅꯤ꯫ ꯁꯦꯡꯂꯕ ꯅꯨꯃꯤꯠꯁꯤꯗ ꯑꯩꯈꯣꯏ ꯍꯧꯖꯤꯛ ꯍꯧꯖꯤꯛ ꯊꯣꯛꯏꯕ ꯇꯪꯗꯨ ꯂꯩꯇꯥꯗꯕꯒꯤ ꯄꯨꯟꯁꯤꯁꯤꯗꯩꯗ ꯁꯦꯟꯇꯔꯅ ꯑꯩꯈꯣꯏꯗ ꯀꯔꯝꯕ ꯃꯤꯠꯌꯦꯡ ꯌꯦꯡꯉꯤ ꯍꯥꯏꯕꯁꯤ ꯍꯧꯖꯤꯛꯇꯤ ꯇꯞꯅ ꯇꯞꯅ ꯐꯣꯡꯂꯛꯏ꯫ ꯁꯦꯡ ꯁꯦꯡꯅ ꯍꯥꯏꯔꯕꯗ, ꯉꯔꯥꯡ ꯅꯍꯥꯟ ꯐꯝꯈꯤꯕ ꯄꯥꯔꯂꯤꯌꯥꯃꯦꯟ ꯃꯤꯐꯝꯁꯤꯗ ꯑꯥꯎꯇꯔ ꯃꯅꯤꯄꯨꯔ ꯄꯥꯔꯂꯥꯃꯦꯟꯠꯀꯤ ꯑꯩꯈꯣꯏꯒꯤ ꯃꯦꯝꯕꯔ ꯑꯣꯏꯅ ꯀꯥꯕꯤꯔꯛꯄ ꯂꯣꯔꯣ ꯍꯣꯔꯖꯦ ꯁꯥꯔꯅ ꯃꯣꯖꯣꯗ ꯍꯥꯏꯈꯤꯕꯗ, "ꯑꯩꯁꯦ ꯋꯥ ꯉꯥꯡꯅꯤꯡꯕꯅꯦ, ꯑꯗꯨꯕꯨ ꯑꯩꯒꯤ ꯏꯆꯤꯟꯁꯦ ꯐꯥꯖꯤꯟꯕꯤꯔꯦ꯫ ꯁꯝꯍꯥꯎ BJPꯒꯤ ꯃꯃꯤꯡ ꯄꯟꯗ꯭ꯔꯒꯁꯨ ꯃꯤꯑꯣꯏ ꯈꯔꯅ ꯅꯪ ꯋꯥ ꯉꯥꯡꯕ ꯌꯥꯔꯣꯏ" ꯍꯥꯏꯗꯅ꯫ ꯁꯤꯅ ꯇꯥꯛꯄꯗꯤ ꯑꯩꯈꯣꯏ ꯂꯨꯆꯤꯡꯕ ꯈꯨꯗꯤꯡꯃꯛꯁꯨ ꯍꯧꯖꯤꯛ ꯍꯧꯖꯤꯛꯃꯛ ꯁꯦꯟꯇꯔꯒꯤ ꯃꯤꯅꯥꯏ ꯑꯣꯏꯔꯤ꯫ ꯑꯩꯈꯣꯏ ꯈꯨꯗꯤꯡꯃꯛ ꯃꯤꯅꯥꯏ ꯅꯩꯊꯥꯡꯒꯤ ꯄꯨꯟꯁꯤꯗꯣ ꯂꯦꯜꯂꯤ ꯍꯥꯏꯕꯁꯦ ꯉꯔꯥꯡꯒꯤ ꯃꯤꯐꯝꯗꯨꯗ ꯇꯥꯛꯂꯛꯑꯦꯕ꯫ ꯋꯥ ꯉꯥꯡꯒꯗꯕ ꯃꯤꯗꯨ ꯐꯥꯖꯤꯜꯂꯒ ꯋꯥ ꯉꯥꯡꯕ ꯌꯥꯔꯣꯏ ꯍꯥꯏꯔꯒꯗꯤ ꯑꯩꯈꯣꯏ ꯃꯤꯅꯥꯏꯅꯤ ꯍꯥꯏꯕꯁꯤ ꯉꯁꯤꯒꯤ ꯅꯨꯃꯤꯠꯁꯤꯗꯁꯨ ꯇꯥꯛꯑꯦ꯫ ꯑꯗꯨ ꯑꯣꯏꯔꯒꯗꯤ ꯑꯩꯈꯣꯏ ꯃꯤꯅꯥꯏ ꯑꯣꯏꯅ ꯍꯤꯡꯕꯗꯤ ꯑꯩꯗꯤ ꯍꯤꯡꯕ ꯄꯥꯝꯗꯦ ꯍꯥꯏꯕ ꯀꯅꯥ ꯑꯃꯠꯇ ꯉꯝꯗ꯭ꯔꯕ꯭ꯔꯥ ꯍꯥꯏꯕ ꯋꯥꯍꯪꯗꯨꯃ ꯆꯥꯎꯅ ꯈꯛ ꯊꯣꯛꯂꯛꯏꯕ ꯁꯤꯒꯤ ꯃꯐꯝꯁꯤꯗ꯫ ꯑꯗꯨꯅ ꯁꯨꯃꯥꯏꯅ ꯍꯤꯡꯒꯗꯕ ꯄꯨꯟꯁꯤ ꯑꯣꯏꯔꯗꯤ ꯑꯇꯦꯟꯕ ꯃꯇꯝꯁꯤꯗ ꯁꯥꯟꯇꯤ ꯑꯣꯏꯔꯛꯀꯅꯤ ꯍꯥꯏꯔꯒꯁꯨ ꯁꯤꯗꯤ ꯂꯨꯆꯤꯡꯕ ꯑꯃꯅ ꯍꯥꯏꯐꯝ ꯊꯣꯛꯄꯗꯒꯤ ꯍꯥꯏꯕꯒꯤ ꯋꯥꯅꯤ꯫ ꯅꯤꯡꯊꯧꯅ ꯀꯩꯗꯧꯉꯩꯗ ꯃꯌꯥꯝꯗ ꯏꯔꯥꯡ ꯇꯧ ꯍꯥꯏꯕꯗꯤ ꯍꯥꯏꯔꯣꯏ, ꯁꯥꯟꯇꯤ ꯄꯨꯔꯛꯀꯅꯤ ꯍꯥꯏꯕꯗꯤ ꯑꯗꯨꯝ ꯍꯥꯏꯒꯅꯤ꯫ ꯀꯩꯒꯨꯝꯕꯁꯨ ꯃꯅꯨꯡꯗ ꯁꯥꯟꯅꯔꯤꯕ ꯗ꯭ꯔꯃꯥꯁꯤꯗꯤ ꯃꯌꯥꯝꯅ ꯍꯦꯟꯅ ꯈꯪꯅꯔꯦꯕ, ꯀꯩꯒꯨꯝꯕ ꯗ꯭ꯔꯃꯥ ꯑꯃꯗꯤ ꯁꯥꯟꯅꯔꯤꯌꯦ ꯃꯤꯄꯨꯝ ꯈꯨꯗꯤꯡꯃꯛꯁꯨ꯫ ꯑꯗꯨꯅ ꯑꯣꯖꯥ ꯙꯔꯃꯦꯟꯅꯁꯨ ꯃꯁꯤꯒꯤ ꯋꯥꯐꯝꯁꯤꯗ ꯑꯩꯈꯣꯏ ꯉꯔꯥꯡ ꯃꯣꯖꯣ TVꯗ ꯑꯩꯈꯣꯏ ꯑꯥꯎꯇꯔ ꯄꯥꯔꯂꯤꯌꯥꯃꯦꯟꯠꯀꯤ ꯑꯩꯈꯣꯏꯒꯤ ꯀꯥꯔꯛꯈꯤꯕ ꯂꯣꯔꯣ ꯍꯣꯔꯖꯦꯅ ꯗꯤꯁꯀꯁꯟ ꯃꯥꯒꯤ ꯗꯤꯕꯦꯠꯇꯨꯗ ꯌꯥꯝ ꯄꯦꯟꯗꯅ ꯍꯥꯏꯕꯗꯨꯗ ꯑꯩꯁꯨ ꯁꯨꯝ ꯐꯣꯡꯗꯣꯛꯆꯔꯛꯏꯅꯦ꯫ ꯃꯥꯁꯦ ꯋꯥꯗꯤ ꯉꯥꯡꯅꯤꯡꯕꯅꯦ, ꯑꯗꯨꯕꯨ ꯋꯥ ꯉꯥꯡꯕꯒꯤ ꯑꯌꯥꯕꯒꯤ ꯃꯇꯝ ꯁꯨꯡꯄꯤ ꯄꯤꯕꯤꯈꯤꯗ꯭ꯔꯦ ꯍꯥꯏꯗꯅ ꯐꯣꯡꯗꯣꯔꯛꯈꯤ꯫ ꯃꯁꯤꯒꯤ ꯃꯇꯥꯡꯗ ꯑꯣꯖꯥꯅ ꯈꯤꯇꯪ ꯊꯝꯕꯤꯔꯝꯃꯨ꯫ ꯑꯣꯀꯦ, ꯑꯣꯖꯥ, ꯁꯥꯔ, ꯀꯣꯜ ꯊꯝꯖꯒꯦ꯫ ꯌꯥꯝ ꯅꯨꯡꯉꯥꯏꯖꯩ ꯀꯣꯜ ꯇꯧꯕꯤꯔꯛꯄꯒꯤꯗꯃꯛꯇ꯫ ꯃꯊꯪꯁꯨ ꯑꯗꯨꯝ ꯀꯣꯜ ꯇꯧꯕꯤꯔꯛꯑꯣ꯫ ꯁꯥꯔ, ꯑꯥꯎꯇꯔꯒꯤ MLA, ꯑꯥꯎꯇꯔꯒꯤ MP ꯋꯥꯍꯩ ꯑꯃꯠꯇ ꯐꯣꯡꯗꯣꯛꯇꯅ ꯊꯝꯈꯤꯕ ꯋꯥꯐꯝꯁꯤ ꯍꯧꯖꯤꯛ ꯐꯣꯡ ꯐꯣꯡ ꯁꯥꯔꯤꯕ ꯑꯗꯨꯝ ꯏ-ꯄꯥꯎꯁꯤꯡꯒꯤ ꯃꯅꯨꯡꯗ ꯑꯃꯅꯤ꯫ ꯑꯗꯨꯕꯨ ꯃꯅꯨꯡꯗ ꯒꯚꯔꯟꯃꯦꯟꯠꯀꯤ ꯃꯌꯥꯝ ꯑꯃ ꯇꯧꯕ ꯌꯥꯕ ꯌꯥꯗꯕ ꯃꯌꯥꯝ ꯑꯃ ꯂꯩꯔꯝꯕꯁꯨ ꯌꯥꯏ꯫ ꯃꯁꯤ ꯀꯗꯥꯏꯗ ꯇꯦꯜꯂꯞꯅ ꯈꯤꯇꯪ ꯌꯦꯡꯕ ꯌꯥꯕꯁꯦ ꯀꯔꯤ? ꯃꯁꯤ ꯇꯁꯦꯡꯅ ꯍꯥꯏꯔꯗꯤ ꯂꯩꯔꯤꯕ ꯑꯥꯎꯇꯔꯒꯤ ꯂꯣꯋꯔ ꯑꯦꯛꯁꯄꯣꯖꯔ ꯈꯛꯇ ꯅꯠꯇꯦꯕ꯫ ꯏꯟꯅꯔꯒꯤ ꯑꯣꯏꯅꯁꯨ ꯑꯩꯈꯣꯏꯒꯤ ꯗꯥꯛꯇꯔ ꯔꯟꯖꯟ ꯂꯩꯌꯦꯅ꯫ ꯃꯥꯁꯨ, ꯃꯥꯗꯤ ꯑꯣꯟꯂꯤ MP ꯅꯠꯇꯦꯕ꯫ ꯃꯥꯗꯤ ꯌꯨꯅꯤꯌꯟ ꯃꯤꯅꯤꯁꯇꯔ ꯑꯣꯐ ꯁ꯭ꯇꯦꯠ ꯑꯃꯁꯨ ꯑꯣꯏꯅꯦꯕ꯫ ꯑꯦꯛꯁꯇꯔꯅꯦꯜ ꯑꯦꯐꯤꯌꯔꯁꯁꯨ ꯌꯥꯎꯔꯤꯅꯤ ꯀꯣ꯫ ꯑꯦꯛꯁꯇꯔꯅꯦꯜ ꯑꯦꯐꯤꯌꯔꯁꯤꯁꯨ ꯑꯆꯧꯕ ꯀꯩꯅꯣ ꯑꯃꯅꯦꯕ, ꯄꯥꯔꯠ ꯑꯃꯅꯦꯕ ꯍꯧꯖꯤꯛ ꯂꯥꯛꯏꯕ, ꯊꯣꯛꯏꯕ ꯊꯧꯗꯣꯛꯁꯤꯗ, ꯑꯩꯈꯣꯏꯒꯤ ꯑꯣꯏꯔꯛꯏꯕ ꯍꯧꯖꯤꯛ ꯂꯩꯔꯤꯕ ꯀ꯭ꯔꯥꯏꯁꯤꯁꯁꯤꯗ ꯑꯦꯛꯁꯇꯔꯅꯦꯜ ꯑꯦꯐꯤꯌꯔꯁꯇ ꯐꯠꯂꯛꯇꯕꯗꯒꯤ ꯏꯟꯐ꯭ꯂꯛꯁ ꯂꯥꯛꯁꯜꯂꯛꯏꯅꯤ, ꯑꯩꯈꯣꯏꯒꯤ ꯕꯣꯔꯗꯔꯗꯒꯤ ꯐꯥꯎꯖꯤꯜꯂꯛꯏꯅꯦꯕꯀꯣ꯫ ꯁꯤꯒꯨꯝꯕꯒꯤ ꯄꯣꯠ ꯃꯌꯥꯝ ꯑꯃ ꯂꯩꯔꯤꯉꯩꯁꯤꯗ ꯋꯥ ꯉꯥꯡꯈꯤꯗ꯭ꯔꯤꯁꯤ ꯀꯩꯅꯣ, ꯑꯩꯈꯣꯏ ꯂꯣꯋꯔ ꯑꯦꯛꯁꯄꯣꯖꯔ ꯈꯛꯇ ꯅꯠꯇꯦ, ꯑꯩꯈꯣꯏꯒꯤ ꯏꯟꯅꯔꯗ ꯂꯩꯔꯤꯕ ꯗꯥꯛꯇꯔ ꯔꯟꯖꯟꯁꯨ ꯑꯃꯅꯦꯕ꯫ ꯀꯔꯤꯒꯤꯗꯃꯛ ꯋꯥ ꯉꯥꯡꯗ꯭ꯔꯤꯅꯣꯅ ꯍꯥꯏ ꯇꯥꯔꯒꯗꯤ, ꯃꯈꯣꯏ ꯆꯨꯝꯃꯦꯕ ꯉꯁꯥꯏ ꯑꯩꯈꯣꯏꯒꯤ ꯁꯦꯛꯁꯄꯤꯌꯔꯅ ꯊꯝꯕꯤꯔꯝꯃꯤꯗꯣ꯫ ꯃꯣꯏ ꯁꯦꯟꯇꯔ ꯂꯩꯉꯥꯛꯀꯤ ꯂꯨꯆꯤꯡꯕꯁꯤꯡꯅ, BJPꯒꯤ ꯂꯨꯆꯤꯡꯕꯁꯤꯡꯅ ꯃꯆꯤꯟꯗ ꯐꯤꯕꯨ ꯅꯝꯕꯅꯦꯕ꯫ ꯃꯆꯤꯟꯗ ꯐꯤꯕꯨ ꯅꯝꯃꯤꯅꯤ꯫ ꯑꯗꯨꯒ ꯀꯔꯤ ꯍꯥꯏꯅ ꯃꯣꯏꯗ ꯊꯦꯝꯃꯤꯒꯦ ꯍꯥꯏ ꯀꯥꯟꯗ, ꯅꯈꯣꯏꯅ ꯋꯥ ꯉꯥꯡꯖ ꯇꯥꯔꯒꯁꯨ ꯑꯩ ꯏꯁꯥꯃꯛ ꯅꯠꯇ꯭ꯔꯒ ꯌꯨꯅꯤꯌꯟ ꯍꯣꯝ ꯃꯤꯅꯤꯁꯇꯔ ꯑꯅꯤꯅ ꯁꯣꯏꯗꯅꯃꯛꯀꯤ ꯅꯣꯏꯗ ꯊꯝꯒꯅꯤ, ꯃꯅꯤꯄꯨꯔꯒꯤ ꯏꯁꯨ ꯊꯝꯒꯅꯤ ꯍꯥꯏꯕꯒꯤ ꯊꯥꯖꯕ ꯑꯃ ꯄꯤꯔꯀꯥꯟꯗ ꯃꯈꯣꯏꯁꯦ ꯋꯥ ꯉꯥꯡꯍꯟꯗꯕ ꯑꯣꯏꯔꯝꯕꯁꯨ ꯌꯥꯏꯑꯕ꯫ ꯑꯗꯨꯕꯨ ꯃꯣꯏꯒꯤ ꯄꯣꯂꯤꯁꯤ ꯑꯗꯨꯕꯨ ꯑꯩꯈꯣꯏꯅ ꯍꯥꯏꯒꯗꯕꯗꯤ, ꯄꯥꯔꯂꯥꯃꯦꯟꯠꯗ ꯂꯩꯔꯤꯕ ꯑꯩꯈꯣꯏꯒꯤ ꯑꯥꯎꯇꯔ ꯑꯃꯁꯨꯡ ꯏꯟꯅꯔꯒꯤ ꯂꯩꯔꯤꯕ ꯃꯤꯁꯤꯡꯁꯦ ꯃꯅꯤꯄꯨꯔꯒꯤ ꯃꯤ ꯂꯥꯈ 26, 27ꯁꯤꯒꯤ ꯔꯤꯄ꯭ꯔꯖꯦꯟ ꯇꯧꯔ ꯆꯠꯂꯤꯅꯦꯕ꯫ ꯍꯥꯏꯔꯤꯕ ꯑꯗꯨꯕꯨ ꯃꯅꯤꯄꯨꯔꯒꯤ ꯑꯄꯨꯟꯕ ꯃꯤꯁꯤꯡꯁꯤꯡꯗꯒꯤ ꯔꯤꯄ꯭ꯔꯖꯦꯟ ꯇꯧꯔꯒ ꯂꯩꯔꯤꯕ ꯑꯩꯈꯣꯏꯒꯤ MP ꯑꯗꯒꯤ ꯁꯤꯡꯁꯤꯅ ꯑꯩꯈꯣꯏꯒꯤ ꯃꯅꯤꯄꯨꯔꯒꯤ ꯄ꯭ꯔꯖꯥ ꯃꯤꯌꯥꯝꯒꯤ ꯏꯍꯨꯟꯁꯦ ꯁꯨꯡꯈꯪ ꯈꯪꯗ꯭ꯔꯕ꯭ꯔꯥ? ꯏꯍꯨꯟ ꯈꯪꯅ ꯈꯪꯅ ꯀꯩꯒꯤꯗꯃꯛ ꯍꯥꯏꯗ꯭ꯔꯤꯅꯣ ꯍꯥꯏꯕ ꯋꯥꯍꯪꯁꯤꯗꯤ ꯑꯗꯨꯝ ꯍꯪꯉꯒ ꯂꯥꯛꯑꯦꯕꯀꯣ꯫ ꯑꯗꯨꯕꯨ ꯑꯩꯒꯤ ꯋꯥꯈꯜꯗꯗꯤ ꯃꯈꯣꯏꯁꯦ ꯊꯧꯅꯥ ꯂꯩꯇꯕ ꯉꯥꯛꯇꯅꯦꯅ ꯂꯧꯅꯤꯡꯉꯦꯕ꯫ ꯚꯥꯔꯠ ꯁꯔꯀꯥꯔꯅ ꯃꯈꯣꯏꯒꯤ ꯃꯆꯤꯟꯗ ꯐꯤꯕꯨꯟ ꯅꯝꯃꯒꯁꯨ ꯃꯈꯣꯏꯅ ꯐꯤꯕꯨꯟꯗꯨ ꯃꯁꯥꯅ ꯃꯈꯨꯠꯇ ꯂꯧꯊꯣꯛꯆꯔꯒ ꯉꯥꯡꯕ ꯉꯝꯗ ꯇꯥꯔꯒꯗꯤ ꯃꯈꯣꯏꯅ ꯃꯅꯤꯄꯨꯔ ꯄ꯭ꯔꯖꯥ ꯃꯤꯌꯥꯝꯒꯤꯗꯃꯛꯇ ꯁꯤ ꯄꯥꯝꯃꯤ ꯍꯥꯏꯅ ꯃꯈꯣꯏꯅ ꯐꯝꯃꯤꯕ ꯑꯩꯈꯣꯏꯒꯤ ꯔꯤꯄ꯭ꯔꯖꯦꯟ ꯑꯣꯏꯅ ꯊꯥꯒꯠꯂꯤꯕ ꯍꯥꯏꯔꯤꯕ ꯃꯐꯝꯗꯨꯗ ꯆꯠꯂꯀꯥꯟꯗ ꯃꯅꯤꯄꯨꯔ ꯄ꯭ꯔꯖꯥꯒꯤ ꯑꯄꯥꯝꯕ ꯑꯅꯤꯡꯕ ꯈꯔꯗꯪ ꯇꯧꯁꯣ, ꯗꯤꯕ꯭ꯂꯞꯃꯦꯟ ꯑꯣꯏꯕ ꯀꯩꯀꯩ ꯄ꯭ꯔꯣꯒ꯭ꯔꯥꯝ ꯂꯧꯕ ꯌꯥꯔꯤ, ꯑꯗꯨ ꯄꯨꯔꯛꯎ, ꯑꯩꯈꯣꯏ ꯇꯧꯔꯛꯎꯅ ꯑꯩꯈꯣꯏꯒꯤ ꯚꯥꯔꯠꯀꯤ ꯂꯩꯉꯥꯛꯇ ꯑꯩꯈꯣꯏꯒꯤ ꯃꯤꯍꯨꯠ ꯊꯥꯔꯤꯅꯦꯕ꯫ ꯍꯥꯏꯔꯤꯕ ꯑꯗꯨꯒꯨꯝꯕ ꯃꯤꯍꯨꯠꯁꯤꯡ ꯑꯗꯨꯅ ꯇꯨꯃꯤꯟꯅ ꯂꯩꯊꯣꯛ ꯂꯩꯇꯥꯔꯒꯗꯤ ꯄ꯭ꯔꯖꯥ ꯃꯌꯥꯝꯁꯤꯅ ꯃꯈꯣꯏ ꯃꯊꯪꯗ ꯀꯩ ꯍꯥꯏꯅ ꯈꯟꯒꯗꯒꯦ? ꯄꯦꯟꯅꯗꯕꯒꯤ ꯆꯥꯡ ꯌꯥꯝ ꯊꯤꯅ ꯋꯥꯡꯈꯠꯂꯛꯀꯅꯤ꯫ ꯋꯥꯡꯕꯒꯤ ꯆꯥꯡ ꯍꯥꯏꯕꯕꯨ ꯃꯅꯤꯄꯨꯔꯗ ꯇꯦꯟꯁꯟ ꯂꯥꯛꯇꯅ ꯑꯩꯈꯣꯏ ꯌꯨꯅꯤꯌꯟ ꯃꯤꯅꯤꯁꯇꯔ ꯑꯩꯈꯣꯏꯒꯤ ꯀꯩꯅꯣ ꯔꯟꯖꯟꯒꯤ ꯃꯌꯨꯝꯗ ꯑꯩꯈꯣꯏ ꯃꯩꯔꯥ ꯄꯥꯏꯕꯤ ꯃꯌꯥꯝꯅ ꯊꯣꯝꯖꯤꯟꯈꯤꯕꯒꯤ ꯊꯧꯗꯣꯛ ꯂꯩꯈ꯭ꯔꯦ꯫ ꯑꯗꯒꯤ ꯄꯥꯝꯗꯕ ꯊꯧꯗꯣꯛ, ꯊꯣꯛꯍꯟꯅꯤꯡꯕ ꯊꯧꯗꯣꯛꯇꯤ ꯅꯠꯇꯦ, ꯈꯣꯏꯁꯥꯎꯅꯕ ꯃꯤꯌꯥꯝꯅ ꯌꯨꯝ ꯐꯥꯎꯕ ꯃꯩ ꯊꯥꯈꯤꯕ ꯂꯩꯈ꯭ꯔꯦ꯫ ꯑꯗꯨꯅ ꯍꯥꯏꯔꯤꯕ ꯃꯅꯤꯄꯨꯔ ꯄ꯭ꯔꯖꯥ ꯃꯤꯌꯥꯝꯒꯤ ꯑꯄꯥꯝꯕ ꯑꯅꯤꯡꯕ ꯃꯅꯤꯄꯨꯔꯗ ꯊꯣꯛꯏꯕ ꯊꯧꯗꯣꯛ ꯋꯥꯊꯣꯛꯁꯤꯡꯁꯦ ꯃꯈꯣꯏꯅ ꯇꯥꯔꯕ, ꯎꯔꯕ ꯐꯥꯎꯕꯗ ꯃꯈꯣꯏꯅ ꯍꯛꯊꯦꯡꯅꯅ ꯑꯩꯈꯣꯏ ꯇꯝꯕ ꯉꯝꯗꯕ, ꯃꯤꯉꯣꯟꯗ ꯄꯥꯎ ꯑꯩꯈꯣꯏ ꯚꯥꯔꯠꯀꯤ ꯄꯥꯔꯂꯥꯃꯦꯟꯠꯇ ꯍꯥꯏꯕ ꯉꯝꯗꯕ ꯍꯥꯏꯁꯦ ꯑꯩꯈꯣꯏꯒꯤꯗꯤ ꯌꯥꯝ ꯊꯤꯅ ꯁꯣꯜꯂꯕ MPꯁꯤꯡꯅꯦꯅ ꯂꯧꯕ ꯌꯥꯏ꯫ ꯂꯥꯏꯕꯛ ꯊꯤꯕꯅꯤ ꯍꯥꯏꯕ ꯇꯥꯏ꯫ ꯑꯗꯨꯒ ꯑꯃꯨꯛ ꯀꯩꯅꯣꯅꯒ ꯑꯥꯎꯇꯔꯒꯤ ꯑꯩꯈꯣꯏꯒꯤ S ꯃꯣꯖꯣꯅ, ꯃꯣꯖꯣꯗ ꯎꯅꯕ ꯃꯇꯝꯗ ꯃꯥꯒꯤ ꯐꯣꯡꯗꯣꯔꯛꯏ, ꯄꯦꯟꯗꯕ ꯐꯣꯡꯗꯣꯔꯛꯏꯀꯣ꯫ ꯄꯦꯟꯗꯕ ꯐꯣꯡꯗꯣꯛꯄꯗꯣ ꯆꯨꯝꯃꯦ, ꯀꯩꯁꯨ ꯃꯥꯒꯤ ꯄꯦꯟꯗꯕ ꯐꯣꯡꯗꯣꯛ ꯇꯥꯔꯒꯁꯨ ꯍꯧꯖꯤꯛ ꯄꯥꯔꯂꯥꯃꯦꯟꯠꯇ ꯊꯝꯍꯧꯗ꯭ꯔꯦ꯫ ꯄꯥꯔꯂꯥꯃꯦꯟꯗ ꯈꯟꯅꯕꯗꯨ ꯌꯥꯎꯍꯧꯗ꯭ꯔꯦ꯫ ꯑꯗꯨ ꯑꯣꯏꯇꯥꯔꯒꯗꯤ ꯂꯩꯔꯤꯕ MP ꯑꯅꯤꯗꯨꯅ ꯃꯈꯣꯏꯒꯤ ꯑꯣꯏꯕ ꯇꯣꯉꯥꯟꯕ ꯋꯥꯀꯠ, ꯄ꯭ꯔꯣꯖꯣꯅ ꯐꯣꯡꯗꯣꯛꯏꯕ ꯑꯗꯨꯃꯥꯏꯅ ꯐꯣꯡꯗꯣꯛꯄꯗ ꯃꯦꯜꯂꯦ ꯍꯥꯏꯕ ꯋꯥꯐꯝꯁꯤꯡꯗꯣ ꯔꯟꯖꯟꯁꯨ ꯃꯕꯥꯅꯤꯁꯨ ꯄꯨꯂꯞ ꯄꯨꯜꯂꯒ ꯃꯕꯥꯅꯤꯃꯛ ꯄꯨꯟꯃꯤꯟꯅꯔꯒ ꯑꯥꯎꯇꯔꯅꯤ ꯏꯟꯅꯔꯅꯤ ꯍꯥꯏꯕ ꯌꯦꯡꯗꯅ ꯃꯣꯏ ꯑꯅꯤꯃꯛ ꯃꯅꯤꯄꯨꯔꯒꯤ ꯉꯥꯛꯇ ꯔꯤꯄ꯭ꯔꯖꯦꯟ ꯇꯧꯔ ꯆꯠꯂꯤꯃꯤꯅ ꯃꯣꯏ ꯑꯅꯤꯒꯤ ꯑꯣꯏꯕ ꯁ꯭ꯇꯦꯠꯃꯦꯟ ꯑꯃꯁꯨ ꯚꯥꯔꯠꯀꯤ ꯂꯩꯉꯥꯛꯇ, ꯄ꯭ꯔꯥꯏꯝ ꯃꯤꯅꯤꯁꯇꯔꯗ, ꯌꯨꯅꯤꯌꯟ ꯍꯣꯝ ꯃꯤꯅꯤꯁꯇꯔꯗ ꯃꯈꯣꯏꯒꯤ ꯑꯣꯏꯕ ꯆꯦꯔꯣꯜ, ꯑꯀꯛꯅꯕ ꯆꯦꯔꯣꯜ ꯑꯃ ꯏꯔꯒ ꯇꯛꯁꯟꯕ ꯌꯥꯏꯅ꯫ ꯑꯗꯒꯤ ꯄꯥꯔꯂꯥꯃꯦꯟꯠꯀꯤ ꯁꯦꯁꯟꯗ ꯃꯈꯣꯏ ꯋꯥ ꯉꯥꯡꯕ ꯉꯝꯍꯧꯗ꯭ꯔꯦ, ꯐꯔꯦ, ꯃꯤ ꯌꯥꯝꯕꯒꯤꯅꯤ, ꯃꯇꯝ ꯂꯩꯇꯕꯒꯤꯅꯤ ꯍꯥꯏꯔꯁꯦꯕ꯫ ꯑꯗꯨ ꯑꯣꯏꯇꯥꯔꯒꯗꯤ ꯃꯣꯏ ꯑꯅꯤꯒꯤ ꯋꯥꯐꯝꯗꯣ ꯚꯥꯔꯠ ꯂꯩꯉꯥꯛꯅ ꯇꯥꯕꯤꯔꯣꯏꯗꯕ ꯑꯣꯏꯇꯥꯔꯒꯗꯤ ꯀꯔꯤꯒꯤꯗꯃꯛ ꯚꯥꯔꯠꯀꯤ ꯄꯥꯔꯂꯥꯃꯦꯟꯠ ꯍꯥꯎꯁꯇ ꯐꯝꯃꯨꯕꯒꯤ ꯑꯥꯔꯊ ꯊꯣꯛꯇꯣꯏꯅꯣꯕ? ꯃꯤꯒꯤ ꯋꯥꯀꯠ, ꯃꯦꯝꯕꯔ ꯑꯃꯒꯤ ꯋꯥꯀꯠ ꯄꯨꯈꯠꯄꯗ ꯀꯩꯗꯧꯕꯩ ꯇꯥꯔꯣꯏꯗꯕꯁꯨ ꯂꯩꯇꯦ꯫ ꯄꯨꯁꯨ ꯄꯨꯈꯠꯇ꯭ꯔꯦꯀꯣ꯫ ꯄꯨꯈꯠꯇ꯭ꯔꯤꯗꯣ ꯑꯩꯈꯣꯏꯒꯤ ꯄꯨꯈꯠꯄꯁꯨ ꯌꯥꯗ꯭ꯔꯦ, ꯄꯨꯈꯠꯅꯤꯡꯕꯅꯤ, ꯂꯩꯕꯥꯛꯀꯤꯗꯃꯛ ꯉꯥꯡꯅꯤꯡꯕꯅꯤ, ꯑꯗꯨ ꯐꯥꯎꯗꯕ ꯉꯥ ꯆꯥꯎꯋꯦ ꯍꯥꯏꯕꯒꯤ ꯇꯥꯏꯞꯇꯀꯣ꯫ ꯍꯦꯛꯇ ꯑꯩꯈꯣꯏꯒꯤ ꯄꯣꯠ ꯐꯥꯎꯗ꯭ꯔꯒꯗꯤ ꯉꯥꯁꯦ ꯌꯥꯝ ꯆꯠꯅ ꯅꯥꯟꯊꯣꯛꯈ꯭ꯔꯦ꯫ ꯑꯩꯈꯣꯏꯁꯦ ꯂꯩꯕꯥꯛ ꯌꯥꯝ ꯅꯨꯡꯁꯤꯕ ꯃꯤꯅꯤ, ꯂꯩꯕꯥꯛꯀꯤꯗꯃꯛ ꯄꯨꯊꯣꯛꯅꯤꯡꯉꯒ ꯄꯥꯔꯂꯥꯃꯦꯟꯠꯇ ꯂꯥꯎꯅꯤꯡꯕꯅꯤ꯫ ꯑꯗꯨ BJPꯒꯤ ꯂꯨꯆꯤꯡꯕꯁꯤꯡꯅ, ꯁꯦꯟꯇꯔ ꯂꯩꯉꯥꯛꯅ ꯑꯩꯈꯣꯏꯗ ꯋꯥ ꯉꯥꯡꯕ ꯌꯥꯕꯒꯤ ꯑꯌꯥꯕ ꯄꯤꯗ꯭ꯔꯦ, ꯐꯥꯖꯤꯜꯂꯒ ꯊꯝꯃꯦ ꯍꯥꯏꯕꯁꯦ꯫ ꯑꯦꯛꯁꯀ꯭ꯌꯨꯁ ꯑꯃ ꯊꯤꯕ꯫ ꯑꯦꯛꯁꯀ꯭ꯌꯨꯁ ꯑꯃ ꯊꯤꯕꯁꯦ, ꯁꯤꯗꯤ ꯄꯨꯔꯥ ꯇꯤꯃꯤꯠꯅꯤ ꯍꯥꯏꯅ ꯍꯥꯏꯅꯤꯡꯉꯦꯕ꯫ ꯑꯩꯒꯤ ꯋꯥꯈꯜꯗꯗꯤꯀꯣ, ꯁꯣꯔꯤ, ꯀꯟꯃꯟꯕꯁꯨꯀꯣ, ꯃꯁꯤ ꯇꯧꯍꯩꯗꯕ ꯊꯕꯛꯅꯤ꯫ ꯑꯗꯨ ꯉꯝꯃꯣꯏꯗꯕ ꯑꯣꯏꯇꯥꯔꯒꯗꯤ, ꯂꯥꯎꯕ ꯌꯥꯔꯣꯏꯗꯕ ꯑꯣꯏꯇꯥꯔꯒꯗꯤ, ꯐꯣꯡꯅ ꯅꯦꯁꯅꯦꯜ ꯃꯦꯗꯤꯌꯥꯗ, ꯑꯇꯩꯗꯤ ꯃꯦꯗꯤꯌꯥꯗ ꯄꯨꯂꯞ ꯑꯣꯏꯅ ꯂꯥꯎꯕ ꯀꯩ ꯀꯥꯏꯒꯦ? ꯑꯩꯈꯣꯏꯅ ꯋꯥ ꯉꯥꯡꯅꯕꯒꯤ ꯍꯛꯁꯦ ꯄꯥꯔꯂꯥꯃꯦꯟꯠꯇ ꯑꯩꯈꯣꯏꯒꯤ ꯂꯩꯉꯥꯛꯁꯤꯅ ꯄꯤꯗ꯭ꯔꯦ꯫ ꯄꯤꯗ ꯇꯥꯔꯒꯗꯤ ꯑꯗꯨꯒꯨꯝꯕ ꯋꯥ ꯉꯥꯡ ꯐꯪꯗ꯭ꯔꯕ ꯑꯩꯈꯣꯏꯗꯤ ꯑꯃꯨꯛ ꯍꯟꯅ ꯍꯥꯎꯁꯇ ꯆꯪꯖꯔꯔꯣꯏ, ꯑꯃꯨꯛ ꯍꯟꯅ ꯍꯥꯎꯁꯀꯤ ꯃꯦꯝꯕꯔ ꯑꯣꯏꯔꯔꯣꯏꯅ ꯔꯤꯖꯥꯏꯟ ꯇꯧꯅ ꯃꯅꯤꯄꯨꯔꯒꯤ ꯄ꯭ꯔꯖꯥ ꯃꯌꯥꯝꯅ ꯃꯣꯏꯕꯨ ꯂꯩ ꯄꯔꯦꯡ ꯍꯨꯛꯑꯀꯥꯟꯗ ꯑꯩꯈꯣꯏ ꯑꯣꯛꯀꯅꯦꯕ꯫ ꯃꯈꯣꯏꯒꯤ ꯊꯧꯅꯥꯗꯨ ꯑꯩꯈꯣꯏ ꯃꯅꯤꯄꯨꯔꯒꯤ ꯍꯤꯁꯇ꯭ꯔꯤ ꯑꯃꯁꯨ ꯑꯣꯏꯍꯧꯅꯦꯕ꯫ ꯁꯤꯅꯦ꯫ ꯑꯗꯨ ꯑꯩꯈꯣꯏꯒꯤ ꯊꯧꯅꯥ ꯄꯨꯊꯣꯛꯄ ꯉꯝꯗ꯭ꯔꯒ ꯀꯣꯟꯅ ꯑꯃꯨꯛ ꯉꯥꯡꯕ ꯍꯥꯏꯕꯒꯤ ꯆꯠꯅꯕꯤꯁꯦ, ꯁꯤꯗꯤ ꯍꯧꯖꯤꯛ ꯃꯇꯥꯡ ꯆꯥꯗꯦ ꯑꯩꯒꯤ ꯋꯥꯈꯜ꯫ ꯁꯥꯔ, ꯂꯣꯏꯁꯤꯜꯂꯛꯄꯗ ꯌꯦꯡꯕ ꯌꯥꯕꯁꯦ ꯑꯩꯈꯣꯏꯒꯤ ꯃꯅꯤꯄꯨꯔꯗ ꯂꯩꯔꯤꯕ ꯀꯝꯃꯨꯅꯤꯇꯤ, ꯑꯩꯈꯣꯏꯒꯤ ꯃꯩꯇꯩ ꯄꯥꯉꯜꯁꯤꯡꯅ ꯑꯃꯨꯀꯣꯒꯤ ꯋꯥꯔꯦꯞ ꯑꯃꯗ, ꯑꯃꯨꯀꯣꯅ ꯁꯤꯟꯕ ꯊꯧꯔꯝ ꯑꯃꯗ ꯑꯩꯈꯣꯏꯒꯤ ꯃꯩꯇꯩ ꯄꯥꯉꯜꯁꯤꯡ ꯌꯥꯎꯁꯜꯂꯝꯕ, ꯃꯁꯤ ꯌꯥꯔꯒꯗꯤ ꯇꯣꯛꯄꯤꯌꯨ ꯍꯥꯏꯕꯗꯨꯒꯤ ꯀ꯭ꯂꯦꯝ ꯑꯃ ꯂꯥꯛꯑꯦ꯫ ꯌꯥꯔꯤꯕ ꯃꯈꯩ ꯑꯩꯈꯣꯏꯒꯤ ꯀꯥꯡꯂꯨꯞ ꯑꯅꯤꯃꯛꯇ, ꯍꯧꯖꯤꯛꯇꯤ ꯁꯦꯟꯇꯤꯃꯦꯟ ꯁꯣꯛꯄ ꯃꯇꯝꯁꯨ ꯑꯣꯏꯔꯤꯕꯅꯤꯅ, ꯇꯨꯃꯤꯟ ꯆꯥꯃꯤꯟꯅꯗꯅ, ꯏꯟꯁꯥꯡ ꯂꯥꯟꯅꯗꯅ, ꯌꯨꯝꯊꯣꯡ, ꯑꯩꯈꯣꯏꯒꯤ ꯌꯨꯝ ꯊꯪꯅꯅ ꯂꯩꯃꯤꯟꯅꯔꯤꯁꯤꯗꯤ ꯃꯩꯇꯩ ꯄꯥꯉꯜ ꯑꯃꯁꯨꯡ ꯃꯩꯇꯩ ꯑꯣꯏꯗꯣꯏꯅꯤ꯫ ꯃꯩꯇꯩꯗ ꯇꯣꯡꯁꯤꯜꯂꯒ ꯂꯥꯟ ꯌꯥꯎꯕꯤꯌꯨ ꯍꯥꯏꯕꯗꯨꯒꯤ ꯋꯥꯐꯝ ꯅꯠꯇꯦ꯫ ꯇꯧꯕꯇꯕꯨ ꯑꯩꯈꯣꯏꯒꯤ ꯍꯥꯏꯔꯤꯕ ꯁꯦꯟꯇꯤꯃꯦꯟ ꯁꯣꯛꯏꯉꯩ ꯃꯅꯨꯡꯁꯤꯗꯗꯤ ꯑꯩꯈꯣꯏꯒꯤ ꯀꯨꯀꯤꯒꯤ ꯀꯥꯡꯕꯨꯗ ꯅꯣꯡꯃꯩ ꯍꯦꯛ ꯄꯤꯔꯝꯕ, ꯅꯣꯡꯃꯩ ꯃꯔꯨ ꯍꯦꯛ ꯀꯩꯅꯣ ꯇꯧꯔꯝꯕ, ꯁꯤꯒꯨꯝꯕꯁꯤꯡꯁꯤ ꯌꯥꯔꯤꯕ ꯃꯈꯩ ꯇꯧꯕꯤꯒꯅꯨ ꯍꯥꯏꯕꯗꯨꯒꯤ ꯋꯥꯐꯝꯅꯤ꯫ ꯃꯁꯤꯃꯛꯁꯨ ꯇꯧꯐꯝ ꯊꯣꯛꯄ꯭ꯔꯥꯅꯁꯨ ꯈꯜꯂꯤ꯫ ꯀꯔꯝꯍꯥꯏꯅ ꯌꯦꯡꯕ ꯌꯥꯏ? ꯍꯣꯏ, ꯍꯧꯖꯤꯛ ꯑꯣꯏꯔꯤꯕ ꯐꯤꯕꯝꯁꯤꯗ ꯑꯩꯈꯣꯏ ꯂꯩꯃꯤꯟꯅꯔꯤꯕ ꯃꯩꯇꯩ ꯃꯨꯁꯂꯤꯝꯒꯤ ꯏꯆꯤꯜ ꯏꯅꯥꯎ, ꯃꯩꯇꯩ ꯄꯥꯉꯜꯒꯤ ꯏꯆꯤꯜ ꯏꯅꯥꯎꯁꯤꯡꯅ ꯑꯩꯈꯣꯏ ꯇꯣꯉꯥꯟ ꯇꯣꯉꯥꯟꯕ ꯊꯧꯗꯣꯛ ꯈꯔꯗ ꯋꯥꯈꯜ ꯈꯟꯊꯕ ꯋꯥꯠꯍꯧꯕꯗꯒꯤ ꯑꯣꯏꯕ ꯌꯥꯏꯀꯣ꯫ ꯈꯟꯊꯕ ꯋꯥꯠꯍꯧꯕꯗꯒꯤ ꯑꯩꯈꯣꯏ ꯂꯩꯔꯤꯕ ꯀꯥꯡꯂꯨꯞ ꯑꯅꯤꯁꯤꯒꯤ ꯃꯔꯛꯁꯤꯗ ꯑꯩꯈꯣꯏ ꯃꯇꯦꯡ ꯄꯥꯡꯕ ꯅꯠꯇ꯭ꯔꯒ ꯆꯥꯅ ꯊꯛꯅꯕ ꯄꯣꯠꯂꯝ ꯄꯤꯕ, ꯁꯝ ꯀꯩꯀꯥ ꯈꯔ ꯇꯧꯔꯦ ꯍꯥꯏꯕ ꯄꯥꯎꯁꯤꯗꯤ ꯌꯥꯝ ꯊꯤꯅ ꯐꯣꯡꯉꯦ, ꯃꯦꯗꯤꯌꯥꯒꯤ ꯃꯥꯡꯗ ꯌꯧꯔꯛꯑꯦꯀꯣ꯫ ꯑꯗꯨ ꯉꯔꯥꯡꯃꯨꯛꯇꯁꯨ ꯂꯥꯡꯒꯣꯜꯒꯤ, ꯑꯩꯈꯣꯏ ꯂꯥꯡꯒꯣꯜ, ꯁꯣꯔꯤ, ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯕ ꯊꯥꯡꯃꯩꯕꯟ ꯁꯤꯅꯥꯝ ꯂꯩꯀꯥꯏꯒꯤ ꯑꯦꯔꯤꯌꯥꯗ ꯑꯣꯛꯇꯣ ꯑꯃꯗ ꯍꯥꯄꯛꯄ ꯄꯣꯠ ꯆꯩ ꯌꯥꯎꯅ ꯑꯣꯛꯇꯣ ꯑꯃ, ꯗ꯭ꯔꯥꯏꯚꯔ ꯑꯣꯛꯇꯣ ꯑꯃ ꯃꯩ ꯊꯥꯈꯤꯕ ꯂꯩꯀꯣ꯫ ꯃꯩ ꯊꯥꯈꯤꯕ ꯍꯥꯏꯔꯤꯕ ꯄꯣꯠꯇꯨ ꯑꯩꯈꯣꯏ ꯀꯨꯀꯤꯁꯤꯡꯒꯤ ꯖꯣꯃꯤ ꯕꯤꯂꯥꯗ ꯂꯩꯕ ꯌꯨꯝ ꯑꯃꯗꯒꯤ ꯑꯇꯣꯞꯄ ꯃꯐꯝ ꯑꯃꯗ ꯊꯤꯜꯂꯨꯅꯕ ꯄꯣꯠ ꯄꯨꯊꯣꯔꯛꯄꯅꯤ ꯍꯥꯏꯕ ꯋꯥꯐꯝꯁꯤꯡ ꯂꯩꯀꯣ꯫ ꯑꯗꯨ ꯂꯩꯔꯀꯥꯟꯗ ꯗ꯭ꯔꯥꯏꯚꯔꯗꯨꯕꯨꯗꯤ ꯑꯩꯈꯣꯏ ꯃꯣꯏ ꯀꯝꯃꯨꯅꯤꯇꯤꯁꯤꯡꯒꯤ ꯑꯣꯔꯒꯅꯥꯏꯖꯦꯁꯟꯁꯤꯡ ꯇꯥꯟꯅꯔꯒ ꯃꯇꯨꯡ ꯇꯧꯗꯅꯕ ꯍꯥꯏꯔꯒ ꯁꯤꯟꯅꯈ꯭ꯔꯦ ꯍꯥꯏꯕ ꯂꯩꯈ꯭ꯔꯦꯀꯣ꯫ ꯃꯃꯥꯡꯗ ꯋꯥꯉꯨꯗ ꯊꯣꯛꯈꯤꯕ ꯊꯧꯗꯣꯛ ꯂꯩꯔꯦ, ꯇꯣꯉꯥꯟ ꯇꯣꯉꯥꯟꯕ ꯊꯧꯗꯣꯛ ꯈꯔꯗ ꯁꯝꯋꯦꯌꯔ ꯊꯣꯛꯑꯦꯀꯣ꯫ ꯍꯧꯖꯤꯛ ꯑꯣꯏꯔꯤꯕ ꯊꯣꯛꯏꯕ ꯊꯧꯗꯣꯛꯁꯤ ꯈꯪꯉꯛꯄꯒ ꯃꯔꯤ ꯂꯩꯅꯅ ꯑꯩꯈꯣꯏ ꯉꯔꯥꯡꯁꯦ ꯑꯃꯨꯀꯣꯛꯅ ꯁꯤꯜꯂꯀꯥꯟꯗ ꯑꯩꯈꯣꯏ ꯃꯤꯐꯝ ꯑꯃ ꯄꯥꯡꯊꯣꯛꯈ꯭ꯔꯦꯀꯣ꯫ ꯃꯤꯐꯝꯗꯨꯗ ꯑꯃꯨꯀꯣꯛꯀꯤ ꯄ꯭ꯔꯁꯤꯗꯦꯟ ꯖꯂꯥꯟꯅ ꯍꯥꯏꯈꯤꯕ ꯋꯥꯐꯝꯁꯤ, ꯃꯥ ꯑꯄꯤꯜꯁꯨ ꯇꯧꯏꯀꯣ, ꯇꯧꯕꯤꯒꯅꯨ, ꯁꯤꯒꯨꯝꯕ ꯊꯕꯛꯁꯤ ꯇꯧꯒꯅꯨꯅ ꯑꯄꯤꯜ ꯇꯧꯔꯤ꯫ ꯑꯄꯤꯜ ꯇꯧꯔꯤꯉꯩ ꯆꯔꯛꯁꯤꯗ ꯀꯔꯤꯒꯨꯝꯕ ꯃꯈꯥ ꯇꯥꯅ ꯇꯧꯔꯝꯕ ꯇꯥꯔꯒꯗꯤ ꯃꯗꯨ ꯀꯝꯃꯨꯅꯤꯇꯤꯒꯤ ꯋꯥꯐꯝꯗꯒꯤ ꯃꯉꯣꯟꯗ ꯑꯦꯛꯁꯀ꯭ꯌꯨꯁ ꯑꯝꯇ ꯄꯤꯔꯣꯏ꯫ ꯃꯁꯥ ꯃꯁꯥꯅ ꯇꯧꯖꯔꯨꯕ ꯃꯔꯥꯟꯗꯨꯒꯤ ꯐꯪꯐꯝ ꯊꯣꯛꯄ ꯗꯟꯗꯤꯅꯦꯅ ꯂꯧꯒꯅꯤ ꯍꯥꯏꯕ ꯋꯥꯐꯝꯁꯤꯡ ꯐꯣꯡꯗꯣꯛꯈꯤ꯫ ꯂꯣꯏꯅꯅ ꯑꯩꯈꯣꯏꯒꯤ ꯃꯨꯁꯂꯤꯝ ꯀꯝꯃꯨꯅꯤꯇꯤꯒꯤ ꯑꯣꯏꯅꯁꯨ ꯆꯪꯁꯤꯜꯂꯤꯕ ꯂꯥꯟꯁꯤꯗ ꯑꯩꯈꯣꯏ ꯈꯠꯅꯕꯁꯤꯗ ꯑꯩꯈꯣꯏ ꯇꯣꯉꯥꯟꯕ ꯐꯤꯔꯦꯞ ꯂꯧꯒꯅꯤ ꯍꯥꯏꯕ, ꯑꯗꯩ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯕ ꯌꯥꯎꯕ ꯋꯥꯐꯝꯁꯤꯡ ꯃꯣꯏ ꯃꯤꯐꯝꯗꯨꯅ ꯋꯥꯔꯦꯞꯁꯤꯡ ꯂꯧꯈꯤꯀꯣ꯫ ꯑꯗꯨꯕꯨ ꯍꯧꯖꯤꯛ ꯑꯩꯅ ꯍꯥꯏꯖꯅꯤꯡꯕ ꯑꯩꯒꯤ ꯑꯄꯤꯜ ꯑꯣꯏꯅ ꯍꯥꯏꯇꯥꯔꯒꯗꯤ, ꯊꯧꯗꯣꯛꯁꯦ ꯊꯣꯛꯈ꯭ꯔꯦ꯫ ꯊꯣꯛꯈ꯭ꯔꯤꯕ ꯊꯧꯗꯣꯛ ꯈꯔꯁꯤ ꯑꯩꯈꯣꯏ ꯈꯟꯊꯕ ꯋꯥꯠꯍꯧꯕꯗꯒꯤꯀꯣ, ꯑꯗꯒꯤ ꯅꯠꯇ꯭ꯔꯒ ꯁꯝ ꯄꯩꯁꯥ ꯈꯔ ꯄꯥꯝꯕꯗꯒꯤ ꯑꯣꯏꯕ ꯌꯥꯏꯌꯦꯅ ꯈꯜꯂꯦꯀꯣ꯫ ꯑꯗꯨꯕꯨ ꯍꯥꯏꯔꯤꯕ ꯃꯤ ꯑꯃꯒꯤ ꯃꯤ ꯑꯃꯒꯤ ꯃꯇꯦꯡ ꯄꯥꯡꯕꯗ ꯌꯥꯗꯦ ꯍꯥꯏꯕꯗꯤ ꯂꯩꯇꯦꯀꯣ ꯂꯣꯅ꯫ ꯑꯗꯨꯕꯨ ꯑꯩꯈꯣꯏ ꯂꯩꯃꯤꯟꯅꯔꯤꯕ ꯐꯨꯔꯨꯞ ꯀꯥꯡꯂꯨꯞꯁꯤꯡꯒꯤ ꯃꯔꯛꯇ ꯇꯣꯉꯥꯟ ꯇꯣꯉꯥꯟꯕ ꯃꯤꯠꯌꯦꯡ ꯌꯦꯡꯉꯀꯥꯟꯗ ꯄꯥꯝꯗꯕ ꯊꯧꯗꯣꯛꯁꯤꯡ ꯌꯥꯝ ꯊꯣꯛꯂꯛꯄ ꯌꯥꯏ ꯍꯥꯏꯕꯒꯤ ꯊꯥꯖꯕꯗꯨ ꯂꯩꯕꯗꯒꯤ ꯍꯥꯏꯔꯤꯕ ꯐꯤꯔꯦꯞꯁꯤꯡꯁꯦ ꯂꯧꯅꯔꯛꯏꯅꯦꯕ꯫ ꯑꯗꯨꯅ ꯂꯩꯃꯤꯟꯅꯔꯤꯕ ꯑꯩꯈꯣꯏꯒꯤ ꯈꯨꯟꯗꯥꯃꯤꯟꯅꯔꯤꯕ ꯃꯩꯇꯩ ꯄꯥꯉꯜꯒꯤ ꯏꯆꯤꯜ ꯏꯅꯥꯎꯁꯤꯡꯅꯁꯨ ꯑꯩꯈꯣꯏ ꯍꯥꯏꯔꯤꯕ ꯀꯥꯡꯂꯨꯞ ꯃꯁꯦꯟ ꯑꯅꯤꯒꯤ ꯃꯔꯛꯇ ꯇꯦꯟꯁꯟ ꯂꯩꯅꯔꯤꯉꯩ ꯃꯔꯛꯁꯤꯗ ꯀꯥꯡꯂꯨꯞ ꯑꯃꯠꯇꯗ ꯑꯩꯈꯣꯏ ꯑꯗꯨꯒꯨꯝꯕ ꯊꯕꯛꯇꯨ ꯇꯧꯕꯤꯒꯅꯨ꯫ ꯑꯩꯈꯣꯏ ꯆꯞ ꯆꯥꯕ ꯁ꯭ꯇꯦꯟ ꯑꯃꯈꯛ ꯑꯩꯈꯣꯏ ꯁꯤꯒꯤ ꯁ꯭ꯇꯦꯟꯁꯤꯃ ꯂꯧꯅꯤ ꯍꯥꯏꯅ ꯑꯃꯨꯀꯣꯛꯅꯒ ꯂꯧꯔꯛꯏꯕ ꯐꯤꯔꯦꯞꯁꯤꯗꯤ ꯑꯩꯈꯣꯏ welcome, ꯌꯥꯝ ꯊꯥꯒꯠꯅꯤꯡꯉꯥꯏꯅꯤ ꯍꯥꯏꯕ ꯇꯥꯏ꯫ ꯊꯥꯒꯠꯅꯤꯡꯉꯥꯏꯅꯤꯀꯣ꯫ ꯑꯗꯨꯒ ꯑꯃꯨꯀꯣꯛꯀꯨꯝꯕ ꯑꯩꯈꯣꯏꯒꯤ ꯃꯨꯁꯂꯤꯝ ꯀꯝꯃꯨꯅꯤꯇꯤꯒꯤ ꯈ꯭ꯋꯥꯏꯗꯒꯤ ꯆꯥꯎꯕ ꯑꯣꯔꯒꯅꯥꯏꯖꯦꯁꯟ ꯑꯃ ꯑꯣꯏꯔꯤꯕ ꯕꯣꯗꯤ ꯑꯁꯤꯒꯤ ꯃꯥꯏꯀꯩꯗꯒꯤ ꯃꯥꯒꯤ ꯑꯩꯈꯣꯏꯒꯤ ꯃꯩꯇꯩ ꯄꯥꯉꯜꯒꯤ ꯏꯆꯤꯟ ꯏꯅꯥꯎꯁꯤꯡꯗ ꯇꯧꯔꯤꯕ ꯑꯄꯤꯜꯁꯤ ꯑꯩꯈꯣꯏꯒꯤ ꯃꯩꯇꯩ ꯄꯥꯉꯜꯒꯤ ꯏꯆꯤꯟ ꯏꯅꯥꯎꯁꯤꯡꯅꯁꯨ ꯁꯨꯡꯁꯣꯏ ꯁꯣꯏꯗꯅ ꯍꯔꯥꯎ ꯇꯌꯥꯝꯅ ꯑꯣꯛꯀꯅꯦꯅ ꯈꯜꯂꯤꯀꯣ꯫ ꯑꯗꯨꯒ ꯊꯕꯛ ꯑꯣꯏꯅꯁꯨ ꯑꯄꯤꯜꯗꯣ ꯊꯕꯛ ꯑꯣꯏꯅ ꯄꯥꯡꯊꯣꯔꯛꯀꯅꯦꯅ ꯈꯜꯂꯤ꯫ ꯍꯧꯈꯤꯕꯁꯤꯡꯗꯨ ꯍꯧꯈ꯭ꯔꯦ, ꯍꯧꯈ꯭ꯔꯕꯅꯤꯅ ꯍꯧꯈ꯭ꯔꯦꯀꯣ꯫ ꯑꯗꯨꯒ ꯄꯣꯠ ꯆꯩ ꯍꯦꯛꯇ ꯃꯈꯥ ꯇꯥꯅ ꯇꯧꯕꯤꯒꯅꯨ꯫ ꯑꯗꯨꯒ ꯃꯩꯇꯩꯒꯤ ꯑꯩꯈꯣꯏꯒꯤ ꯏꯆꯤꯟ ꯏꯅꯥꯎꯁꯤꯡꯅꯁꯨ ꯄꯣꯠ ꯆꯩ ꯍꯦꯛꯇ ꯑꯩꯈꯣꯏ ꯄ꯭ꯔꯣꯄꯔꯇꯤ ꯍꯦꯛꯇ ꯃꯩ ꯊꯥꯗꯣꯛꯄꯁꯦ, ꯑꯩꯈꯣꯏꯒꯤ ꯑꯣꯛꯇꯣꯒꯤ ꯍꯦꯛꯇ ꯊꯥꯗꯣꯛꯄ, ꯑꯗꯩ ꯑꯃ ꯍꯦꯛꯇ ꯄꯦꯟꯗ꯭ꯔꯤꯅꯦꯅ ꯇꯧꯕꯁꯦ, ꯃꯗꯨꯃꯛꯁꯨ ꯐꯠꯇꯦ꯫ ꯃꯗꯨꯃꯛꯁꯨ ꯐꯠꯇꯦ꯫ ꯑꯗꯨꯅ ꯑꯩꯈꯣꯏ ꯋꯥꯈꯜ ꯇꯥꯃꯤꯟꯅꯕ ꯑꯃ ꯐꯖꯅ ꯆꯪꯉꯤ꯫ ꯑꯗꯨꯅ ꯑꯗꯨ ꯁꯥꯎꯅꯔꯤꯉꯩ ꯃꯔꯛꯇꯗꯤ ꯑꯗꯨꯝ ꯑꯁꯥꯎꯒꯤ ꯃꯌꯥꯝꯒꯤ ꯃꯣꯕ ꯍꯥꯏꯕ ꯑꯃ ꯂꯩꯀꯣ꯫ ꯑꯗꯨꯕꯨ ꯃꯣꯕꯁꯤꯁꯨ ꯀꯟꯇ꯭ꯔꯣꯜ ꯇꯧꯅꯕ ꯍꯣꯠꯅꯕ, ꯑꯗꯨꯒ ꯑꯩꯈꯣꯏꯒꯤ ꯃꯨꯁꯂꯤꯝ ꯏꯆꯤꯟ ꯏꯅꯥꯎꯁꯤꯡꯅꯁꯨ ꯒ꯭ꯌꯥꯟ ꯇꯥꯕꯤꯕ, ꯑꯩꯈꯣꯏ ꯄꯨꯟꯅ ꯂꯩꯃꯤꯟꯅꯅꯕ ꯍꯣꯠꯅꯕ ꯍꯥꯏꯇꯥꯔꯦꯀꯣ, ꯁꯪꯒꯥꯏꯅꯅꯕ ꯍꯣꯠꯅꯕ, ꯑꯃꯗ ꯑꯃꯗ ꯑꯩꯈꯣꯏꯒꯤ ꯄꯨꯛꯅꯤꯡ ꯄꯦꯜꯂꯣꯏꯗꯕ ꯋꯥꯐꯝ, ꯑꯗ ꯊꯃꯣꯏ ꯄꯦꯜꯂꯣꯏꯗꯕ ꯋꯥꯐꯝ ꯍꯦꯛ ꯇꯧꯔꯣꯏꯗꯕ ꯐꯩ꯫ ꯑꯗꯨꯒ ꯃꯤꯒꯤ ꯀꯩꯅꯣꯁꯦ, ꯇꯣꯉꯥꯟꯁꯦ, ꯁꯤꯁꯨ ꯑꯗꯨꯝ ꯍꯦꯛꯇ ꯁꯟꯗꯣꯛꯄ, ꯔꯨꯃꯔ ꯌꯥꯝ ꯀꯟꯕ ꯃꯐꯝ ꯍꯧꯖꯤꯛ ꯏꯔꯥꯡ ꯊꯣꯛꯏꯕꯅꯤꯅ ꯍꯧꯖꯤꯛ ꯀꯜꯂꯤꯕꯀꯣ꯫ ꯑꯗꯨꯅ ꯍꯌꯦꯡ ꯄꯥꯝꯗꯕ ꯊꯧꯗꯣꯛꯁꯨ ꯀꯥ ꯍꯦꯟꯅ ꯊꯣꯛꯂꯛꯄ ꯌꯥꯏꯑꯕꯀꯣ꯫ ꯑꯗꯨꯅ ꯍꯥꯏꯔꯤꯕ ꯊꯧꯗꯣꯛꯁꯤꯡꯁꯦ ꯑꯃꯨꯀꯣꯛꯅ ꯊꯝꯈꯤꯕ ꯋꯥꯐꯝꯗꯣ ꯆꯞ ꯆꯥꯅ ꯑꯗꯨꯝ ꯆꯠꯄꯤꯕ ꯑꯩ ꯃꯊꯧ ꯇꯥꯏꯌꯦꯅ ꯑꯩ꯫ ꯑꯣꯀꯦ, ꯁꯣ ꯉꯁꯤꯒꯤꯗꯃꯛꯇꯗꯤ ꯃꯃꯤ ꯕ꯭ꯔꯦꯛꯐꯥꯁ ꯃꯇꯥꯡ ꯑꯁꯤꯗ ꯂꯣꯏꯁꯤꯟꯅꯕꯒꯤ ꯇꯥꯟꯖꯥ ꯑꯗꯨ ꯂꯧꯖꯒꯦ꯫ ꯍꯌꯦꯡ ꯑꯃꯨꯛ ꯑꯅꯧꯕ ꯏ-ꯄꯥꯎꯁꯤꯡꯒ ꯂꯣꯏꯅꯅ ꯃꯌꯥꯝ ꯁꯣꯏꯗꯅ ꯊꯦꯡꯅꯃꯤꯟꯅꯁꯦ꯫ ꯉꯁꯤꯒꯤꯗꯃꯛꯇꯗꯤ ꯃꯇꯥꯡ ꯑꯁꯤꯗ ꯃꯃꯤ ꯕ꯭ꯔꯦꯛꯐꯥꯁ ꯂꯣꯏꯁꯤꯟꯖꯔꯦ꯫